ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯑꯃꯗꯤ ꯀꯣꯃꯦꯗꯤ ꯑꯣꯏꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯦꯡꯂꯧ ꯍꯦꯟꯕꯤ ꯀꯕꯣꯛꯂꯩ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯁꯦꯡꯂꯧ ꯍꯦꯟꯕꯤ ꯀꯕꯣꯛꯂꯩ꯫ ꯀꯥꯂꯦꯟꯒꯤ ꯅꯨꯡꯁꯥꯅ ꯌꯥꯛꯅ ꯁꯥꯒꯠꯂꯛꯄ, ꯉꯥꯏꯍꯥꯛ ꯄꯣꯊꯥꯅꯤꯡꯕ ꯃꯇꯝꯗ ꯍꯨꯃꯥꯡꯅ ꯑꯣꯔꯣ ꯑꯣꯔꯣ ꯇꯥꯕꯒꯤ ꯄꯣꯊꯥꯕ ꯐꯪꯗꯕ ꯃꯇꯥꯡ ꯑꯗꯨꯅꯤ꯫ ꯀꯅꯥꯒꯨꯝꯕ ꯈꯔꯗꯤ ꯇꯥꯏꯅꯐꯝ ꯈꯪꯗ ꯏꯁꯧ ꯄꯪꯂꯥꯡꯇ ꯂꯥꯡꯕ ꯃꯇꯝ ꯑꯗꯨꯗ ꯂꯩꯃ ꯐꯤ ꯐꯤ ꯀꯥꯝꯅ ꯃꯆꯥꯅꯨꯄꯤꯗꯨ ꯌꯦꯡꯂꯒ ꯉꯥꯡꯂꯤ꯫ "ꯅꯠꯇꯦ, ꯑꯩꯅ ꯍꯥꯏꯗꯤ ꯏꯌꯥꯡ ꯆꯤꯡꯗꯅ ꯁꯤꯕ ꯇꯥꯔꯦ ꯍꯥꯏꯕꯅꯤꯅꯦ꯫ ꯏꯃꯥꯒꯤ ꯏꯕꯦꯝꯃ ꯅꯪꯕꯣ, ꯉꯧꯔꯣꯛ ꯉꯧꯗꯅ ꯂꯩꯔꯕ ꯀꯨꯆꯨꯗꯨꯗ ꯍꯦꯟꯅ ꯐꯖꯅꯕꯅꯦꯅ ꯀꯥꯟꯇ ꯆꯤꯡꯈꯠꯂꯒ ꯇꯨꯝꯃꯤꯁꯤꯕꯨ ꯀꯔꯤꯅꯣ ꯍꯥꯏꯕꯅꯤꯅꯦ?" ꯀꯕꯣꯛꯂꯩ ꯃꯃꯥꯗ ꯌꯦꯡꯂꯒ ꯃꯥꯅ ꯍꯦꯟꯅ ꯏꯁꯧ ꯇꯧꯔꯒ, "ꯏꯃꯥ, ꯍꯅꯨꯕꯤ ꯑꯣꯏꯔꯦ ꯍꯥꯏꯔꯗꯤ ꯇꯨꯃꯤꯟꯅ ꯂꯩꯌꯣ꯫ ꯅꯣꯏꯅ ꯀꯩ ꯈꯪꯗꯅ ꯑꯩꯅ ꯇꯧꯔꯤꯁꯦ? ꯍꯨꯃꯥꯡ ꯉꯥꯟꯊꯣꯛꯍꯜꯂꯒꯅꯦ ꯀꯨꯆꯨ ꯐꯖ ꯊꯣꯛꯂꯛꯇꯣꯏꯅꯦ꯫" ꯂꯩ ꯃꯊꯕꯥꯛ ꯐꯨꯔꯒ, "ꯍꯔꯦ ꯍꯔꯦ, ꯍꯨꯃꯥꯡ ꯉꯥꯟꯊꯣꯛꯍꯜꯂꯒ ꯀꯨꯆꯨ ꯐꯖꯗꯧꯔꯤꯕ? ꯀꯨꯆꯨ ꯐꯖꯅꯕ ꯍꯣꯠꯅꯕꯗꯅꯦ ꯅꯁꯝꯗꯣ ꯄꯨꯂꯞ ꯄꯨꯂꯞ ꯀꯦꯟꯕ ꯇꯥꯔꯦꯅꯦ, ꯂꯋꯥꯏꯗꯣ ꯁꯥꯒꯠꯇꯅ꯫" ꯀꯕꯣꯛꯂꯩꯅ, "ꯑꯩꯅ ꯍꯦꯟꯅ ꯈꯪꯉꯤ, ꯏꯃꯥꯅ ꯍꯥꯏꯗ꯭ꯔꯁꯨ꯫ ꯈꯣꯡꯗꯤ ꯐꯩꯖꯨꯞ ꯁꯨꯞꯇꯦ ꯑꯩꯁꯨ꯫" ꯂꯩꯃ ꯃꯆꯥꯅꯨꯄꯤꯗ ꯁꯥꯡꯇꯣꯛꯄ ꯃꯈꯩ ꯃꯨꯟꯅ ꯌꯦꯡꯂꯒ, "ꯑꯩꯈꯣꯏꯅ ꯂꯩꯁꯥꯔꯛꯄꯅ ꯀꯃꯥꯏꯅ ꯂꯩꯁꯥꯔꯛꯄꯅꯣ, ꯅꯣꯏꯅ ꯂꯩꯁꯥꯕꯅ ꯀꯃꯥꯏꯅ ꯂꯩꯁꯥꯕꯅꯣ ꯑꯩ ꯈꯪꯗꯦ꯫ ꯀꯦꯖꯅꯤꯡꯕꯒ ꯋꯥꯎꯖꯅꯤꯡꯕꯒ, ꯋꯥꯎꯖꯅꯤꯡꯕꯅ ꯈꯔ ꯍꯦꯜꯂꯦꯅꯦ꯫ ꯂꯩꯁꯥꯕꯤ ꯃꯇꯤꯛ ꯅꯠꯇꯅ ꯍꯨꯃꯥꯡ ꯃꯅꯝꯅ ꯊꯩꯅꯕ ꯉꯝꯗꯦ꯫" ꯀꯕꯣꯛꯂꯩꯗꯣ ꯃꯃꯥꯒꯤ ꯋꯥꯗꯨ ꯇꯥꯕꯗ ꯀꯞꯉꯥꯡ ꯉꯥꯡꯂꯛꯂꯤ꯫ "ꯑꯩꯅꯦ, ꯉꯁꯤ ꯈꯣꯏꯗꯧ ꯁꯥꯎꯒꯠꯇꯅꯅꯦ, ꯌꯨꯝꯁꯤ ꯊꯥꯗꯣꯛꯂꯒ ꯆꯠꯈꯤꯅꯤꯀꯣ꯫ ꯆꯠꯇ ꯆꯠꯈꯤꯒꯦꯗ꯫" ꯁꯤ ꯍꯥꯏꯔꯒ ꯀꯥꯟꯊꯗꯣ ꯐ꯭ꯔꯪ ꯂꯥꯎꯅ ꯏꯟꯊꯣꯛꯂꯝꯂꯒ ꯐꯃꯥꯡꯗ ꯂꯩꯔꯤꯕ ꯐꯦꯅꯥꯠꯇꯣ ꯇꯣꯡꯂꯒ ꯃꯆꯤꯜꯗꯣ ꯇꯨꯝꯊꯣꯛꯂꯦ ꯍꯥꯏꯔꯒ ꯆꯠꯈ꯭ꯔꯦ꯫ ꯂꯩꯃꯗꯤ ꯃꯆꯥꯅ ꯆꯠꯈꯤꯕꯗꯨ ꯈꯥꯝꯕꯗꯤ ꯂꯥꯏꯔꯗꯅ ꯇꯧꯖ ꯁꯥꯔꯤꯁꯤ ꯌꯦꯡꯉꯨ ꯍꯥꯏꯗꯅ ꯃꯉꯛꯇꯨ ꯐꯤꯠ ꯏꯜꯂꯝꯂꯒ ꯃꯥꯒꯤ ꯀꯥꯗ ꯆꯪꯈ꯭ꯔꯦ꯫ ꯀꯕꯣꯛꯂꯩ ꯃꯆꯤꯜꯗꯨ ꯇꯨꯝꯊꯣꯛꯂꯒ ꯄꯤꯁꯨꯝ ꯑꯅꯤꯗꯨ ꯁꯝꯅꯗꯦꯗ ꯈꯥꯛꯂꯒ ꯃꯈꯣꯏꯒ ꯌꯨꯝ ꯃꯔꯤꯃꯨꯛ ꯊꯪꯅꯔꯒ ꯂꯩꯕ ꯄꯤꯌꯥꯏꯅꯨꯒꯤ ꯃꯅꯥꯛ ꯇꯝꯅ ꯂꯥꯛꯂꯤ꯫ ꯀꯕꯣꯛꯂꯩ "ꯄꯤꯌꯥꯏꯅꯨ, ꯄꯤꯌꯥꯏꯅꯨ" ꯍꯥꯏꯗꯅ ꯀꯧꯔꯒ ꯆꯪꯂꯛꯄꯗ ꯂꯣꯌꯥꯗꯨ ꯏꯃꯨꯡꯗꯒꯤ ꯊꯣꯛꯂꯛꯄꯒ ꯃꯄꯥ ꯆꯞ ꯆꯥꯅꯩ꯫ ꯂꯣꯌꯥꯅ, "ꯏꯆꯜꯗꯤ ꯆꯥꯛꯈꯨꯝꯗ ꯆꯔꯥ ꯋꯥꯟꯗꯧꯒꯤ ꯇꯧꯍꯧꯕꯅꯤꯅꯦ꯫ ꯑꯋꯥꯊꯕꯤꯁꯤꯡꯖꯨꯁꯨ ꯁꯨꯍꯧꯕꯅꯤ꯫ ꯅꯪ ꯂꯥꯛꯄ ꯌꯥꯝ ꯐꯔꯦ꯫ ꯁꯤꯡꯖꯨꯗꯣ ꯅꯪꯅ ꯈꯔ ꯇꯣꯠꯂꯝꯃꯨ꯫" ꯀꯕꯣꯛꯂꯩ ꯃꯃꯤꯠꯇꯨ ꯐꯩꯔꯞ ꯌꯦꯡꯂꯝꯂꯒ ꯋꯥ ꯑꯃꯠꯇ ꯍꯥꯏꯔꯝꯗꯅ ꯏꯃꯨꯡ ꯆꯪꯈ꯭ꯔꯦ꯫ ꯂꯣꯌꯥ ꯃꯆꯤꯜꯗ, "ꯃꯁꯤ ꯑꯉꯥꯡꯁꯦ ꯁꯥꯎꯔ ꯂꯥꯛꯏꯔ ꯀꯩꯅꯣꯝ ꯇꯧꯏꯅꯦ꯫ ꯁꯥꯎꯔꯦ ꯐꯖꯩ, ꯀꯞꯄꯦ ꯐꯖꯩ, ꯅꯣꯛꯏ ꯐꯖꯩ, ꯑꯁꯦꯡꯕ ꯏꯆꯟꯒ ꯇꯤꯟꯅꯕꯅꯤ꯫ ꯑꯗꯨꯒꯤ ꯃꯊꯛꯇ ꯂꯩꯀꯥꯏꯒꯤ ꯏꯆꯜꯅꯦ ꯈꯜꯂꯒꯦꯕꯨ ꯃꯥ ꯍꯦꯛ ꯎꯔꯨꯕꯗꯅꯦ ꯃꯤꯠꯐꯝꯁꯤ ꯍꯣꯡꯒꯦ ꯍꯦꯛꯇ ꯉꯝꯗꯕ ꯇꯧꯔꯤꯁꯤ꯫" ꯂꯣꯌꯥ ꯃꯀꯣꯛꯇꯣ ꯒꯣꯔꯣ ꯒꯣꯔꯣ ꯈꯣꯠꯂꯒ ꯁꯨꯃꯥꯡꯂꯣꯝꯗ ꯊꯣꯛꯈ꯭ꯔꯦ꯫ ꯄꯤꯌꯥꯏꯅꯨ ꯀꯕꯣꯛꯂꯩ ꯎꯕꯗ, "ꯍꯩꯃꯥ, ꯃꯇꯥꯡ ꯌꯥꯝ ꯆꯥꯅ ꯂꯥꯛꯑꯦ, ꯂꯥꯛꯑꯣ ꯁꯤꯡꯖꯨ ꯆꯥꯁꯦ꯫" ꯀꯕꯣꯛꯂꯩ ꯄꯤꯌꯥꯏꯅꯨꯒꯤ ꯋꯥꯗꯨ ꯇꯥꯔꯒ ꯃꯈ꯭ꯋꯥꯡ ꯃꯦꯠꯂꯒ, "ꯅꯪꯒꯤꯗꯣ ꯀꯔꯤꯕ? ꯃꯇꯥꯡ ꯆꯥꯅ ꯂꯥꯛꯏ ꯀꯥꯏꯅ ꯅꯪꯅ ꯍꯥꯏꯅꯤꯡꯉꯤꯗꯣ? ꯑꯩꯁꯦ ꯍꯌꯤꯡ ꯈꯦꯕꯝꯗ ꯄꯣꯛꯏ ꯀꯥꯏꯅ ꯇꯧꯔꯤ ꯅꯠꯇ꯭ꯔꯣ? ꯃꯤꯒꯤ ꯆꯥꯔꯝꯗꯥꯏꯗ ꯂꯥꯛꯑꯦꯅ?" ꯄꯤꯌꯥꯏꯅꯨ ꯋꯥꯟꯊꯈꯩ ꯅꯣꯛꯂꯒ, "ꯑꯦ, ꯑꯦ, ꯁꯤ ꯅꯨꯄꯤꯁꯤꯗꯤ ꯉꯥꯎꯔꯦꯗꯅ꯫ ꯍꯣꯏ ꯏꯕꯦꯝꯃ, ꯑꯩꯅ ꯍꯥꯏꯕꯗꯤ ꯅꯪꯁꯦ ꯑꯩꯈꯣꯏ ꯇꯥꯆꯧꯗꯣ ꯋꯥꯇꯤꯜ ꯂꯩꯕ ꯆꯠꯄ ꯑꯣꯏꯅ ꯑꯃꯨꯛꯇꯪ ꯀꯧꯔꯛꯑꯣ ꯍꯥꯏꯈꯤꯕꯅꯤ꯫ ꯑꯗꯣ ꯅꯪ ꯂꯥꯛꯄꯁꯤꯗ ꯇꯥꯟ ꯆꯥꯔꯦ ꯍꯥꯏꯕꯅꯤ꯫" ꯀꯕꯣꯛꯂꯩ ꯍꯧꯖꯤꯛꯇꯗ ꯃꯌꯨꯝꯗꯒꯤ ꯁꯝꯅꯔꯛꯄ ꯄꯤꯁꯨꯝꯗ ꯈꯔ ꯂꯟꯊꯣꯔꯛꯏ꯫ ꯑꯗꯨꯒ ꯃꯆꯤꯜꯗ ꯅꯣꯛꯃꯤ ꯅꯣꯛꯃꯤ ꯇꯧꯔꯒ ꯆꯪꯂꯛꯂꯤ꯫ ꯀꯕꯣꯛꯂꯩ ꯃꯈꯨꯠꯇ ꯀꯣꯝꯄꯥꯛ ꯃꯆꯥ ꯑꯗꯨꯗ ꯏꯁꯤꯡ ꯈꯔ ꯍꯩꯔꯒ ꯍꯥꯝꯇꯣꯛꯂꯤ꯫ ꯑꯗꯨꯒ, "ꯀꯗꯥꯏꯅꯣ ꯄꯤꯔꯛꯑꯣꯁꯦ, ꯁꯤꯡꯖꯨꯗꯣ ꯑꯩ ꯇꯣꯠꯂꯛꯀꯦ꯫" ꯄꯤꯌꯥꯏꯅꯨꯅ, "ꯅꯪ ꯑꯣꯏꯅ ꯇꯣꯠꯂꯒꯦ ꯍꯥꯏꯔꯣ? ꯀꯩꯁꯨ ꯀꯥꯏꯗꯦꯁꯦ, ꯕꯦꯁꯣꯟꯒ ꯊꯣꯏꯗꯤꯡꯒꯁꯤꯁꯨ ꯁꯤꯗ ꯂꯩꯔꯦ꯫ ꯉꯥꯔꯤ ꯃꯣꯔꯣꯛꯄꯨꯗꯤ ꯑꯩꯅ ꯍꯥꯟꯅ ꯍꯥꯞꯂ ꯊꯝꯂꯕꯅꯤ꯫" ꯀꯕꯣꯛꯂꯩ ꯁꯤꯡꯖꯨꯗꯣ ꯇꯣꯠꯄ ꯍꯧꯅ ꯍꯧꯅ ꯋꯥ ꯉꯥꯡꯂꯛꯂꯤ꯫ "ꯑꯩꯅ ꯌꯥꯝꯅ ꯇꯣꯠꯆꯅꯤꯡꯕꯒꯤ ꯋꯥ ꯅꯠꯇꯦ꯫ ꯅꯣꯏ ꯇꯥꯆꯧ ꯃꯛꯂꯥꯛ ꯁꯥꯡꯂꯒ ꯌꯥꯡꯂꯦꯟ ꯇꯦꯟꯕꯗꯣ, ꯑꯗꯨꯅ ꯑꯩ ꯇꯣꯠꯂꯝꯃꯣ ꯍꯥꯏꯔꯝꯕ ꯑꯗꯨꯏꯅꯤ꯫" ꯄꯤꯌꯥꯏꯅꯨ ꯃꯃꯤꯠꯀꯥꯗꯣ ꯂꯪꯊꯣꯛꯂꯒ ꯅꯣꯛꯐꯦꯠ ꯅꯣꯛꯐꯦꯠ ꯇꯧꯔꯒ, "ꯏꯁ, ꯑꯩꯈꯣꯏ ꯇꯥꯆꯧꯅ ꯅꯉꯣꯟꯗ ꯁꯤꯡꯖꯨ ꯇꯣꯠꯂꯝꯃꯣ ꯍꯥꯏꯔꯤꯕ? ꯍꯥꯏꯕꯒ ꯌꯥꯝꯅ ꯏꯜ ꯂꯩꯔꯝꯃꯦꯅꯦ꯫" ꯀꯕꯣꯛꯂꯩ ꯃꯃꯤꯠꯇꯨ ꯆꯥꯗꯧꯈꯩ ꯄꯤꯌꯥꯏꯅꯨꯗ ꯌꯦꯡꯂꯛꯂꯤ꯫ ꯑꯗꯨꯒ, "ꯀꯔꯤ? ꯅꯪꯒꯤ ꯅꯕꯨꯡꯗꯤ ꯑꯩꯒꯤꯁꯨ ꯏꯕꯨꯡꯅꯦꯅ ꯑꯗꯨꯛ ꯌꯥꯕꯒꯤ ꯋꯥꯅꯤ꯫ ꯍꯩ ꯏꯕꯦꯝꯃ, ꯆꯟꯅꯔꯣꯏꯗꯕꯤ, ꯅꯕꯨꯛꯆꯦꯜꯗꯨ ꯈꯔ ꯁꯦꯡꯗꯣꯛꯎꯅꯦ ꯅꯌꯨꯝ ꯄꯥꯟꯗ꯭ꯔꯤꯉꯩꯗ꯫ ꯑꯩꯅ ꯍꯥꯏꯕꯤꯔꯤꯁꯤꯅꯤ, ꯅꯪ ꯍꯌꯦꯡꯋꯥꯏ ꯅꯊꯟꯇ ꯋꯥꯈꯜ ꯄꯪꯁꯥꯗ ꯁꯥꯒꯠꯄꯗꯅꯦ ꯃꯤ ꯇꯤꯟꯅꯕ ꯌꯥꯔꯣꯏ ꯍꯥꯏꯔꯤꯁꯤꯅꯤ꯫" ꯄꯤꯌꯥꯏꯅꯨꯗꯤ ꯊꯤꯛ ꯊꯤꯛ ꯅꯣꯛꯂꯒ ꯂꯩꯈ꯭ꯔꯦ꯫ ꯇꯥꯟꯖꯥꯗꯨꯗ ꯂꯣꯌꯥꯗꯨ ꯋꯥꯇꯤꯟ ꯈꯔ ꯂꯩꯔꯒ ꯄꯨꯔꯛꯂꯤ꯫ ꯑꯗꯨꯒ, "ꯀꯕꯣꯛꯂꯩ, ꯁꯤꯡꯖꯨ ꯇꯣꯠꯄ ꯂꯣꯏꯔꯕ꯭ꯔꯣ? ꯑꯁ, ꯍꯥꯎꯅꯤꯍꯦ, ꯇꯤꯟꯕꯨ ꯆꯨꯝꯃꯤ, ꯃꯅꯝ ꯈꯨꯅꯨꯡꯁꯤꯁꯤꯗꯤ꯫" ꯂꯣꯌꯥ ꯁꯤꯡꯖꯨꯗꯨꯗ ꯌꯦꯡꯂꯒ ꯃꯇꯤꯟꯗꯨ ꯀꯨꯠ ꯂꯥꯎꯅ ꯌꯣꯠꯂꯤ꯫ ꯃꯈꯣꯜꯗꯨ ꯅꯨꯄꯤ ꯑꯅꯤꯗꯨꯁꯨ ꯇꯥꯔꯤ꯫ ꯀꯕꯣꯛꯂꯩꯅ, "ꯄꯤꯌꯥꯏꯅꯨ, ꯅꯣꯏ ꯇꯥꯆꯧꯒꯤ ꯃꯑꯣꯡꯁꯦ ꯑꯩꯗꯤ ꯍꯤꯡꯆꯥꯕꯤ ꯆꯪꯗꯧꯒ ꯌꯥꯝ ꯃꯥꯜꯂꯦ꯫ ꯃꯥ ꯍꯥꯟꯅ ꯈꯔ ꯄꯤꯖꯈ꯭ꯔꯁꯤ꯫" ꯄꯤꯌꯥꯏꯅꯨ ꯃꯕꯨꯡꯒꯤ ꯃꯇꯧꯃꯛꯅꯦ ꯀꯕꯣꯛꯂꯩꯒꯤ ꯃꯑꯣꯡ ꯑꯗꯨꯒ ꯋꯥ ꯉꯥꯡꯕ ꯉꯝꯗ ꯃꯄꯤ ꯇꯨꯞ ꯇꯨꯞ ꯇꯥꯕ ꯃꯈꯩ ꯅꯣꯛꯂꯤ꯫ ꯂꯣꯌꯥ ꯏꯀꯥꯏ ꯅꯨꯡꯁꯤ ꯌꯥꯅꯗꯨꯅ ꯃꯅꯥꯗꯨ ꯉꯥꯡꯁꯪ ꯉꯥꯡꯂꯒ ꯕꯪ ꯕꯪ ꯁꯥꯒꯠꯂꯛꯂꯤ꯫ ꯂꯣꯌꯥ ꯏꯀꯥꯏꯅ, "ꯑꯁ, ꯀꯔꯤꯅꯣꯗ ꯀꯕꯣꯛꯂꯩ? ꯅꯪꯁꯨ ꯑꯩꯕꯨ ꯑꯣꯟꯊꯣꯛꯅ ꯊꯤꯅ ꯍꯥꯏꯔꯦꯗ꯫ ꯑꯩꯗꯤ ꯃꯅꯝꯗꯣ ꯅꯨꯡꯁꯤꯃꯟꯗꯅ ꯇꯤꯟ ꯆꯨꯝꯕꯅꯤ꯫" ꯀꯕꯣꯛꯂꯩ ꯃꯈꯨꯠ ꯍꯥꯝꯅ ꯍꯥꯝꯅ, "ꯍꯣꯏ, ꯍꯣꯏ, ꯇꯤꯟ ꯆꯨꯝꯃꯤꯔꯥ ꯇꯤꯟ ꯌꯣꯠꯂꯤꯔꯥ ꯍꯥꯏꯕ ꯑꯩꯈꯣꯏ ꯂꯣꯏꯅ ꯇꯥꯍꯧꯔꯦ꯫ ꯐꯥꯒꯤ ꯅꯠꯇꯦ ꯇꯥꯆꯧ, ꯁꯤꯡꯖꯨꯁꯦ ꯅꯪ ꯍꯥꯟꯅ ꯍꯨꯛꯎ꯫" ꯂꯣꯌꯥꯗꯨ ꯏꯀꯥꯏ ꯈꯪꯗꯒꯤ ꯋꯥ ꯑꯃꯠꯇ ꯉꯥꯡꯈꯤꯗ꯭ꯔꯦ꯫ ꯁꯤꯡꯖꯨꯗꯨ ꯃꯍꯥꯛ ꯃꯈꯨꯠꯅ ꯈꯔ ꯄꯥꯏꯈꯠꯂꯤ꯫ ꯍꯟꯅ ꯇꯨꯅ ꯌꯦꯡꯍꯧꯗꯕꯒꯤ ꯃꯥꯅ ꯄꯥꯏꯈꯠꯂꯛꯂꯤꯕ ꯁꯤꯡꯖꯨꯗꯨꯁꯨ ꯃꯦꯠꯄꯗ ꯇꯣꯏꯍꯧ ꯌꯥꯗꯕ ꯃꯣꯔꯣꯛ ꯃꯆꯦꯠ ꯑꯃꯁꯨ ꯌꯥꯎꯔꯤ꯫ ꯂꯣꯌꯥ ꯁꯤꯡꯖꯨꯗꯣ ꯃꯌꯥꯗ ꯈꯪꯅꯝ ꯅꯝꯁꯤꯜꯂꯤ꯫ ꯑꯗꯨꯒ ꯁꯥꯏꯕ ꯍꯧꯔꯛꯄꯗ ꯁꯤꯡꯖꯨꯗꯨꯒꯤ ꯃꯣꯔꯣꯛ ꯑꯁꯥꯕꯗꯨꯒ ꯃꯣꯔꯣꯛ ꯃꯆꯦꯠ ꯆꯤꯛꯂꯤꯕꯗꯨꯒ ꯃꯣꯔꯣꯛ ꯁꯥꯃꯟꯗꯅ ꯃꯄꯤꯗꯣ ꯑꯣꯔꯣ ꯑꯣꯔꯣ ꯇꯥꯔꯛꯂꯤ꯫ ꯃꯗꯨ ꯎꯕꯗ ꯅꯨꯄꯤ ꯑꯅꯤꯗꯨꯗꯤ ꯃꯕꯨꯛ ꯀꯥꯏꯕ ꯃꯈꯩ ꯅꯣꯛꯈ꯭ꯔꯦ꯫ ꯂꯣꯌꯥ ꯃꯆꯤꯜꯗ ꯐꯨ ꯐꯨ ꯀꯥꯝꯂꯒ ꯏꯁꯤꯡ ꯈꯨꯖꯥꯏꯗꯨ ꯇꯥꯞ ꯄꯥꯏꯔꯒ ꯀꯨꯠ ꯀꯨꯠ ꯂꯥꯎꯅ ꯊꯛꯆꯤꯜꯂꯤ꯫ ꯑꯗꯨꯒ, "ꯑꯁ, ꯀꯩꯅꯣ ꯏꯆꯟ ꯅꯪꯒꯤ ꯁꯤꯡꯖꯨꯁꯦ? ꯃꯣꯔꯣꯛ ꯀꯌꯥꯝ ꯊꯥꯛꯂꯨꯔꯦ?" ꯄꯤꯌꯥꯏꯅꯨ ꯅꯣꯛꯄꯗ ꯇꯥꯔꯛꯄ ꯃꯄꯤꯗꯨ ꯇꯩꯊꯣꯛꯂꯒ, "ꯈꯔ ꯊꯥꯛꯈꯤꯕꯅꯦ, ꯇꯥꯆꯧꯅ ꯆꯥꯈꯤꯕꯗꯨꯗ ꯃꯣꯔꯣꯛ ꯃꯆꯦꯠ ꯌꯥꯎꯈ꯭ꯔꯦ, ꯑꯗꯨꯏꯅꯤ꯫" "ꯑꯗꯨꯗꯤ ꯅꯪ ꯉꯁꯥꯏꯅ ꯍꯥꯏꯔꯛꯄꯗꯤ ꯀꯩ ꯀꯥꯏꯒꯦ, ꯍꯥ?" ꯄꯤꯌꯥꯏꯅꯨꯅ, "ꯍꯥꯏꯒꯦ ꯇꯧꯕ, ꯑꯗꯨ ꯅꯪꯍꯧꯗꯕ꯫ ꯑꯗꯨ ꯌꯥꯔꯦ, ꯆꯥꯒꯪꯁꯦ ꯈꯔ ꯆꯥꯁꯤꯜꯂꯣ, ꯋꯥꯇꯤꯟꯁꯤꯒ ꯉꯥꯏꯍꯥꯛ ꯂꯩꯔꯗꯤ ꯐꯈ꯭ꯔꯅꯤ꯫" ꯂꯣꯌꯥ ꯄꯤꯌꯥꯏꯅꯨꯗ ꯐꯌꯦꯡ ꯌꯦꯡꯂꯒ, "ꯐꯅꯤ, ꯌꯥꯝ ꯐꯅꯤ꯫" ꯃꯈꯣꯏ ꯑꯍꯨꯝꯗꯨ ꯁꯤꯡꯖꯨꯗꯨ ꯆꯥꯔꯤ꯫ ꯂꯣꯌꯥꯗꯤ ꯃꯣꯔꯣꯛ ꯀꯟꯅ ꯁꯥꯔꯤ꯫ ꯀꯕꯣꯛꯂꯩꯅ, "ꯀꯩꯅꯣ ꯇꯥꯆꯧ, ꯅꯨꯄꯥꯅꯤ ꯍꯥꯏꯔꯒ ꯃꯣꯔꯣꯛ ꯐꯥꯎ ꯆꯥꯕ ꯉꯝꯗꯕ꯭ꯔꯣ? ꯍꯨ ꯍꯥ ꯍꯨ ꯍꯥ, ꯀꯣꯛꯀ ꯉꯥꯎꯔꯦ꯫" ꯀꯕꯣꯛꯂꯩꯅ ꯑꯗꯨꯝꯅ ꯍꯥꯏꯔꯛꯄꯗꯒꯤ ꯂꯣꯌꯥꯗꯨ ꯇꯨꯃꯤꯟ ꯂꯩꯈ꯭ꯔꯦ꯫ ꯑꯗꯨꯒ ꯌꯥꯝꯅ ꯅꯨꯄꯥ ꯊꯣꯛꯄ ꯁꯥꯗꯨꯅ ꯁꯤꯡꯖꯨꯗꯨ ꯉꯥꯛꯇ ꯆꯥꯈꯣꯝ ꯆꯥꯈꯣꯝ ꯂꯧꯔ ꯆꯥꯈ꯭ꯔꯦ꯫ ꯄꯤꯌꯥꯏꯅꯨꯗꯤ ꯃꯌꯥ ꯀꯥꯅ ꯃꯕꯨꯡꯗ ꯌꯦꯡꯂꯤ꯫ ꯂꯣꯌꯥ ꯃꯣꯔꯣꯛ ꯆꯥꯕ ꯉꯝꯖꯗꯕꯅꯤ꯫ ꯉꯁꯥꯏꯗꯤ ꯆꯥꯛꯀ ꯆꯥꯕꯗꯨ ꯐꯥꯎꯕ ꯆꯥꯛ ꯑꯃꯨꯛ ꯆꯥ, ꯏꯁꯤꯡ ꯑꯃꯨꯛ ꯊꯛ ꯇꯧꯖꯔꯝꯕꯅꯤ꯫ ꯍꯧꯖꯤꯛꯇꯤ ꯍꯣꯏ ꯃꯥꯏ ꯍꯥꯏꯗ ꯁꯤꯡꯖꯨꯗꯨ ꯉꯥꯛꯇ ꯆꯥꯔꯛꯄꯗꯨ ꯎꯕꯗ ꯄꯤꯌꯥꯏꯅꯨ ꯃꯕꯨꯡꯒꯤ ꯈꯟꯕꯗ ꯃꯥ ꯑꯣꯏꯅ ꯋꯥꯈꯜꯗꯣ ꯃꯝꯈ꯭ꯔꯦ꯫ ꯀꯕꯣꯛꯂꯩ ꯁꯤꯡꯖꯨ ꯆꯥꯔꯝꯕꯗꯨ ꯂꯦꯞꯂꯒ ꯂꯣꯌꯥꯗ ꯃꯌꯥ ꯀꯥꯈꯩ ꯌꯦꯡꯂꯤ꯫ ꯂꯣꯌꯥꯗꯨ ꯀꯩꯁꯨꯝ ꯇꯧꯗꯅ ꯃꯃꯤꯠꯇꯨꯅ ꯀꯕꯣꯛꯂꯩꯗ ꯌꯦꯡꯂꯒ, "ꯅꯣꯏ ꯑꯅꯤꯁꯨ ꯆꯥꯔꯣꯗꯅ, ꯀꯩꯗꯧꯔꯦ?" ꯀꯕꯣꯛꯂꯩ ꯏꯉꯛ ꯉꯛꯅ, "ꯍꯥ? ꯀꯩꯁꯨ ꯇꯧꯗꯦ꯫ ꯄꯤꯌꯥꯏꯅꯨ ꯆꯥꯔꯣ꯫" ꯄꯤꯌꯥꯏꯅꯨꯗꯤ ꯃꯕꯨꯡ ꯌꯦꯡꯕꯗ ꯃꯃꯤꯠꯇꯨ ꯆꯣꯡꯊꯣꯛꯀꯗꯧꯔꯤ꯫ ꯁꯤꯡꯖꯨꯗꯨ ꯈꯔ ꯂꯧꯈꯠꯂꯒ ꯃꯥꯁꯨ ꯆꯥꯔꯤ꯫ ꯂꯣꯌꯥꯗꯤ ꯁꯤꯡꯖꯨ ꯆꯥꯅ ꯆꯥꯅ ꯃꯃꯥꯏꯗꯨ ꯁꯨꯝ ꯅꯣꯟꯊꯈꯤꯕꯗ ꯅꯨꯄꯤ ꯑꯅꯤꯗꯨ ꯎꯒꯦ ꯐꯪꯂꯛꯇ꯭ꯔꯦ꯫ ꯂꯣꯌꯥ ꯃꯕꯨꯛꯇꯨ ꯀꯨꯔꯨ ꯀꯨꯔꯨ ꯈꯣꯡꯂꯛꯄꯗꯨ ꯇꯥꯕꯗ ꯃꯈꯣꯏ ꯑꯅꯤꯁꯨ ꯁꯤꯡꯖꯨ ꯆꯥꯔꯝꯕꯗꯨ ꯂꯦꯞꯂꯒ ꯂꯣꯌꯥꯗ ꯌꯦꯡꯂꯛꯂꯤ꯫ ꯂꯣꯌꯥ ꯃꯃꯥꯏ ꯃꯃꯤꯠꯇꯨ ꯉꯥꯡꯁꯪ ꯉꯥꯡꯅ ꯃꯄꯤ ꯏꯔꯥ ꯆꯦꯜꯂꯒ, "ꯍꯥꯏꯗꯣꯛꯑꯦ, ꯅꯣꯏ ꯑꯅꯤ ꯆꯥꯍꯧꯔꯣ꯫" ꯁꯤ ꯍꯥꯏꯔꯝꯂꯒ ꯂꯣꯌꯥ ꯆꯦꯟꯆꯠ ꯆꯠꯈ꯭ꯔꯦ꯫ ꯑꯗꯨꯒ ꯃꯈꯣꯏꯒꯤ ꯑꯃꯥꯡꯁꯪꯒꯤ ꯊꯣꯡꯗꯣ ꯒꯝ ꯂꯥꯎꯅ ꯌꯥꯝꯅ ꯊꯨꯅ ꯂꯣꯟꯁꯤꯟꯈꯤꯕ ꯃꯈꯣꯜꯗꯨ ꯇꯥꯕꯗ ꯄꯤꯌꯥꯏꯅꯨꯒ ꯀꯕꯣꯛꯂꯩꯒꯗꯤ ꯑꯃꯨꯛꯇꯣꯏꯕ ꯂꯣꯏꯔꯦ ꯅꯣꯛꯄꯗ꯫ ꯁꯣꯝꯗꯅ ꯂꯨꯈꯣꯏ ꯑꯌꯨꯛꯀꯤ ꯆꯥꯛꯉꯟ ꯆꯥꯔꯒ ꯀꯕꯣꯛꯂꯩꯒꯤ ꯊꯣꯡꯒꯥꯜꯗ ꯉꯁꯥꯏꯗꯒꯤ ꯂꯨꯝꯂꯤ꯫ ꯃꯆꯤꯜꯗꯁꯨ ꯃꯨꯔꯨꯝ ꯃꯨꯔꯨꯝꯁꯨ ꯁꯣꯜꯂꯤ꯫ "ꯃꯁꯤ ꯅꯨꯄꯤꯁꯦ ꯉꯁꯥꯏ ꯑꯌꯨꯛꯇꯩ ꯑꯩꯅꯗꯤ ꯏꯃꯥꯗ ꯊꯕꯛ ꯑꯃ ꯆꯠꯇꯧ ꯂꯩ, ꯆꯥꯛ ꯉꯜꯂꯨ ꯍꯥꯏꯔꯒ ꯆꯥꯛꯉꯟ ꯆꯥꯔꯒ ꯂꯥꯛꯄꯁꯦ ꯍꯧꯖꯤꯛ ꯅꯨꯡꯊꯤꯜ ꯑꯣꯏꯔꯕꯁꯤ ꯐꯥꯎꯕ ꯊꯣꯛꯂꯛꯇꯦꯅꯦ꯫ ꯅꯠꯇꯦ, ꯏꯃꯨꯡꯗ ꯀꯩꯗꯧꯔ ꯂꯩꯔꯤꯕꯖꯥꯠꯅꯣ ꯈꯪꯗꯦꯃꯤ꯫ ꯁꯨꯃꯥꯡ ꯐꯥꯎꯕꯗꯪ ꯑꯣꯏꯔꯁꯨ ꯊꯣꯛꯂꯛꯇꯦ ꯋꯥꯅꯦ꯫" ꯂꯨꯈꯣꯏ ꯅꯣꯛꯐꯦꯠꯀꯁꯨ ꯇꯧꯔꯒ, "ꯑꯗꯨꯕꯨꯗꯤ ꯃꯔꯝ ꯃꯣꯛꯄꯒꯤ ꯑꯣꯏꯔꯝꯅꯤꯗ꯫ ꯑꯗꯣ ꯃꯁꯛꯇꯨꯗ ꯎꯔꯒ ꯑꯣꯏꯔꯕꯁꯨ ꯍꯟꯈ꯭ꯔꯗꯤ ꯐꯩꯗꯅ, ꯋꯥꯔꯤ ꯁꯥꯕ ꯐꯪꯗ꯭ꯔꯁꯨ꯫" ꯂꯨꯈꯣꯏ ꯉꯁꯥꯏꯗꯒꯤ ꯀꯕꯣꯛꯂꯩꯒꯤ ꯊꯣꯡꯒꯥꯜꯗ ꯍꯪꯒꯠ ꯍꯟꯗ ꯆꯠꯂꯤꯕꯗꯨ ꯂꯩꯀꯥꯏ ꯂꯥꯂꯨꯝꯕ ꯂꯣꯌꯥꯅꯗꯤ ꯁꯤꯠ ꯅꯥꯟꯅ ꯎꯔꯤꯕꯅꯤ꯫ ꯂꯣꯌꯥ ꯈꯣꯏꯗꯧ ꯁꯥꯎꯒꯠꯅ ꯃꯈꯨꯠꯇ ꯆꯩꯁꯥꯡ ꯑꯃ ꯄꯥꯏꯔꯒ ꯊꯣꯛꯂꯛꯂꯤ꯫ ꯑꯗꯨꯒ, "ꯀꯩꯗꯧꯕ ꯌꯥꯎꯔꯦ? ꯉꯁꯥꯏꯗꯤ ꯁ꯭ꯋꯥꯏꯗ ꯂꯩꯔꯤꯁꯦ?" ꯂꯨꯈꯣꯏ ꯂꯣꯌꯥꯒꯤ ꯃꯈꯨꯠꯇ ꯄꯥꯏꯔꯤꯕ ꯆꯩꯗꯨ ꯎꯕꯗ ꯈꯧꯇꯛꯇꯤ ꯆꯥꯏ꯫ ꯑꯗꯨꯕꯨ ꯃꯥꯁꯨ ꯀꯤꯗꯕ ꯁꯥꯔꯒ, "ꯀꯩꯅꯣꯅꯤ, ꯑꯩꯁꯦ ꯁ꯭ꯋꯥꯏꯗ ꯃꯤ ꯑꯃ ꯉꯥꯏꯔꯝꯕ꯫ ꯑꯗꯨꯗ ꯁꯨꯡꯊꯣꯛ ꯊꯣꯛꯂꯛꯇꯕꯗꯨꯗ ꯁꯨꯝ ꯉꯥꯏꯔꯤꯅꯤ꯫" ꯂꯣꯌꯥ ꯃꯈꯨꯠꯇ ꯄꯥꯏꯔꯤꯕ ꯆꯩ ꯑꯗꯨꯗ ꯃꯨꯟꯅ ꯌꯦꯡꯂꯒ ꯅꯥꯀꯜꯗ ꯍꯧꯔꯤꯕ ꯅꯣꯡꯕꯥꯜ ꯂꯩ ꯑꯗꯨꯗ ꯈꯪꯀꯜ ꯀꯟꯁꯤꯜꯂꯤ꯫ ꯃꯗꯨ ꯎꯕꯗ ꯂꯨꯈꯣꯏ ꯃꯤꯍꯨꯜ ꯄꯥꯏꯊꯣꯛꯈ꯭ꯔꯕꯅꯤ꯫ ꯂꯨꯈꯣꯏ ꯋꯥꯈꯜꯗ, "ꯃꯕꯨꯡ ꯑꯃꯨꯛ ꯑꯣꯏꯔꯝꯗꯅꯅꯦ ꯑꯩꯕꯨ ꯉꯁꯤ ꯆꯩ ꯆꯥꯔ ꯍꯟꯕ ꯇꯥꯔꯤ꯫ ꯅꯨꯄꯥꯁꯤꯁꯨ ꯐꯅ ꯋꯥꯡ ꯆꯥꯎꯔꯤ꯫ ꯃꯥꯒꯤ ꯂꯦꯡꯕꯥꯟꯗ ꯂꯩ ꯑꯩꯁꯤ꯫ ꯀꯥꯟꯅꯗꯦ, ꯋꯥ ꯊꯩꯗꯣꯛꯂꯒ ꯌꯨꯝ ꯆꯠꯍꯧꯅꯕ ꯇꯧꯔꯒꯦ꯫ ꯃꯇꯥꯡ ꯆꯥꯕꯗ ꯑꯣꯏꯅ ꯂꯥꯛꯂꯒꯦ꯫" ꯂꯣꯌꯥ ꯆꯩꯗꯣ ꯃꯈꯨꯠꯅ ꯅꯥꯜꯂꯒ, "ꯀꯅꯥ? ꯀꯅꯥ ꯃꯤꯅꯣ ꯅꯪꯅ ꯉꯥꯏꯔꯤꯁꯦ? ꯁꯤꯒꯤ ꯊꯣꯡꯒꯥꯜꯁꯤꯗꯒꯤ ꯃꯁꯛ ꯐꯖꯕꯤ ꯂꯩꯁꯥꯕꯤ ꯃꯆꯥ ꯑꯃ ꯂꯩꯕꯗꯨꯔꯣ?" ꯂꯨꯈꯣꯏ ꯑꯗꯨꯝꯅꯒ ꯍꯥꯏꯔꯛꯄꯗꯨꯗꯗꯤ ꯏꯛ ꯑꯥꯛ ꯇꯧꯔꯒ, "ꯀꯅꯥ ꯅꯨꯄꯤ? ꯑꯩꯗꯤ ꯀꯩꯝ ꯈꯪꯗꯦ ꯏꯌꯥꯝꯕ꯫ ꯑꯩꯅ ꯉꯥꯏꯔꯤꯕ ꯃꯐꯝꯁꯦ ꯑꯣꯟꯅꯔ ꯃꯥꯜꯂꯤ꯫ ꯌꯨꯝ ꯁꯦꯔꯥꯟ ꯇꯨꯔꯥꯟ ꯇꯥꯛꯁꯤꯜꯂꯛꯑꯃꯅꯤ꯫" ꯍꯥꯏꯔꯝꯂꯒ ꯂꯨꯈꯣꯏꯗꯨ ꯃꯅꯤꯡ ꯑꯇꯦꯛꯄꯗꯨꯒ ꯆꯦꯟꯕꯣꯏ ꯆꯠꯄꯣꯏ ꯇꯧꯔꯒ ꯍꯥꯊꯨ ꯍꯥꯊꯨ ꯆꯠꯈ꯭ꯔꯦ꯫ ꯃꯗꯨ ꯎꯕꯗ ꯂꯣꯌꯥꯅ, "ꯇꯧꯔꯤꯁꯤ ꯌꯦꯡꯉꯨꯅꯦ, ꯁꯛꯇꯥꯁꯤꯒ ꯀꯕꯣꯛ ꯂꯩ ꯂꯨꯝꯕ ꯂꯥꯛꯂꯤꯕ ꯑꯣꯏꯔꯝꯅꯤꯅꯦ꯫ ꯑꯩꯒꯤ ꯈꯨꯠꯇ ꯃꯤ ꯁꯤꯕ ꯌꯥꯎꯗꯧꯔꯤ ꯄꯣꯠꯅꯤ ꯃꯁꯤ ꯅꯨꯄꯤꯁꯤꯒꯤ ꯍꯥꯛꯇꯛꯇ꯫" ꯉꯁꯥꯏꯗꯩ ꯇꯧꯔꯤꯕꯁꯤꯡꯗꯣ ꯊꯣꯡꯅꯥꯎ ꯃꯔꯨꯝꯗꯨꯗꯒꯤ ꯀꯕꯣꯛ ꯂꯩ ꯂꯣꯏꯅ ꯎꯔꯤꯕꯅꯤ꯫ ꯀꯕꯣꯛ ꯂꯩ ꯃꯆꯤꯜꯗꯣ ꯄꯩꯊꯣꯛꯂꯒ, "ꯃꯁꯤꯒꯤ ꯏꯕꯨꯡ ꯅꯠꯇꯅ ꯏꯕꯨꯡ ꯁꯥꯕꯁꯤꯅ ꯑꯩꯁꯦ ꯅꯨꯄꯥ ꯀꯣꯏꯕ ꯐꯪꯍꯜꯂꯣꯏꯗꯧꯔꯤ꯫ ꯅꯨꯄꯥ ꯑꯃꯠꯇ ꯑꯩ ꯂꯨꯝꯕ ꯂꯥꯛꯄ ꯌꯥꯗꯦ꯫ ꯃꯥꯅ ꯆꯩ ꯈꯔ ꯄꯥꯏ, ꯊꯥꯡ ꯈꯔ ꯄꯥꯏ ꯇꯧꯔꯒ ꯙꯞ ꯇꯧꯔꯒ ꯇꯥꯜꯂꯤꯁꯦ꯫ ꯁꯛꯇꯥꯁꯤꯒ꯫" ꯀꯕꯣꯛ ꯂꯩ ꯁꯥꯎꯅꯤꯡꯅ ꯃꯆꯤꯜꯗꯨ ꯄ꯭ꯔꯣꯛ ꯁꯣꯜꯂꯝꯂꯒ ꯃꯃꯥꯒꯤ ꯃꯅꯥꯛꯇ ꯆꯪꯈ꯭ꯔꯦ꯫ ꯅꯨꯃꯤꯠꯇꯨꯒꯤ ꯅꯨꯃꯤꯗꯥꯡꯒꯤ ꯃꯇꯝꯅꯤ꯫ ꯀꯕꯣꯛ ꯂꯩ ꯍꯣꯏ ꯏꯃꯨꯡꯗꯨ ꯅꯣꯡꯒ ꯊꯤꯠꯂꯤ ꯊꯤꯠꯂꯤ ꯇꯥꯕꯗꯨꯗ ꯀꯥꯟꯊꯗꯨ ꯆꯤꯡꯈꯠꯂꯒ ꯅꯨꯡꯉꯥꯏꯅ ꯇꯨꯝꯂꯤ꯫ ꯅꯣꯡꯗꯨ ꯉꯥꯏꯍꯥꯛ ꯇꯥꯔꯝꯂꯒ ꯍꯥꯡꯈ꯭ꯔꯦ꯫ ꯅꯨꯃꯤꯗꯥꯡꯒꯤ ꯄꯨꯡ 10:30, 11ꯒ ꯇꯥꯔꯛꯄ ꯃꯇꯝ ꯑꯗꯨꯗ ꯀꯕꯣꯛ ꯂꯩꯒꯤ ꯊꯣꯡꯅꯥꯎꯗꯨꯗ ꯀꯣꯛ ꯀꯣꯛ ꯊꯤꯜꯂꯛꯂꯤ꯫ ꯀꯕꯣꯛ ꯂꯩ ꯃꯤꯀꯞ ꯊꯣꯛꯂꯛꯂꯤ꯫ ꯇꯨꯃꯤꯟꯅ ꯃꯈꯣꯜꯗꯨ ꯇꯥꯔꯤ꯫ ꯇꯟꯖꯥꯗꯨꯗ ꯀꯕꯣꯛ ꯂꯩꯒꯤ ꯊꯣꯡꯅꯥꯎꯗꯨꯗ ꯇꯞꯅ ꯒ꯭ꯔꯦ ꯒ꯭ꯔꯦ ꯍꯥꯏꯗꯅ ꯍꯥꯡꯇꯣꯔꯛꯂꯤ꯫ ꯑꯗꯨꯒ ꯀꯔꯤꯒꯨꯝꯕ ꯄꯣꯠꯁꯛ ꯑꯃ ꯂꯩꯃꯥꯏꯗ ꯙꯨꯞ ꯂꯥꯎꯅ ꯊꯥꯗꯔꯛꯏ꯫ ꯀꯕꯣꯛ ꯂꯩ ꯍꯟꯇꯛꯇꯤ ꯀꯤꯃꯟꯕꯅ "ꯏꯃꯥ" ꯍꯥꯏꯗꯅ ꯀꯟꯅ ꯂꯥꯎꯏ꯫ ꯇꯨꯝꯗꯨꯅ ꯂꯩꯔꯝꯕ ꯃꯃꯥ ꯃꯄꯥ ꯑꯅꯤꯗꯨꯁꯨ ꯃꯆꯥꯗꯨꯒꯤ ꯈꯣꯟꯖꯦꯜ ꯇꯥꯕꯗ ꯑꯐꯤꯡ ꯑꯐꯥꯏ ꯑꯣꯏꯅ ꯆꯦꯟꯁꯤꯟꯅꯔꯛꯂꯤ꯫ ꯀꯕꯣꯛ ꯂꯩ ꯀꯤꯅ ꯃꯁꯥꯗꯨ ꯇꯥꯁꯤꯜꯂꯒ ꯂꯩꯔꯝꯂꯤ꯫ ꯃꯗꯨ ꯎꯕꯗ ꯂꯩꯃꯅ, "ꯀꯩꯗꯧꯔꯦ ꯏꯕꯦꯝꯃ? ꯍꯥ, ꯀꯩꯗꯧꯕ ꯌꯥꯎꯔꯒꯦ?" ꯇꯣꯝꯆꯧꯅ, "ꯏꯄꯥꯍꯣꯏꯗ ꯍꯥꯏꯌꯨ, ꯀꯤꯒꯅꯨ, ꯑꯩꯈꯣꯏ ꯂꯩꯔꯤꯁꯤꯗꯤ꯫" ꯀꯕꯣꯛ ꯂꯩ ꯊꯛ ꯊꯛ ꯅꯤꯛꯂꯒ ꯊꯣꯡꯅꯥꯎꯔꯣꯝꯗ ꯃꯈꯨꯠꯅ ꯊꯤꯜꯂꯤ꯫ ꯃꯗꯨ ꯎꯕꯗ ꯇꯣꯝꯆꯧ ꯊꯧꯃꯩ ꯂꯥꯔꯇꯦꯟꯗꯨ ꯃꯩꯔꯤ ꯂꯩꯈꯠꯂꯒ ꯆꯪꯁꯤꯟꯗꯨꯅ ꯌꯦꯡꯕꯗ ꯍꯧꯗꯣꯡ ꯃꯉꯛ ꯌꯥꯎꯗꯕ ꯑꯃ ꯏ ꯅꯥꯏ ꯃꯌꯥꯝꯗꯨꯒ ꯇꯥꯔꯒ ꯂꯩꯔꯝꯕꯗꯨ ꯎꯕꯗ ꯇꯣꯝꯆꯧꯁꯨ ꯈꯪꯄ꯭ꯔꯦꯛ ꯈꯪꯉꯤ꯫ "ꯏꯕꯦꯝꯃ, ꯁꯤꯗꯤ ꯀꯅꯥꯅ ꯂꯪꯁꯤꯜꯂꯛꯏꯅꯣ?" ꯂꯩꯃꯁꯨ ꯆꯪꯁꯤꯜꯂꯛꯇꯨꯅ ꯌꯦꯡꯉꯤ꯫ ꯂꯩꯃꯗꯤ ꯍꯧꯗꯣꯡ ꯑꯁꯤꯕꯗꯨ ꯎꯕꯗ ꯍꯪꯒꯣꯏꯔꯗꯨꯅ "ꯑꯣꯛ ꯑꯣꯛ" ꯍꯥꯏꯗꯨꯅ ꯇꯧꯔꯛꯂꯤ꯫ ꯀꯕꯣꯛꯂꯩ ꯃꯄꯥꯗ ꯍꯧꯖꯤꯛ ꯊꯣꯛꯈꯤꯕꯁꯤꯡꯗꯣ ꯇꯝꯂꯤ꯫ ꯋꯥꯗꯨ ꯇꯥꯕꯗ ꯇꯣꯝꯆꯧ ꯁꯥꯎꯅ ꯏꯃꯨꯡꯗꯒꯤ ꯃꯄꯥꯜ ꯊꯣꯛꯇꯨꯅ ꯌꯦꯡꯕꯗꯗꯤ ꯀꯅꯥꯁꯨ ꯂꯩꯔꯝꯗ꯭ꯔꯤ꯫ ꯑꯗꯨꯒ ꯍꯧꯗꯣꯡ ꯑꯁꯤꯕꯗꯨꯒꯤ ꯃꯀꯣꯛꯁꯨ ꯊꯤꯕ ꯐꯪꯈꯤꯗ꯭ꯔꯦ ꯑꯃꯨꯛ꯫ ꯇꯣꯝꯆꯧ ꯋꯥꯈꯜꯗ, "ꯃꯁꯤꯗꯤ ꯀꯅꯥꯒꯨꯝꯕ ꯑꯃꯅ ꯑꯩꯈꯣꯏꯗ ꯑꯇꯝꯅꯅ ꯁꯤꯡꯅꯔꯛꯄꯅꯤ, ꯇꯔꯥꯏꯅ ꯈꯟꯇꯣꯛꯄ ꯌꯥꯔꯣꯏꯗꯧꯔꯤ꯫" ꯂꯩꯃꯅ, "ꯀꯃꯥꯏꯅ ꯇꯧꯍꯧꯒꯦ ꯃꯄꯥꯟꯗꯗꯤ? ꯍꯧꯗꯣꯡ ꯃꯀꯣꯛꯇꯨꯗꯤ ꯂꯩꯔꯝꯕ꯭ꯔꯣ?" ꯇꯣꯝꯆꯧꯅ, "ꯂꯩꯍꯧꯗꯦꯅꯦ꯫" ꯃꯃꯥ ꯃꯆꯥꯗꯨꯗꯤ ꯉꯛꯄꯅ ꯀꯤꯕꯒ ꯄꯥꯁꯤꯟꯅꯈ꯭ꯔꯦ꯫ ꯀꯕꯣꯛꯂꯩ ꯆꯍꯤ 17 ꯆꯪꯂꯛꯄꯗ ꯉꯥꯏꯔꯤ꯫ ꯑꯉꯥꯡꯅꯒ ꯑꯣꯏꯕꯒ ꯋꯥ ꯋꯥ ꯀꯞꯊꯣꯔꯛꯂꯤ꯫ ꯂꯩꯃꯅ ꯃꯆꯥꯅꯨꯄꯤꯕꯨ ꯊꯦꯝꯖꯤꯟꯕꯤ꯫ ꯇꯣꯝꯆꯧꯅ, "ꯀꯩꯁꯨ ꯈꯟꯒꯅꯨ, ꯑꯩꯈꯣꯏ ꯂꯩꯔꯤꯁꯤꯗꯤ꯫ ꯃꯃꯥ, ꯅꯪ ꯏꯕꯦꯝꯃꯒ ꯇꯨꯝꯃꯤꯟꯅꯔꯣ꯫ ꯑꯩꯅ ꯐꯃꯥꯡꯁꯤꯗ ꯐꯛ ꯑꯃ ꯊꯥꯔꯒ ꯇꯨꯝꯂꯒꯦ꯫" ꯃꯈꯣꯏꯁꯤꯡꯗꯣ ꯐꯅ ꯀꯨꯏꯅ ꯇꯨꯝꯗꯅ ꯂꯩꯔꯝꯕꯅꯤ꯫ ꯉꯥꯏꯍꯥꯛ ꯉꯥꯏꯍꯥꯛ ꯇꯨꯝꯊꯅꯔꯛꯄ ꯃꯇꯝ ꯑꯗꯨꯗ ꯃꯈꯣꯏꯒꯤ ꯃꯅꯤꯡꯊꯣꯡ ꯂꯩꯔꯤꯕꯗꯣꯝꯗ ꯅꯨꯄꯤ ꯑꯃꯅ ꯍꯤꯛꯅ ꯍꯤꯛꯅ ꯁꯤꯡꯅ ꯅꯥꯁꯣꯜ ꯄꯤꯛꯅ ꯀꯞꯄꯒꯤ ꯈꯣꯟꯖꯦꯜ ꯑꯃ ꯇꯥꯔꯛꯂꯤ꯫ ꯂꯩꯃꯅ ꯃꯄꯨꯔꯣꯏꯕꯕꯨ ꯇꯞꯅ ꯍꯧꯗꯣꯛꯂꯤ꯫ ꯑꯗꯨꯒ ꯃꯈꯣꯜꯗꯨ ꯇꯥꯍꯜꯂꯤ꯫ ꯃꯃꯥꯅ ꯃꯄꯥ ꯍꯧꯗꯣꯔꯛꯄꯒꯤ ꯃꯈꯣꯜꯗꯨ ꯇꯥꯕꯗ ꯀꯕꯣꯛꯂꯩꯁꯨ ꯇꯨꯝꯕ ꯍꯧꯒꯠꯂꯛꯂꯤ꯫ ꯀꯕꯣꯛꯂꯩ ꯃꯥꯁꯨ ꯇꯥꯔꯤ ꯅꯨꯄꯤ ꯑꯃꯅ ꯀꯞꯂꯤꯕꯗꯨ꯫ ꯅꯨꯄꯤꯗꯨꯅ ꯀꯞꯂꯝꯕꯗꯨ ꯆꯞ ꯂꯦꯞꯈ꯭ꯔꯦ꯫ ꯑꯗꯨꯒ ꯌꯨꯝꯊꯛ ꯑꯗꯨꯗ ꯒ꯭ꯔꯣꯡ ꯒ꯭ꯔꯣꯡ ꯍꯥꯏꯗꯅ ꯃꯤꯅ ꯆꯠꯄꯒꯤ ꯃꯈꯣꯜ ꯇꯥꯔꯛꯂꯤ꯫ ꯖꯤꯡꯒ ꯑꯣꯏꯕꯒ ꯃꯈꯣꯜꯗꯨꯁꯨ ꯌꯥꯝꯅ ꯍꯧꯅ ꯇꯥꯏ꯫ ꯇꯣꯝꯆꯧꯅ ꯁꯤꯗꯤ ꯌꯥꯔꯔꯣꯏ ꯈꯪꯂꯔꯗꯨꯅ, "ꯍꯩ ꯅꯄꯥ ꯊꯣꯔꯥꯏ ꯃꯆꯥ ꯀꯅꯥꯅꯣ? ꯉꯁꯤꯗꯤ ꯇꯣꯝꯆꯧ ꯏꯇꯤꯛ ꯈꯪꯍꯟꯒꯦ!" ꯇꯣꯝꯆꯧꯅ ꯈꯪꯂꯥꯎ ꯂꯥꯎꯔꯛꯄꯗꯨꯗ ꯆꯠꯂꯝꯕꯗꯨ ꯆꯞ ꯂꯦꯞꯈ꯭ꯔꯦ꯫ ꯑꯗꯨꯒ ꯌꯨꯝꯒꯤ ꯁꯟꯊꯣꯡ ꯊꯪꯕ ꯃꯥꯏꯀꯩ ꯑꯗꯣꯝꯗꯒꯤ ꯎꯆꯤ ꯆꯤꯛꯅꯕꯒꯤ ꯃꯈꯣꯜ ꯑꯃ ꯇꯥꯔꯛꯂꯤ꯫ ꯈꯣꯟꯖꯦꯜ ꯑꯗꯨꯒ ꯏꯔꯣꯏꯅꯅ ꯃꯤꯒꯤ ꯈꯣꯟꯖꯦꯜꯁꯨ ꯃꯥꯟꯗꯕ, ꯑꯗꯨꯒ ꯁꯥ ꯎꯆꯦꯛꯀꯤꯁꯨ ꯃꯥꯟꯗꯕ ꯈꯣꯟꯖꯦꯜ ꯑꯃꯅ ꯉꯔꯪ ꯉꯔꯪ ꯉꯪꯂꯒ ꯌꯨꯝꯒꯤ ꯑꯀꯣꯏꯕꯗꯨꯗ ꯀꯣꯏꯄꯥꯏ ꯄꯥꯏꯔꯤ꯫ ꯂꯩꯃꯅ ꯃꯄꯨꯔꯣꯏꯕꯕꯨ ꯐꯥꯖꯤꯜꯂꯤ꯫ ꯍꯟꯗꯛꯇꯤ ꯃꯑꯣꯡ ꯑꯃ ꯇꯧꯔꯦ ꯍꯥꯏꯗꯅ꯫ ꯁꯣꯝꯗꯅ ꯃꯃꯤꯠ ꯎꯏꯁꯟꯗꯨꯅ ꯂꯥꯏ ꯁꯥꯟꯅꯔꯤꯕ ꯅꯤꯄꯥ ꯑꯗꯨ ꯃꯃꯤꯠꯇꯨ ꯐꯠ ꯄꯥꯡꯊꯣꯔꯛꯂꯒ ꯃꯥꯒꯤ ꯅꯥꯀꯜꯗ ꯐꯝꯂꯤꯕ ꯅꯤꯄꯥ ꯑꯗꯨꯗ ꯑꯣꯟꯁꯤꯜꯂꯒ, "ꯁꯤ ꯑꯣꯏꯔꯗꯤ ꯌꯥꯔꯕ꯭ꯔꯥ? ꯍꯧꯖꯤꯛ ꯃꯈꯣꯏ ꯀꯤꯕꯅ ꯃꯁꯥ ꯐꯥꯎ ꯆꯨꯝꯅ ꯂꯦꯞꯄ ꯉꯝꯂꯝꯂꯔꯣꯏ꯫ ꯃꯈꯥ ꯇꯥꯅ ꯂꯥꯏ ꯐꯠꯇ꯭ꯔꯕꯁꯤꯡꯁꯦ ꯊꯥꯖꯤꯟꯗꯨꯅ ꯑꯣꯠꯈꯣ ꯍꯥꯏꯕ꯭ꯔꯣ?" ꯕꯁꯟꯇꯗꯨ ꯅꯣꯛꯃꯤ ꯅꯣꯛꯃꯤ ꯇꯧꯔꯒ, "ꯊꯃꯣꯏꯅ ꯄꯦꯟꯖꯔꯦ ꯑꯣꯖꯥ, ꯉꯁꯤꯒꯤꯗꯤ ꯇꯣꯛꯄꯤꯔꯁꯤ꯫ ꯅꯣꯡꯃꯒꯤ ꯈꯖꯤꯛ ꯈꯖꯤꯛ ꯇꯧꯁꯤ꯫ ꯃꯣꯏ ꯃꯇꯩ ꯃꯅꯥꯎ ꯑꯅꯤꯗꯨꯅ ꯉꯥꯎꯔꯒ ꯆꯦꯟꯕꯗꯨꯅꯤ ꯑꯩꯅ ꯄꯥꯝꯂꯤꯕꯁꯤ꯫ ꯁꯦꯜ ꯄꯥꯏꯔꯦ ꯍꯥꯏꯗꯅ ꯅꯥꯄꯜ ꯀꯥꯖꯔꯤꯕꯗꯨ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕꯗꯣ ꯈꯪꯍꯟꯒꯦ ꯇꯧꯕꯅꯤ꯫" ꯑꯃꯥꯏꯕꯗꯨꯅ, "ꯅꯪꯅ ꯃꯣꯏꯗ ꯂꯥꯏ ꯊꯥꯖꯤꯜꯂꯕꯁꯨ ꯅꯪꯒꯤ ꯂꯧꯈꯤꯕ ꯏꯪꯈꯣꯜ ꯑꯗꯨꯕꯨ ꯃꯣꯏꯅ ꯄꯤꯔꯛꯈꯤꯗ꯭ꯔꯅꯦ?" ꯕꯁꯟꯇ ꯃꯈꯥ ꯆꯤꯛꯂꯒ, "ꯄꯤꯔꯛꯇ꯭ꯔꯕꯁꯨ ꯑꯩꯅ ꯃꯨꯜꯂꯒ ꯂꯧꯒꯅꯤ꯫ ꯂꯩꯃꯤꯟ ꯆꯥꯃꯤꯟꯅꯕꯅꯤ ꯍꯥꯏꯗꯅ ꯁꯦꯜ ꯊꯨꯝ ꯍꯪꯅꯕꯅꯤ꯫ ꯑꯩꯁꯨ ꯃꯇꯝ ꯈꯔ ꯁꯤꯖꯤꯟꯅꯕ ꯌꯥꯅꯕꯅꯤ ꯍꯥꯏꯗꯅ ꯏꯪꯈꯣꯜ ꯃꯆꯦꯠ ꯑꯃ ꯃꯣꯏꯗ ꯕꯟꯗꯥꯟ ꯊꯝꯕꯅꯤ꯫ ꯑꯗꯨꯒ ꯃꯆꯥ ꯄꯤꯕꯁꯨ ꯌꯥꯎꯗꯕ ꯃꯣꯏꯅ ꯑꯩꯒꯤ ꯏꯪꯈꯣꯜꯗꯨ ꯁꯦꯜ ꯁꯤꯡꯂꯛꯇꯦ ꯍꯥꯏꯗꯅ ꯁꯦꯟꯗꯣꯏꯒ ꯁꯦꯂꯦꯞꯀ ꯄꯨꯂꯞ ꯑꯣꯜꯂꯒ ꯅꯝꯗꯅ ꯂꯧꯈꯤꯕ꯫ ꯇꯣꯝꯆꯧ ꯃꯥꯕꯨꯗꯤ ꯑꯩꯅ ꯂꯦꯝꯅ ꯈꯛ ꯊꯥꯔꯣꯏ꯫" ꯑꯃꯥꯏꯕꯗꯨꯅ, "ꯐꯔꯦ, ꯐꯔꯦ, ꯍꯧꯖꯤꯛꯇꯤ ꯀꯩꯁꯨ ꯈꯜꯂꯨꯔꯅꯨ, ꯅꯪꯒꯤꯗꯃꯛ ꯑꯩ ꯂꯩꯔꯤ꯫" ꯕꯁꯟꯇꯗꯣ ꯃꯆꯤꯟꯗꯣ ꯆꯤꯡꯂꯞ ꯇꯧꯅ ꯌꯥꯝꯅ ꯎꯁꯤꯠꯇꯅ ꯅꯣꯛꯂꯤ꯫ ꯃꯊꯪꯒꯤ ꯅꯨꯃꯤꯠꯀꯤ ꯅꯣꯡꯉꯥꯟꯕꯗ ꯂꯩꯃꯒ ꯇꯣꯝꯆꯧꯒꯗꯨ ꯋꯥ ꯇꯥꯅꯔꯤ꯫ ꯀꯕꯣꯛꯂꯩꯗꯤ ꯑꯍꯤꯡ ꯇꯨꯝꯗꯕꯒꯤ ꯅꯣꯡꯉꯥꯜꯂꯝꯗꯥꯏꯗꯨꯗ ꯃꯃꯥ ꯃꯄꯥ ꯑꯅꯤꯅ ꯁꯪꯂꯒ ꯇꯨꯝꯊꯈꯤꯕꯗꯒꯤ ꯇꯨꯝꯕ ꯍꯧꯒꯠꯂꯛꯇ꯭ꯔꯤ꯫ ꯃꯈꯣꯏ ꯑꯅꯤꯁꯨ ꯃꯆꯥꯕꯨ ꯍꯧꯗꯣꯛꯄꯤꯗ꯭ꯔꯤ꯫ ꯂꯩꯃꯅ, "ꯃꯣꯏ ꯇꯥꯗ, ꯉꯔꯥꯡ ꯇꯧꯈ꯭ꯔꯤꯕꯁꯤꯡꯗꯨ ꯑꯩꯗꯤ ꯋꯥꯈꯜꯁꯤ ꯖꯥꯠ ꯖꯥꯠ ꯌꯥꯝ ꯈꯜꯂꯤ꯫ ꯃꯗꯨ ꯀꯅꯥꯒꯨꯝꯕ ꯑꯃꯒꯤ ꯈꯨꯠ ꯌꯥꯎꯔꯦ꯫ ꯑꯗꯨꯅ ꯉꯜꯂꯤꯉꯩꯁꯤꯗ ꯑꯃꯥꯏꯕ ꯑꯃ ꯇꯥꯟꯅꯍꯧꯕꯅ ꯐꯅꯤ ꯈꯜꯂꯤ꯫" ꯇꯣꯝꯆꯧꯅ, "ꯑꯩꯁꯨ ꯈꯜꯂꯤꯕꯅꯤ꯫ ꯑꯗꯨꯗ ꯑꯃꯥꯏꯕꯁꯤ ꯑꯩꯈꯣꯏ ꯃꯅꯤꯡꯒꯤ ꯃꯥꯏꯕꯁꯤꯗ ꯌꯦꯡꯍꯜꯂꯁꯤꯔꯥ?" ꯂꯩꯃꯅ, "ꯀꯥꯏꯗꯩ, ꯀꯥꯏꯗꯩ, ꯃꯄꯨꯟꯁꯤꯒꯤ ꯑꯐ ꯅꯨꯡꯉꯥꯏ ꯑꯃꯠꯇ ꯇꯧꯔꯛꯇ꯭ꯔꯕ ꯅꯨꯄꯥꯅꯤ꯫ ꯑꯁꯤꯗ ꯌꯦꯡꯗꯧ ꯁꯔꯨꯛ ꯑꯇꯣꯞꯄ ꯑꯃꯗ ꯌꯦꯡꯍꯟꯕꯅ ꯐꯅꯤ ꯈꯜꯂꯤ ꯑꯩꯗꯤ꯫" ꯇꯣꯝꯆꯧꯅ, "ꯍꯣꯏꯅꯦ, ꯑꯗꯨꯗ ꯑꯃꯥꯏꯕ ꯊꯤꯕꯁꯤꯅꯤꯅꯦ ꯂꯨꯔꯤꯁꯦ꯫" ꯂꯩꯃꯅ, "ꯑꯗꯨꯒꯤꯕꯨꯗꯤ ꯑꯩꯈꯣꯏ ꯏꯄꯥꯝꯒꯤ ꯏꯅꯝꯃꯅ ꯌꯥꯝꯅ ꯐꯩꯌꯦꯅ ꯍꯥꯏꯕ ꯑꯃꯥꯏꯕ ꯑꯃꯗꯤ ꯂꯩꯕꯅꯤ꯫ ꯑꯗꯨꯗ ꯑꯣꯏꯅ ꯌꯦꯡꯂꯨꯔꯁꯤꯔꯥ ꯁꯤꯅꯤ ꯑꯩꯅ ꯍꯥꯏꯅꯤꯡꯉꯤꯁꯤ꯫" ꯀꯔꯤ ꯂꯝꯗꯅꯤ ꯍꯥꯏꯒꯦꯅꯦ? ꯑꯩꯈꯣꯏꯅ ꯊꯤꯕꯗ ꯐꯪꯒꯗ꯭ꯔꯣ?" "ꯍꯣ, ꯑꯗꯨꯒꯤꯕꯨꯗꯤ ꯊꯪꯅꯕ ꯈꯨꯜꯁꯤꯗꯒꯤꯅꯤ ꯍꯥꯏꯕꯅꯤ꯫ ꯅꯍꯥꯟ ꯃꯈꯩ ꯆꯤꯡꯗ ꯑꯃꯥꯏꯕ ꯇꯝꯕ ꯆꯠꯂꯨꯕ ꯑꯣꯏꯔꯕ ꯃꯥꯜꯂꯦ꯫ ꯍꯧꯖꯤꯛ ꯃꯃꯤꯡ ꯌꯥꯝ ꯆꯠꯈꯠꯂꯛꯂꯤ ꯍꯥꯏꯅꯦ꯫ ꯑꯃꯥꯏꯕ ꯋꯥꯡꯂꯦꯟ ꯍꯥꯏꯗꯅ ꯃꯃꯤꯡ ꯁꯦꯒ꯭ꯔꯥꯛ ꯀꯥꯏꯅ ꯐꯥꯎꯔꯤ ꯍꯥꯏꯌꯦ꯫" ꯇꯣꯝꯆꯧꯅ, "ꯑꯩꯕꯨ ꯇꯥꯈ꯭ꯔꯕꯒꯨꯝ ꯇꯧꯏꯅꯦ ꯅꯨꯄꯤ, ꯅꯪꯅ ꯍꯥꯏꯔꯤꯕ ꯑꯃꯥꯏꯕꯗꯨꯒꯤ ꯃꯤꯡꯗꯨꯕꯣ?" ꯂꯩꯃꯅ, "ꯇꯥꯔꯝꯂꯅꯤ, ꯇꯥꯔꯝꯂꯅꯤ꯫ ꯑꯩꯈꯣꯏ ꯁ꯭ꯋꯥꯏꯗꯩꯁꯨ ꯃꯉꯣꯟꯗ ꯌꯥꯝꯅ ꯌꯦꯡꯅꯔꯦ ꯍꯥꯏꯕꯅꯤ꯫" "ꯐꯔꯦ, ꯐꯔꯦ, ꯑꯗꯨꯗꯤ ꯄꯪꯂꯥꯞꯁꯨ ꯂꯥꯞꯇ꯭ꯔꯦ, ꯃꯥꯒꯤꯗ ꯑꯣꯏꯅ ꯆꯠꯂꯁꯤ꯫" ꯇꯣꯝꯆꯧꯗꯨ ꯊꯣꯡꯒꯥꯜꯂꯣꯝꯗ ꯁꯨꯝ ꯊꯣꯛꯈꯤꯕꯅꯤ꯫ ꯑꯗꯨꯒꯗꯤ ꯇꯐꯤꯡ ꯇꯐꯤꯡ ꯏꯃꯨꯡꯗ ꯆꯪꯂꯛꯂꯤ꯫ ꯂꯩꯃꯅ, "ꯀꯩꯗꯧꯔꯒꯦ? ꯍꯧꯖꯤꯛꯇ ꯗꯨꯀꯥꯜ ꯊꯣꯛꯂꯨꯅꯤ ꯍꯥꯏꯔꯝꯗꯥꯏꯅꯦ? ꯇꯍꯥ ꯇꯍꯥ ꯑꯃꯨꯛ ꯆꯪꯂꯛꯂꯗꯤ?" ꯇꯣꯝꯆꯧꯅ, "ꯅꯨꯄꯤ, ꯑꯃꯨꯛꯇ ꯂꯥꯎꯅꯦ, ꯑꯩꯈꯣꯏ ꯁꯨꯃꯥꯡ ꯃꯇꯣꯜꯁꯤꯗ ꯄꯣꯠ ꯑꯃ ꯂꯩꯍꯧꯔꯦ꯫" ꯂꯩꯃꯁꯨ ꯊꯣꯛꯂꯛꯂꯒ ꯌꯦꯡꯉꯤ꯫ ꯑꯗꯨꯒꯗꯤ ꯂꯥ ꯃꯇꯣꯜ ꯑꯃꯗ ꯃꯩꯇꯥꯟ ꯑꯁꯤꯕ ꯑꯍꯨꯝꯒ ꯂꯥꯏ ꯐꯤꯗꯤꯕꯤ ꯑꯃꯒ ꯍꯥꯞꯇꯨꯅ ꯊꯝꯂꯝꯃꯤ꯫ ꯃꯗꯨ ꯎꯕꯗ ꯂꯩꯃꯗꯤ ꯇꯨ ꯆꯞ ꯆꯞ ꯌꯨꯡꯈꯠꯂꯛꯂꯤ꯫ ꯂꯩꯃꯅ, "ꯃꯣꯏ ꯇꯥꯗ ꯈꯨꯠꯅ ꯁꯣꯛꯄꯤꯔꯨꯔꯕ꯭ꯔꯣ? ꯈꯨꯠꯅꯒ ꯁꯣꯛꯄꯤꯒꯅꯨꯀꯣ꯫" ꯇꯣꯝꯆꯧꯅ, "ꯁꯣꯛꯇ꯭ꯔꯤ꯫ ꯑꯩꯁꯨ ꯐꯤꯕꯝ ꯑꯃꯅꯤ ꯈꯟꯗꯅ ꯅꯪ ꯌꯦꯡꯍꯟꯅꯕ ꯀꯧꯔꯛꯂꯤꯕꯁꯤꯅꯤ꯫ ꯎꯔꯣꯡ ꯁꯨꯝꯆꯤꯠ ꯑꯃꯅ ꯕꯣꯔꯥ ꯑꯃꯗ ꯁꯤꯠꯆꯤꯜꯂꯒꯅꯦ, ꯍꯥꯞꯂꯒ ꯄꯨꯈ꯭ꯔꯁꯤ꯫ ꯑꯃꯥꯏꯕꯗꯨꯒꯤ ꯃꯅꯥꯛꯇ ꯆꯠꯄꯗ ꯈꯨꯠꯅꯗꯤ ꯄꯨꯔꯥ ꯑꯣꯏꯅ ꯊꯦꯡꯂꯒꯨꯝꯁꯤ꯫" ꯃꯃꯥ ꯃꯆꯥ ꯃꯄꯥ ꯃꯈꯣꯏ ꯑꯍꯨꯝꯗꯨ ꯑꯃꯥꯏꯕ ꯋꯥꯡꯂꯦꯟꯒꯤ ꯃꯌꯨꯝ ꯊꯤꯗꯨꯅ ꯆꯠꯈ꯭ꯔꯦ꯫ ꯋꯥꯡꯂꯦꯟꯗꯨ ꯑꯇꯣꯞꯄ ꯃꯤ ꯌꯦꯡꯂꯒ ꯂꯩꯔꯝꯃꯤ꯫ ꯑꯃꯥꯏꯕ ꯋꯥꯡꯂꯦꯟꯗ ꯑꯣꯖꯥ ꯈꯟꯕ ꯂꯥꯛꯄ ꯃꯆꯥ ꯃꯅꯥꯏ ꯑꯃꯅ ꯃꯈꯣꯏ ꯑꯍꯨꯝꯗꯨ ꯐꯤꯗꯥ ꯑꯃ ꯊꯥꯔꯒ ꯐꯝꯍꯜꯂꯤ꯫ ꯋꯥꯡꯂꯦꯟꯁꯨ ꯑꯇꯣꯞꯄ ꯃꯥꯅ ꯍꯥꯟꯅ ꯌꯦꯡꯂꯝꯂꯤꯕ ꯃꯤꯗꯨ ꯌꯦꯡꯕ ꯂꯣꯏꯔꯒ ꯃꯃꯥꯏꯗꯨ ꯂꯩꯊꯣꯔꯛꯄꯗ ꯎꯔꯤ꯫ ꯃꯃꯥ ꯃꯄꯥ ꯑꯅꯤꯒꯤ ꯃꯔꯛꯇ ꯃꯃꯥꯏ ꯃꯆꯥꯗꯨ ꯅꯣꯟꯊꯗꯨꯅ ꯐꯝꯂꯤꯕꯗꯨ꯫ ꯋꯥꯡꯂꯦꯟ ꯀꯕꯣꯛꯂꯩꯗꯒꯤ ꯃꯤꯠꯐꯝꯗꯨ ꯄꯥꯛ ꯍꯣꯡꯒꯦ ꯉꯝꯗꯦ꯫ ꯀꯕꯣꯛꯂꯩ ꯃꯥꯁꯨ ꯃꯃꯥꯗ ꯋꯥ ꯉꯥꯡꯕꯒꯤ ꯃꯃꯥꯏꯗꯨ ꯂꯩꯈꯠꯂꯛꯄꯅꯤ꯫ ꯍꯧꯖꯤꯛꯇꯤ ꯃꯌꯦꯛ ꯁꯦꯡꯅ ꯎꯔꯤ ꯀꯕꯣꯛꯂꯩ ꯃꯥꯒꯤ ꯐꯖꯕꯗꯨ꯫ ꯀꯣꯏꯗꯥꯅꯔꯒ ꯇꯔꯥꯎ ꯇꯔꯥꯎ ꯄꯥꯡꯂꯤꯕꯤ ꯃꯤꯠꯁꯅꯥ ꯑꯅꯤ, ꯄꯤꯛꯇꯛꯅ ꯇꯨꯝꯇꯛ ꯇꯧꯕꯤ ꯔꯥꯁꯤ ꯂꯩꯕꯤ ꯅꯥꯇꯣꯟ, ꯑꯉꯥꯡꯕ ꯒꯨꯂꯥꯞꯅ ꯏꯀꯥꯏꯖꯕꯤ ꯇꯉꯥꯡ ꯇꯉꯥꯡ ꯊꯣꯠ ꯊꯣꯠ ꯂꯥꯎꯔꯤꯕꯤ ꯆꯤꯟꯕꯥꯟ, ꯃꯨꯁꯤꯟ ꯃꯨꯅ ꯆꯞ ꯇꯤꯡꯅ ꯖꯨꯝ ꯖꯨꯝ ꯇꯥꯔꯤꯕ ꯁꯝꯂꯥꯡ, ꯃꯈꯨꯠ ꯌꯦꯡꯂꯦ ꯉꯧꯔꯣꯛ ꯉꯧꯅ, ꯈꯨꯠꯁꯥꯁꯤꯡꯗꯨ ꯄꯤꯛꯇꯛ ꯄꯤꯛꯇꯛ ꯇꯧꯔꯒ ꯌꯦꯡꯕꯒꯤ ꯄꯦꯟꯅꯥꯏꯗꯕ ꯍꯥꯏꯕꯗꯣ ꯑꯣꯏꯔꯤ꯫ ꯐꯨꯔꯤꯠ ꯆꯥ ꯃꯆꯨꯒꯤ ꯈꯨꯗꯥꯡ ꯀꯛꯄꯤ ꯑꯃ ꯂꯤꯠꯂꯒ, ꯑꯇꯤꯌꯥ ꯃꯆꯨꯒꯤ ꯐꯅꯦꯛ ꯑꯃ ꯁꯦꯠꯂꯒ ꯃꯃꯥꯗ ꯌꯦꯡꯅ ꯋꯥꯔꯤ ꯁꯥꯔꯤꯕꯗꯨ ꯎꯕꯗ ꯑꯃꯥꯏꯕ ꯋꯥꯡꯂꯦꯟꯗꯨ ꯃꯇꯤꯟ ꯌꯣꯠꯅꯤ ꯀꯥꯎꯗꯨꯅ ꯃꯇꯤꯟ ꯍꯥꯔꯤ꯫ ꯂꯩꯃꯅ, "ꯑꯣꯖꯥ, ꯑꯩꯈꯣꯏ ꯑꯃꯨꯛ ꯌꯦꯡꯕ ꯌꯥꯔꯗ꯭ꯔꯣ?" ꯑꯃꯥꯏꯕ ꯋꯥꯡꯂꯦꯟꯗꯨ ꯈꯧꯗꯦꯝꯂꯒ, "ꯍꯣꯏ, ꯍꯣꯏ, ꯌꯥꯔꯅꯤ꯫ ꯏꯇꯩꯃ ꯍꯣꯏ ꯀꯥꯈꯠꯄꯤꯔꯛꯑꯣ꯫" ꯃꯈꯣꯏ ꯑꯍꯨꯝꯗꯨ ꯏꯁꯤꯡ ꯑꯁꯦꯡꯕꯅ ꯇꯥꯏꯔꯦꯜ ꯃꯁꯥꯗꯨꯅ ꯈꯤꯛꯇꯣꯛꯄꯤꯔꯤ꯫ ꯑꯃꯥꯏꯕ ꯋꯥꯡꯂꯦꯟꯅ, "ꯏꯇꯩꯃꯅ ꯄꯥꯏꯕꯤꯔꯤꯕ ꯈꯥꯎꯗꯨꯗꯤ ꯁꯤꯗ ꯄꯨꯈꯠꯄꯤꯔꯛꯀꯅꯨ꯫ ꯃꯗꯨ ꯄꯣꯠꯃꯥꯡꯅꯤ꯫ ꯏꯙꯧꯒꯤ ꯁꯪꯂꯦꯟꯁꯤꯗ ꯄꯨꯁꯤꯜꯂꯛꯄ ꯌꯥꯔꯣꯏ꯫" ꯂꯩꯃ ꯋꯥꯡꯂꯦꯟꯗ ꯀꯔꯤꯁꯨ ꯍꯥꯏꯔꯨꯕ ꯅꯠꯇꯦ꯫ ꯑꯗꯨꯕꯨ ꯋꯥꯡꯂꯦꯟꯅ ꯈꯪꯅ ꯍꯥꯏꯔꯛꯄꯗꯨꯗ ꯉꯛꯇꯤ ꯉꯛꯏ꯫ ꯑꯗꯨꯕꯨ ꯀꯩꯁꯨꯕꯨꯗꯤ ꯍꯥꯏꯗꯦ꯫ ꯂꯩꯃ ꯋꯥꯡꯂꯦꯟꯗ ꯊꯥꯖꯕꯗꯤ ꯑꯗꯨꯛꯀꯤ ꯃꯇꯤꯛ ꯊꯝꯈ꯭ꯔꯦ꯫ ꯋꯥꯡꯂꯦꯟꯅ, "ꯀꯩ ꯇꯥꯟꯅꯁꯤꯒꯦ ꯏꯇꯩꯃ ꯍꯣꯏꯅ ꯑꯩꯒꯤꯗ ꯂꯥꯛꯄꯤꯕꯕꯣ?" ꯂꯩꯃꯅ, "ꯑꯣꯖꯥ ꯍꯦꯛꯇ ꯀꯧꯖꯔꯒꯦ꯫ ꯑꯣꯖꯥ, ꯁꯨꯝꯗꯧꯕꯅꯤ꯫ ꯑꯩꯈꯣꯏ ꯏꯃꯨꯡꯁꯦ ꯅꯍꯥꯟꯈꯩꯒ ꯃꯥꯟꯅꯗꯅ ꯉꯔꯥꯡ ꯑꯍꯤꯡꯁꯤ ꯑꯀꯤ ꯑꯈꯪ ꯈꯔ ꯅꯪꯂꯦ꯫ ꯑꯣꯖꯥꯅ ꯀꯩ ꯀꯩ ꯎꯒꯦ ꯍꯥꯏꯕꯗꯨ ꯑꯃꯨꯛꯇ ꯌꯦꯡꯕꯤꯌꯨ꯫" ꯋꯥꯡꯂꯦꯟ ꯈꯪꯂꯦ ꯍꯥꯏꯕꯒꯨꯝ ꯃꯉꯛꯇ ꯅꯣꯝꯂꯦ꯫ ꯑꯗꯨꯒ ꯏꯁꯤꯡ ꯑꯁꯦꯡꯕ ꯑꯃ ꯃꯃꯥꯡꯗ ꯊꯝꯃꯤ꯫ ꯏꯁꯤꯡꯗꯨꯗ ꯂꯥꯏꯔꯣꯜ ꯈꯔ ꯁꯣꯜꯂꯝꯂꯦ꯫ ꯑꯗꯨꯒ ꯃꯥꯅ ꯂꯥꯠꯂꯤꯕ ꯏꯕꯨꯙꯧ ꯑꯗꯨꯗ ꯈꯨꯔꯨꯝꯂꯒ ꯃꯃꯤꯠꯇꯨ ꯎꯏꯁꯤꯜꯂꯒ ꯉꯥꯏꯍꯥꯛ ꯂꯩꯈ꯭ꯔꯦ꯫ ꯑꯗꯨꯒ ꯋꯥ ꯍꯥꯏꯕ ꯍꯧꯔꯛꯂꯤ꯫ "ꯀꯅꯥꯒꯨꯝꯕ ꯑꯃꯒ ꯃꯤꯠꯌꯦꯡ ꯆꯪꯈ꯭ꯔꯦ ꯅꯈꯣꯏꯒꯤ ꯏꯃꯨꯡꯗꯨ꯫ ꯇꯞꯅ ꯇꯞꯅ ꯅꯈꯣꯏꯕꯨ ꯑꯋꯥꯐꯝꯗ ꯇꯥꯅꯕ ꯁꯤꯜꯂꯤ꯫ ꯅꯣꯏꯒꯤ ꯊꯋꯥꯏꯁꯤꯡꯗꯨ ꯇꯞꯅ ꯇꯞꯅ ꯃꯤꯀꯧ ꯊꯥꯒꯧꯗꯨꯅ ꯑꯋꯥꯐꯝꯗ ꯇꯥꯕꯗꯨ ꯌꯦꯡꯅꯕ ꯁꯤꯜꯂꯛꯄ ꯊꯧꯔꯥꯡꯅꯤ꯫ ꯅꯈꯣꯏꯒꯤ ꯌꯨꯝꯒꯤ ꯑꯀꯣꯏꯕꯗ ꯐꯠꯇꯕ ꯄꯣꯠꯁꯛꯁꯨ ꯊꯝꯂꯝꯂꯦ꯫ ꯑꯗꯨ ꯈꯛꯅꯁꯨ ꯂꯣꯏꯔꯣꯏꯗꯧꯔꯤ꯫ ꯅꯆꯥꯅꯨꯄꯤꯁꯤꯕꯨ ꯑꯋꯥꯐꯝꯗ ꯇꯥꯍꯜꯂꯒ ꯅꯈꯣꯏꯒꯤ ꯃꯊꯛꯇ ꯂꯃꯜ ꯁꯤꯡꯅꯕ ꯍꯣꯠꯅꯔꯛꯄꯅꯤ꯫ ꯑꯗꯨꯅ ꯏꯕꯦꯝꯃ, ꯅꯪ ꯆꯦꯛꯁꯤꯜꯂꯨ꯫ ꯅꯪꯒꯤ ꯈꯣꯡꯊꯥꯡ ꯂꯨꯔꯤ꯫ ꯆꯍꯤ 18 ꯆꯪꯂꯛꯄꯗ ꯑꯆꯧꯕ ꯂꯥꯟꯐꯝ ꯑꯃꯁꯨ ꯂꯩ꯫ ꯃꯃꯤꯡ ꯆꯠꯂꯨ ꯍꯥꯏꯕꯁꯨ ꯂꯩ꯫ ꯑꯗꯨꯅ ꯑꯐꯕꯗ ꯆꯠꯈ꯭ꯔꯕꯗꯤ ꯐꯩ, ꯑꯗꯨ ꯅꯠꯇ꯭ꯔꯕꯗꯤ ꯅꯪꯒꯤ ꯊꯋꯥꯏ ꯃꯥꯡꯉꯨ ꯍꯥꯏꯕ ꯐꯥꯎ ꯂꯩ꯫" ꯀꯕꯣꯛ ꯂꯩꯗꯤ ꯋꯥꯡꯂꯦꯟ ꯍꯥꯏꯔꯤꯕꯁꯤꯡꯗꯨ ꯇꯥꯕꯗ ꯁꯨꯔ ꯊꯤꯡꯂꯤ꯫ ꯂꯩꯃ ꯃꯤꯄꯥꯏꯅ, "ꯑꯣꯖꯥ, ꯑꯗꯨꯗꯤ ꯍꯧꯖꯤꯛ ꯑꯩꯈꯣꯏ ꯀꯩꯗꯧꯅꯤ? ꯑꯩꯈꯣꯏꯒꯤ ꯍꯥꯏꯕꯕꯨ ꯏꯆꯥꯅꯨꯄꯤꯁꯤ ꯈꯛꯇꯅꯤ꯫ ꯃꯥꯅ ꯑꯁꯣꯏ ꯑꯉꯥꯝ ꯊꯣꯛꯈ꯭ꯔꯕꯗꯤ?" ꯍꯥꯏꯔꯝꯂꯒ ꯏꯜꯂꯤꯕ ꯐꯤꯗꯨ ꯂꯧꯈꯠꯂꯒ ꯐꯤꯖꯤꯗꯨꯅ ꯃꯄꯤꯗꯨ ꯇꯩꯊꯣꯛꯂꯤ꯫ ꯇꯣꯝꯆꯧꯅ ꯑꯣꯏꯅ ꯋꯥꯗꯨ ꯍꯥꯏꯔꯛꯂꯤ, "ꯑꯣꯖꯥ, ꯃꯃꯨꯠ ꯇꯥꯅ ꯑꯃꯨꯛꯇꯒ ꯌꯦꯡꯕꯤꯌꯨ꯫ ꯑꯩꯈꯣꯏꯗ ꯐꯠꯇꯕ ꯇꯧꯔꯛꯂꯤꯕ ꯃꯤꯑꯣꯏꯗꯣ, ꯑꯗꯨꯒ ꯏꯆꯥꯁꯤꯕꯨ ꯑꯣꯖꯥꯅ ꯑꯃꯨꯛꯇꯪ ꯀꯟꯕꯤꯌꯨ꯫" ꯑꯃꯥꯏꯕ ꯋꯥꯡꯂꯦꯟꯅ, "ꯑꯩ ꯏꯙꯧꯗ ꯃꯤꯁꯛ ꯃꯑꯣꯡꯗꯣ ꯍꯪꯂꯒꯦ꯫" ꯋꯥꯡꯂꯦꯟ ꯃꯃꯤꯠ ꯑꯃꯨꯛ ꯎꯏꯁꯟꯈ꯭ꯔꯦ, ꯑꯗꯨꯒ ꯉꯥꯏꯍꯥꯛ ꯂꯩꯕꯒ, "ꯃꯤ ꯄꯪꯋꯥꯡ ꯋꯥꯡꯗꯦ, ꯀꯨꯂꯩ ꯀꯨꯆꯨꯅꯤ꯫ ꯌꯦꯡꯕꯗ ꯐꯨꯂꯩꯅꯤ꯫ ꯅꯈꯣꯏꯒꯤ ꯈꯥ ꯊꯪꯕ ꯃꯥꯏꯀꯩꯔꯣꯝꯗꯒꯤꯅꯤ꯫ ꯅꯣꯏꯗꯒꯤ ꯂꯥꯞꯅ ꯂꯩꯕ ꯃꯤ ꯅꯠꯇꯦ꯫ ꯏꯪꯈꯣꯜ ꯂꯩꯀꯥꯏ ꯄꯨꯟꯕ ꯃꯤꯑꯣꯏꯅꯤ꯫ ꯑꯗꯨꯒ ꯅꯣꯏꯒꯤ ꯃꯔꯤ ꯃꯇꯥꯃꯛꯇꯤ ꯅꯠꯇꯦ꯫" ꯇꯣꯝꯆꯧ ꯋꯥꯈꯜꯗꯨ ꯃꯨꯟꯅ ꯉꯥꯏꯍꯥꯛ ꯈꯜꯂꯤ꯫ ꯈꯟꯐꯝꯁꯨ ꯈꯪꯗꯦ, ꯃꯔꯝꯗꯤ ꯃꯇꯩ ꯃꯅꯥꯎ ꯑꯅꯤꯗꯨ ꯃꯤꯉꯣꯟꯗ ꯀꯥꯏꯖꯕ ꯃꯤꯗꯤ ꯅꯠꯇꯦ꯫ ꯁꯨꯝ ꯈꯟꯕ ꯌꯥꯕ ꯈꯜꯂꯕ ꯃꯇꯨꯡ, ꯏꯪꯈꯣꯜ ꯂꯩꯀꯥꯏ ꯄꯨꯟꯕ ꯍꯥꯏꯔꯛꯄꯗꯨꯗ ꯋꯥꯈꯜ ꯈꯪꯂꯥꯛ ꯂꯥꯛꯏ꯫ ꯃꯈꯣꯏꯒꯤ ꯌꯨꯝ ꯊꯪꯅꯕ ꯍꯣꯡꯂꯛꯂꯒ ꯂꯩꯕ ꯕꯁꯟꯇꯗꯨ꯫ ꯇꯣꯝꯆꯧꯅ, "ꯑꯩꯅ ꯈꯜꯂꯤꯕ ꯃꯤꯁꯤ ꯁꯣꯏꯗꯅ ꯑꯣꯏꯒꯅꯤ꯫ ꯃꯥ ꯅꯠꯇꯅ ꯀꯅꯥ ꯂꯩꯇꯦ꯫ ꯑꯩꯈꯣꯏ ꯕꯁꯟꯇ ꯑꯣꯏꯗꯧꯔꯤꯕꯅꯤ꯫" ꯂꯩꯃꯅ, "ꯃꯉꯣꯟꯗꯒꯤ ꯏꯪꯈꯣꯜ ꯂꯧꯋꯦꯅ ꯊꯑꯣꯏꯅ ꯇꯧꯔꯤꯕ ꯑꯣꯏꯔꯝꯅꯤ꯫ ꯃꯗꯨ ꯌꯥꯝ ꯐꯠꯇꯕ ꯃꯤꯅꯤ꯫" ꯑꯃꯥꯏꯕ ꯋꯥꯡꯂꯦꯟꯅ, "ꯍꯧꯖꯤꯛ ꯅꯈꯣꯏꯅ ꯄꯨꯔꯛꯂꯤꯕ ꯄꯣꯠꯁꯛ ꯑꯗꯨ ꯃꯤꯗꯨꯅ ꯊꯝꯂꯝꯕ ꯄꯣꯠꯃꯥꯡ ꯑꯗꯨꯅꯤ꯫" ꯂꯩꯃꯅ, "ꯑꯣꯖꯥ, ꯑꯣꯟꯊꯣꯛꯅ ꯆꯨꯝꯅ ꯍꯥꯏꯕꯤꯔꯦ꯫ ꯑꯣꯖꯥꯁꯤ ꯑꯩꯈꯣꯏꯗꯗꯤ ꯃꯤꯠꯅ ꯎꯕ ꯂꯥꯏꯒꯨꯝꯂꯦ꯫ ꯑꯩꯈꯣꯏꯅ ꯄꯥꯈꯠꯆꯗꯅ ꯁꯤ ꯇꯥꯟꯅ ꯄꯨꯗꯨꯅ ꯍꯦꯛꯇ ꯂꯥꯛꯆꯔꯕꯅꯤ꯫" ꯋꯥꯡꯂꯦꯟꯗꯨ ꯃꯄꯨꯛꯅꯤꯡꯗ ꯍꯔꯥꯎꯖꯩ, ꯃꯥꯕꯨ ꯊꯥꯒꯠꯂꯛꯄꯗꯨꯗ꯫ ꯋꯥꯡꯂꯦꯟꯅ, "ꯍꯧꯖꯤꯛꯇꯤ ꯃꯤꯁꯛꯁꯨ ꯅꯈꯣꯏꯅ ꯈꯪꯂꯕꯅꯤꯅ, ꯅꯣꯏꯅ ꯀꯔꯤ ꯄꯥꯝꯂꯤꯕ ꯍꯥꯏꯕꯗꯨ ꯑꯩꯉꯣꯟꯗ ꯍꯥꯏꯔꯣ꯫" ꯂꯩꯃ ꯁꯥꯎꯅꯤꯡꯅ, "ꯑꯣꯖꯥ, ꯑꯩꯈꯣꯏꯕꯨ ꯃꯥꯡꯅꯕ ꯁꯤꯜꯂꯛꯂꯤꯕ ꯃꯤꯗꯨꯗ ꯑꯗꯨꯝ ꯍꯟꯕꯤꯈꯣ꯫ ꯃꯤꯆꯥ ꯁꯤꯁꯅꯨ ꯈꯜꯂꯗꯤ ꯏꯆꯥꯁꯤ ꯍꯥꯏꯕꯗꯣ ꯈꯪꯍꯟꯕ ꯄꯥꯝꯃꯤ ꯃꯤꯐꯠꯇ ꯑꯗꯨꯗ꯫" ꯋꯥꯡꯂꯦꯟ, "ꯐꯔꯦ, ꯐꯔꯦ, ꯅꯣꯏꯅ ꯄꯨꯔꯛꯂꯤꯕ ꯄꯣꯠꯁꯦ ꯑꯩꯒꯤꯗ ꯊꯝꯂꯝꯂꯣ꯫ ꯍꯣꯔꯦꯟ ꯑꯍꯤꯡꯗ ꯑꯩ ꯃꯣꯏꯗ ꯂꯥꯏꯍꯟꯍꯜꯂꯒꯦ꯫ ꯑꯗꯨꯒ ꯑꯩꯅ ꯄꯤꯔꯤꯕ ꯅꯨꯡ ꯃꯆꯥ ꯃꯔꯤꯁꯦ ꯅꯣꯏꯒꯤ ꯏꯪꯈꯣꯜ ꯆꯨꯊꯦꯛ ꯃꯔꯤꯗꯨꯗ ꯌꯨꯡꯁꯤꯜꯂꯨ, ꯃꯤꯅ ꯐꯠꯇ ꯍꯥꯎꯊꯤ ꯇꯧꯁꯤꯟꯕ ꯉꯝꯗꯅꯕ꯫ ꯑꯗꯨꯒ ꯏꯕꯦꯝꯃ, ꯅꯪꯗꯤ ꯖꯟꯇ꯭ꯔ ꯑꯃ ꯁꯤꯖꯤꯟꯗꯕ ꯌꯥꯔꯣꯏ꯫" ꯋꯥꯡꯂꯦꯟ ꯀꯕꯣꯛꯂꯩꯗ ꯋꯥ ꯉꯥꯡꯕ ꯁꯥꯔꯒ ꯃꯃꯤꯠꯇꯨ ꯀꯨꯞꯇꯅ ꯌꯦꯡꯂꯤ꯫ ꯀꯕꯣꯛꯂꯩ ꯋꯥꯡꯂꯦꯟꯒꯤ ꯃꯤꯠꯌꯦꯡꯗꯨꯗ ꯃꯁꯥꯗꯨ ꯏꯍꯩ ꯍꯩꯅꯖꯗꯦ꯫ ꯑꯗꯨꯅ ꯃꯍꯥꯛ ꯎꯁꯤꯟꯅꯗꯕ ꯁꯥꯔꯒ ꯂꯩꯔꯤ꯫ ꯂꯩꯃꯅ, "ꯑꯣꯖꯥ, ꯑꯩꯒꯤ ꯏꯆꯥꯅꯨꯄꯤꯁꯦ ꯅꯥꯏꯇꯣꯝ ꯌꯥꯎꯖꯕꯤꯅꯤ꯫ ꯑꯗꯨꯒꯤ ꯃꯊꯛꯇ ꯁꯛꯇ ꯆꯨꯗ ꯂꯝꯕꯥ ꯂꯩꯇꯕꯤꯅꯤ꯫ ꯑꯗꯨꯅ ꯃꯤꯒꯤ ꯃꯤꯠꯌꯦꯡ ꯍꯥꯏꯁꯤꯗꯤ ꯑꯗꯨꯝ ꯆꯪꯂꯛꯀꯅꯤꯗꯣ꯫ ꯍꯧꯖꯤꯛꯃꯛ ꯐꯥꯎꯕ ꯊꯣꯡꯒꯥꯜꯁꯤꯗ ꯏꯆꯥ ꯂꯨꯝꯕ ꯂꯥꯛꯄ ꯄꯥꯈꯪ ꯃꯌꯥꯝꯁꯤꯅ ꯑꯃꯨꯛꯇ ꯑꯣꯏꯕ ꯃꯤꯠꯇ ꯆꯪꯒꯦ ꯇꯧꯔꯤꯕꯅꯤ꯫ ꯑꯗꯨꯅ ꯀꯅꯥꯅ ꯈꯪꯅꯤ, ꯃꯤꯅ ꯑꯃꯨꯛ ꯁꯦꯝꯖꯤꯜꯂꯛꯂꯗꯤ? ꯑꯗꯨꯅ ꯂꯥꯛꯂꯤꯉꯩꯁꯤꯗ ꯏꯆꯥꯗ ꯃꯤꯅ ꯄꯣꯠꯁꯦꯝ ꯊꯥꯕ ꯉꯝꯗꯅꯕ, ꯀꯔꯤꯒꯨꯝꯕ ꯊꯥꯔꯛꯄ ꯃꯤ ꯌꯥꯎꯔꯕꯁꯨ ꯃꯁꯥꯗ ꯍꯟꯈꯤꯅꯕ ꯑꯃꯨꯛꯇ ꯁꯤꯟꯕꯤꯌꯨ꯫" ꯇꯣꯝꯆꯧꯗꯤ ꯃꯥꯒꯤ ꯂꯣꯏꯅꯕꯤꯒꯤ ꯋꯥꯗꯨ ꯇꯥꯕꯗ ꯑꯝ ꯍꯥꯏꯗꯅ ꯈꯧꯗꯦꯝꯂꯛꯂꯤ꯫ ꯀꯕꯣꯛꯂꯩꯁꯨ ꯃꯗꯨ ꯃꯉꯥꯏ ꯂꯩꯔꯤꯕ ꯃꯤꯌꯥꯝꯗꯨꯅ ꯃꯃꯥꯒꯤ ꯋꯥꯗꯨ ꯇꯥꯕꯗ ꯃꯉꯣꯟꯗ ꯅꯣꯛꯃꯤ ꯅꯣꯛꯃꯤ ꯇꯧꯅ ꯃꯨꯟꯅ ꯃꯨꯟꯅ ꯌꯦꯡꯂꯛꯄꯗꯨꯗ ꯃꯄꯥꯒꯤ ꯃꯃꯥꯡꯗꯒ ꯑꯣꯏꯔꯦ ꯏꯀꯥꯏ ꯈꯪꯗꯩ ꯃꯃꯥꯗ ꯇꯣꯛꯂꯣ ꯍꯥꯏꯕꯒꯨꯝ ꯃꯃꯥꯒꯤ ꯈꯨꯅꯝꯗꯨꯗ ꯈꯨꯖꯤꯟꯅ ꯀꯟꯅ ꯆꯤꯛꯂꯛꯂꯤ꯫ ꯂꯩꯃꯗꯨ ꯃꯤꯔꯛ ꯅꯥꯔꯛ ꯈꯪꯉꯣꯗꯅ ꯍꯥꯏꯔꯕꯁꯨ ꯈꯪꯗꯕꯤꯅꯤ, ꯈꯪꯒꯅꯨꯗꯅ ꯍꯥꯏꯔꯁꯨ ꯈꯪꯕꯅꯤ꯫ ꯑꯗꯨꯅ ꯃꯆꯥꯅ ꯍꯥꯏꯅꯤꯡꯂꯤꯕꯗꯨ ꯀꯩꯅꯣ ꯈꯪꯗ, ꯏꯀꯥꯏꯅꯤ ꯏꯀꯥꯏꯔꯣꯏꯁꯨ ꯈꯪꯗ, "ꯑꯌꯣ, ꯅꯥꯏꯅꯦꯍꯦ, ꯀꯩꯅꯣ ꯏꯕꯦꯝꯃ, ꯅꯪꯅ ꯑꯗꯨ ꯀꯟꯅ ꯆꯤꯛꯂꯛꯂꯤꯕꯗꯤ?" ꯀꯕꯣꯛꯂꯩ ꯃꯃꯥꯏ ꯃꯃꯤꯠ ꯉꯥꯡꯁꯪ ꯉꯥꯡꯂꯒ ꯏꯀꯥꯏꯃꯟꯗꯅ ꯅꯣꯟꯊꯔꯒ ꯂꯩꯈ꯭ꯔꯦ꯫ ꯑꯃꯥꯏꯕ ꯋꯥꯡꯂꯦꯟꯗꯨ ꯀꯕꯣꯛꯂꯩ ꯏꯀꯥꯏꯔꯤ ꯍꯥꯏꯕ ꯈꯪꯕꯗꯒꯤ ꯋꯥꯗꯨ ꯐꯠ ꯊꯠꯂꯛꯂꯤ꯫ "ꯏꯇꯩꯃ, ꯉꯁꯤ ꯄꯥꯡꯊꯣꯛꯄ ꯌꯥꯕ ꯂꯥꯏ ꯇꯤꯟꯒꯤ ꯊꯧꯔꯝꯈꯩꯗꯤ ꯄꯥꯡꯊꯣꯛꯂꯁꯤ꯫ ꯑꯗꯨꯒ ꯖꯟꯇ꯭ꯔꯗꯨꯗꯤ ꯂꯥꯛꯂꯤꯕ ꯊꯥꯡꯖ ꯅꯨꯃꯤꯠꯁꯤꯗ ꯑꯣꯏꯅ ꯂꯧꯕꯤꯔꯔꯣ ꯂꯥꯛꯑꯣ꯫ ꯏꯆꯥꯅꯨꯄꯤꯁꯤ ꯄꯨꯕꯤꯔꯛꯎ꯫ ꯖꯟꯇ꯭ꯔꯗꯨ ꯁꯤꯔꯝꯗꯥꯏꯗ ꯃꯁꯥꯗ ꯂꯥꯏꯔꯣꯜ ꯈꯔ ꯁꯣꯟꯒꯗꯕ ꯂꯩ꯫" ꯅꯨꯃꯤꯠꯇꯨꯗ ꯃꯈꯣꯏ ꯑꯍꯨꯝꯗꯨ ꯂꯥꯏꯒꯤ ꯇꯧꯕ ꯌꯥꯕ ꯊꯕꯛꯈꯩ ꯇꯧꯔꯝꯂꯒ ꯃꯌꯨꯝꯗ ꯍꯜꯂꯛꯂꯤ꯫ ꯑꯍꯤꯡ ꯅꯣꯡꯌꯥꯏꯒꯤ ꯃꯇꯝꯗꯨꯗ ꯃꯥꯏꯕ ꯋꯥꯡꯂꯦꯟꯅ ꯉꯁꯤ ꯂꯩꯃ ꯍꯣꯏꯅ ꯄꯨꯔꯛꯂꯝꯕ ꯄꯣꯠꯆꯩꯁꯤꯡꯗꯨ ꯄꯨꯊꯣꯔꯛꯂꯒ ꯁꯨꯃꯥꯡꯗꯨꯗ ꯂꯥꯏꯊꯧ ꯇꯧꯔꯤ꯫ ꯋꯥꯡꯂꯩ ꯈꯨꯗꯩ ꯑꯃ ꯁꯦꯠꯂꯒ ꯃꯀꯣꯛꯇ ꯀꯣꯛꯁꯦꯠ ꯑꯃ ꯌꯦꯠꯂꯔꯦ ꯍꯥꯏꯔꯒ ꯀꯦꯟꯗꯜꯗꯣ ꯃꯉꯥ ꯇꯔꯨꯛ ꯊꯥꯜꯂꯒ ꯅꯤꯡꯒꯥꯡ ꯐꯝꯂꯒ ꯃꯃꯤꯠ ꯎꯏꯁꯟꯗꯨꯅ ꯂꯥꯏꯔꯣꯜ ꯁꯣꯜꯂꯛꯄ ꯃꯇꯝꯗꯗꯤ ꯐꯤꯅ ꯁꯥꯕ ꯂꯥꯏꯙꯤꯕꯤꯗꯨ ꯐꯨꯛ ꯍꯧꯒꯠꯇꯨꯅ ꯂꯦꯞꯂꯛꯂꯤ꯫ ꯋꯥꯡꯂꯦꯟ ꯃꯃꯤꯠꯇꯨ ꯄꯥꯡꯊꯣꯔꯛꯂꯒ, "ꯆꯠꯂꯨ, ꯅꯪꯕꯨ ꯊꯥꯔꯛꯂꯤꯕ ꯃꯤꯗꯨꯒꯤ ꯃꯅꯥꯛꯇ ꯆꯠꯂꯒꯅꯦ, ꯃꯄꯨꯟꯁꯤꯒꯤ ꯍꯧꯒꯠꯄ ꯉꯝꯂꯣꯏꯗꯕ ꯃꯑꯣꯡꯗ ꯊꯝꯂꯨꯆꯣ꯫ ꯑꯗꯨꯒ ꯑꯃꯥꯏꯕꯗꯨꯒꯤ ꯊꯋꯥꯏꯁꯨ ꯅꯪꯅ ꯂꯧꯔꯝꯒꯗꯕꯅꯤ ꯉꯁꯤꯒꯤ ꯑꯍꯤꯡꯁꯤꯅ ꯅꯣꯡ ꯉꯥꯟꯗ꯭ꯔꯤꯉꯩꯗ꯫" ꯈꯨꯗꯛꯇꯨꯗ ꯂꯥꯏ ꯐꯤꯗꯤꯕꯤ ꯑꯗꯨ ꯃꯐꯝ ꯑꯗꯨꯃꯛꯇꯗꯒꯤ ꯃꯥꯡꯈ꯭ꯔꯦ꯫ ꯋꯥꯡꯂꯦꯟ ꯃꯆꯤꯜꯗꯨ ꯁꯤꯡꯂꯞ ꯇꯧꯅ ꯅꯣꯛꯂꯒ, "ꯑꯩꯅ ꯑꯁꯨꯛ ꯀꯨꯏꯅ ꯅꯨꯄꯤ ꯊꯤꯔꯛꯇꯕꯁꯦ ꯊꯋꯥꯏꯅ ꯈꯣꯏꯗꯥꯕ ꯅꯨꯄꯤ ꯐꯪꯗꯕꯒꯤ ꯄꯥꯈꯪ ꯑꯔꯤꯕ ꯑꯣꯏꯅ ꯂꯩꯔꯛꯄꯅꯤ꯫ ꯍꯧꯖꯤꯛꯇꯤ ꯑꯩꯒꯤ ꯑꯣꯏꯒꯤ ꯂꯝꯗꯥꯡ ꯑꯣꯏꯒꯗꯧꯔꯤꯕꯤ ꯃꯍꯥꯛ ꯊꯦꯡꯅꯔꯕ ꯃꯇꯝꯁꯤꯗ ꯃꯥꯒꯤ ꯃꯇꯨ ꯅꯥꯝꯃ ꯁꯣꯛꯂꯛꯄ ꯅꯠꯇꯦꯛꯂꯥ? ꯋꯥꯡꯂꯦꯟ ꯑꯩ ꯂꯩꯔꯤꯉꯩ꯫" ꯋꯥꯡꯂꯦꯟ ꯃꯃꯤꯠꯇꯨ ꯎꯏꯁꯟꯗꯨꯅ ꯂꯥꯏꯙꯤ ꯑꯗꯨꯅ ꯀꯩ ꯀꯩ ꯇꯧꯏ ꯍꯥꯏꯕꯗꯨ ꯌꯦꯡꯂꯤ꯫ ꯕꯁꯟꯇ ꯃꯥꯒꯤ ꯐꯃꯨꯡꯗꯨꯗ ꯌꯨ ꯇꯞ ꯇꯥꯉꯩ ꯊꯛꯆꯤꯜꯂꯒ ꯈ꯭ꯔꯣꯛ ꯈ꯭ꯔꯣꯛ ꯅꯥꯈꯣꯛꯂꯒ ꯇꯨꯝꯃꯤ꯫ ꯇꯟꯖꯥꯗꯨꯗ ꯃꯥꯒꯤ ꯀꯥꯒꯤ ꯐꯛꯂꯥꯡꯗꯨ ꯃꯄꯥꯟꯂꯣꯝꯗꯒꯤ ꯂꯥꯏ ꯐꯤꯗꯤꯕꯤꯗꯨꯅ ꯁꯞꯇ꯭ꯔ ꯑꯃꯒ ꯂꯣꯏꯅꯅ ꯀꯟꯅ ꯀꯥꯎꯔꯛꯂꯤ꯫ ꯕꯁꯟꯇ ꯃꯃꯤꯠꯇꯨ ꯈꯪꯁꯤꯡ ꯁꯤꯡꯏ꯫ "ꯑꯩ ꯀꯅꯥꯅꯣ? ꯅꯄꯥ ꯊꯨꯔꯥꯏ ꯃꯆꯥ ꯑꯗꯨ ꯀꯟꯅ ꯐꯛꯂꯥꯡꯗ ꯀꯥꯎꯔꯛꯄ ꯍꯧꯅꯕ꯭ꯔꯥ? ꯂꯩꯔꯝꯃꯨ, ꯅꯊ꯭ꯋꯥꯏ ꯁꯠꯀꯦ!" ꯕꯁꯟꯇ ꯍꯥꯏꯔꯨꯝ ꯍꯥꯏꯔꯨꯝ ꯇꯧꯅ ꯊꯣꯛꯂꯛꯂꯤ꯫ ꯃꯥꯅ ꯊꯣꯡꯗꯨ ꯍꯦꯛ ꯍꯥꯡꯇꯣꯛꯄꯒ ꯃꯤ ꯂꯧꯕꯒꯤ ꯃꯅꯝ ꯋꯪ ꯂꯥꯎꯅ ꯃꯅꯥꯇꯣꯟꯗꯨꯗ ꯍꯨꯝꯖꯤꯜꯂꯛꯂꯤ꯫ ꯕꯁꯟꯇꯅ, "ꯃꯅꯝꯁꯤꯗꯤ ꯃꯤ ꯄꯨꯂꯣꯏꯕꯒꯤ ꯅꯠꯇ꯭ꯔꯅꯦ? ꯅꯝꯊꯤꯈ꯭ꯔꯦꯗ!" ꯃꯇꯥꯡꯗꯨꯗ ꯕꯁꯟꯇꯒꯤ ꯃꯈꯣꯡꯗ ꯏꯪ ꯏꯪ ꯅꯥꯟ ꯅꯥꯟ ꯂꯥꯎꯕ ꯌꯥꯝꯅ ꯍꯩꯅꯗꯕ ꯈꯨꯠꯁꯥ ꯑꯃꯅ ꯄꯥꯏꯔꯛꯄꯗꯨꯗ ꯕꯁꯟꯇꯗꯨ ꯈꯪꯄ꯭ꯔꯦꯛ ꯈꯪꯅ ꯃꯃꯤꯠꯇꯨ ꯌꯦꯡꯊꯣꯔꯛꯄꯗ ꯎꯔꯤ꯫ ꯄꯤꯛꯁꯛ ꯄꯤꯛꯄ ꯐꯤꯅ ꯁꯥꯕ ꯂꯥꯏꯙꯤ ꯑꯃꯅ ꯃꯥꯕꯨ ꯌꯦꯡꯅ ꯅꯣꯛꯂꯒ ꯃꯥꯒꯤ ꯃꯈꯣꯡꯗ ꯄꯥꯏꯔꯝꯕꯗꯨ꯫ ꯃꯗꯨ ꯎꯕꯗ ꯕꯁꯟꯇ ꯀꯤꯅ ꯂꯥꯎꯏ꯫ ꯃꯔꯥꯏꯕꯛꯅ ꯂꯩꯇ꯭ꯔꯤꯕꯁꯨ ꯅꯨꯃꯤꯠꯇꯨ ꯃꯥꯒꯤ ꯅꯨꯄꯤꯒꯤ ꯃꯅꯥꯎ ꯅꯤꯄꯥ ꯂꯨꯍꯣꯡꯕꯅꯤ ꯍꯥꯏꯗꯅ ꯃꯇꯨ ꯃꯆꯥꯈꯩꯗꯨ ꯃꯄꯥꯝꯗ ꯑꯍꯤꯡ ꯂꯦꯛꯄ ꯆꯠꯈꯤꯕꯅꯤ꯫ ꯕꯁꯟꯇꯗꯤ ꯅꯨꯄꯤ ꯃꯄꯥꯝꯗ ꯑꯍꯤꯡ ꯂꯦꯛꯄ ꯍꯩꯅꯗꯦꯗꯅ ꯌꯨ ꯇꯞ ꯇꯥꯈꯩ ꯊꯛꯆꯤꯜꯂꯒ ꯃꯌꯨꯝꯗ ꯍꯜꯂꯛꯈꯤꯕꯅꯤ꯫ ꯕꯁꯟꯇꯅ ꯂꯥꯎꯔꯤꯕꯗꯨ ꯀꯅꯥꯁꯨ ꯇꯥꯗ꯭ꯔꯕꯗꯨꯗ ꯋꯥꯈꯜ ꯂꯥꯛꯏ꯫ ꯃꯥꯒꯤ ꯅꯨꯄꯤ ꯑꯉꯥꯡꯁꯨ ꯂꯩꯇꯦ ꯍꯥꯏꯕ꯫ ꯑꯗꯨꯅ ꯕꯁꯟꯇ ꯃꯌꯨꯝꯗ ꯆꯦꯟꯊꯣꯛꯀꯦꯗꯅ ꯃꯈꯣꯡꯗꯨ ꯊꯥꯡꯒꯦ ꯇꯧꯕꯒ ꯂꯥꯏꯙꯤ ꯑꯗꯨꯅ ꯃꯈꯨꯠꯇꯨ ꯇꯤꯡꯊꯣꯔꯛꯂꯒ ꯈꯪꯍꯧꯗ ꯃꯈꯨꯠ ꯑꯗꯨꯗꯒꯤ ꯑꯁꯥꯡꯕ ꯈꯨꯖꯤꯟꯁꯤꯡꯗꯨ ꯊꯤꯡꯊꯣꯔꯛꯂꯤ꯫ ꯑꯗꯨꯒ ꯊꯥꯡꯒꯤ ꯃꯇꯧꯒꯨꯝ ꯊꯧꯔꯕ ꯈꯨꯖꯤꯟꯗꯨꯅ ꯕꯁꯟꯇꯒꯤ ꯈꯨꯖꯦꯡ ꯑꯗꯨꯗ ꯈꯪꯊꯤꯟ ꯊꯤꯟꯖꯤꯜꯂꯒ ꯃꯈꯨꯠꯇ ꯍꯥꯏꯔꯛꯄꯗ ꯕꯁꯟꯇꯒꯤ ꯃꯈꯣꯡ ꯌꯦꯠ ꯊꯪꯕꯗꯨ ꯃꯈꯣꯡ ꯈꯣꯡꯄꯥꯛꯇꯨꯅ ꯅꯥꯀꯜꯗ ꯐ꯭ꯔꯪ ꯐ꯭ꯔꯪ ꯆꯣꯡꯅ ꯇꯥꯔꯤ꯫ ꯃꯈꯣꯡ ꯅꯥꯝꯃ ꯀꯛꯈ꯭ꯔꯦ꯫ ꯆꯩꯅꯥꯗꯨ ꯈꯥꯡꯕ ꯉꯝꯗ ꯕꯁꯟꯇ ꯈꯪꯂꯥꯎ ꯂꯥꯎꯔꯛꯄ ꯃꯇꯝꯗꯨꯗ ꯂꯥꯏ ꯐꯤꯗꯤꯕꯤ ꯑꯗꯨꯅ ꯕꯁꯟꯇꯒꯤ ꯃꯈꯅꯥꯎ ꯑꯗꯨꯗ ꯃꯈꯨꯠꯇꯨꯅ ꯊꯤꯡꯖꯤꯜꯂꯒ ꯃꯔꯩ ꯑꯗꯨ ꯇꯪꯈꯥꯏ ꯑꯃ ꯁꯦꯒꯥꯏ ꯊꯥꯗꯠꯂꯤ꯫ ꯕꯁꯟꯇ ꯆꯩꯅꯥ ꯃꯌꯥꯝꯗꯨꯅ ꯈꯥꯡꯕ ꯉꯝꯗ, ꯂꯥꯎꯖꯕꯁꯨ ꯉꯝꯗ, ꯑꯣꯛ ꯑꯣꯛ ꯍꯥꯏꯗꯅ ꯉꯥꯏꯍꯥꯛ ꯂꯩꯔꯝꯂꯒ ꯋꯥꯈꯜ ꯃꯥꯡꯅ ꯇꯥꯈꯤ꯫ ꯁꯣꯝꯗꯅ ꯕꯁꯟꯇꯅ ꯅꯦꯛꯄ ꯑꯃꯥꯏꯕꯗꯨ ꯉꯁꯥꯏꯗꯒꯤ ꯇꯣꯝꯆꯧ ꯍꯣꯏꯗ ꯂꯥꯏ ꯊꯥꯖꯤꯟꯒꯦ ꯌꯥꯗꯕꯗꯨꯗ ꯃꯥꯁꯨ ꯈꯣꯏꯗꯧ ꯁꯥꯎꯒꯠꯅ ꯂꯩꯔꯝꯕꯅꯤ꯫ ꯑꯃꯥꯏꯕꯗꯨꯁꯨ ꯂꯩꯃ ꯍꯣꯏꯅ ꯉꯝꯊꯣꯛ ꯁꯦꯡꯇꯣꯛ ꯇꯧꯈ꯭ꯔꯦ ꯈꯪꯕꯗꯒꯤ ꯍꯌꯦꯡ ꯕꯁꯟꯇꯒ ꯇꯥꯟꯅꯔꯒ ꯀꯔꯤ ꯀꯔꯤ ꯇꯧꯁꯤꯒꯦ ꯍꯥꯏꯗꯅ ꯇꯥꯟꯅꯔꯒꯦ, ꯉꯁꯤꯒꯤꯗꯤ ꯇꯨꯝꯂꯨꯔꯒꯦꯗꯅ ꯐꯃꯨꯡ ꯆꯪꯂꯛꯄꯗ ꯉꯥꯏꯔꯤ꯫ ꯑꯃꯥꯏꯕꯗꯨ ꯃꯤꯅ ꯃꯉꯣꯟꯗ ꯐꯠꯇꯕꯗꯤ ꯇꯧꯔꯛꯄ ꯉꯝꯂꯣꯏ ꯈꯟꯗꯅ ꯏꯆꯝ ꯆꯝꯅ ꯂꯩꯊꯣꯛꯂꯨꯕꯅꯤ꯫ ꯇꯟꯖꯥꯗꯨꯗ ꯃꯍꯥꯛꯅ ꯇꯨꯝꯂꯤꯕ ꯐꯃꯨꯡꯗꯨꯒꯤ ꯀꯣꯛꯇꯣꯟ ꯃꯄꯥ ꯆꯞ ꯆꯥꯅ ꯀꯅꯥꯒꯨꯝꯕ ꯑꯃ ꯂꯩꯕꯒꯨꯝ ꯐꯥꯎꯔꯛꯄꯗꯨꯗ ꯈꯪꯄ꯭ꯔꯦꯛ ꯈꯪꯅ ꯃꯀꯣꯛꯇꯨ ꯅꯣꯟꯈꯠꯂꯛꯂꯒ ꯌꯦꯡꯂꯛꯄꯗ ꯃꯈꯨꯠꯇ ꯑꯔꯥꯕ ꯃꯩꯇꯥꯜ ꯈꯔ ꯄꯥꯏꯔꯒ ꯃꯥꯅ ꯉꯔꯥꯡ ꯁꯥꯈꯤꯕ ꯂꯥꯏꯙꯤ ꯑꯗꯨꯅ ꯃꯥꯕꯨ ꯌꯦꯡꯗꯨꯅ ꯂꯩꯔꯝꯕꯗꯨ ꯎꯕꯗ ꯃꯥꯏꯕꯗꯨ ꯉꯛꯅ ꯂꯥꯏꯔꯣꯜ ꯑꯃ ꯁꯣꯟꯒꯦ ꯇꯧꯔꯤꯉꯩ ꯂꯥꯏꯙꯤ ꯑꯗꯨꯅ ꯃꯈꯨꯠꯇ ꯄꯥꯏꯔꯤꯕ ꯑꯆꯥꯛꯄ ꯑꯔꯥꯕ ꯃꯩꯇꯥꯟꯗꯨꯅ ꯑꯃꯥꯏꯕꯗꯨꯒꯤ ꯃꯃꯤꯠ ꯑꯅꯤꯗꯨꯗ ꯈꯪꯅꯝ ꯅꯝꯁꯤꯜꯂꯤ꯫ ꯑꯃꯥꯏꯕꯗꯨ ꯃꯃꯤꯠꯇ ꯃꯩꯇꯥꯟ ꯅꯝꯁꯤꯜꯂꯛꯄꯗꯨꯗꯗꯤ ꯁꯥꯕꯅ ꯉꯥꯎꯗꯅ ꯀꯣꯏꯔꯥꯎ ꯂꯥꯎꯔꯤ꯫ ꯃꯥꯅ ꯂꯥꯎꯕꯒꯤ ꯃꯈꯣꯜꯗꯨ ꯇꯥꯕꯗ ꯃꯆꯥꯁꯤꯡꯗꯨ ꯆꯪꯂꯛꯄꯗ ꯊꯣꯡꯗꯨ ꯃꯅꯨꯡꯗꯒꯤ ꯂꯣꯟꯁꯤꯟꯗꯨꯅ ꯂꯩꯔꯝꯕꯗꯨꯗ ꯃꯄꯥꯟꯗ ꯊꯣꯡꯗꯨ ꯒꯝ ꯒꯝ ꯊꯤꯜꯂꯤ꯫ ꯈꯔ ꯑꯃꯅ ꯊꯣꯡꯗꯨ ꯐꯛꯀꯥꯏꯒꯗꯕꯒꯤ ꯇꯧꯔꯤ꯫ ꯂꯥꯏꯙꯤꯗꯨꯅ ꯊꯣꯡꯗꯨ ꯐꯛꯀꯥꯏꯔꯛꯇꯧꯔꯦ ꯍꯥꯏꯕ ꯈꯪꯂꯛꯄꯗꯒꯤ ꯑꯃꯥꯏꯕꯗꯨꯒꯤ ꯃꯈꯧꯔꯤ ꯑꯗꯨꯗ ꯃꯈꯨꯠ ꯈꯨꯖꯤꯟ ꯑꯁꯥꯡꯕꯗꯨꯅ ꯈꯪꯊꯤꯟ ꯊꯤꯟꯖꯤꯟꯕꯗ ꯈꯨꯖꯤꯟꯗꯨ ꯑꯃꯥꯏꯕꯗꯨꯒꯤ ꯂꯨꯈꯝꯗ ꯌꯧꯅ ꯐꯥꯎꯗꯣꯛꯏ꯫ ꯑꯗꯨꯝ ꯇꯧꯕꯗꯒꯤ ꯑꯃꯥꯏꯕꯗꯨ ꯃꯐꯝ ꯑꯗꯨꯃꯛꯇꯗ ꯈꯨꯗꯛꯇꯨꯗ ꯑꯔꯣꯏꯕ ꯑꯣꯏꯈ꯭ꯔꯦ꯫ ꯃꯍꯥꯛꯅ ꯁꯤꯔꯦ ꯍꯥꯏꯕꯒ ꯂꯥꯏ ꯐꯤꯗꯤꯕꯤꯗꯨ ꯃꯐꯝꯗꯨꯗꯒꯤ ꯃꯥꯡꯈ꯭ꯔꯦ꯫ ꯃꯆꯥꯁꯤꯡꯗꯨ ꯊꯣꯡꯗꯨ ꯅꯝꯗꯅ ꯐꯛꯀꯥꯏꯔꯒ ꯆꯪꯂꯛꯄꯗꯗꯤ ꯑꯃꯥꯏꯕꯗꯨ ꯁꯤꯅ ꯇꯥꯔꯝꯕꯗꯨꯗ ꯂꯥꯎ ꯈꯣꯡꯗꯨꯅ ꯀꯞꯅꯔꯛꯂꯤ꯫ ꯁꯣꯝꯗꯅ ꯉꯁꯥꯏꯗꯒꯤ ꯀꯨꯝꯍꯩ ꯌꯦꯡꯕꯒꯨꯝ ꯃꯃꯤꯠ ꯎꯏꯁꯟꯗꯨꯅ ꯌꯦꯡꯂꯝꯕ ꯑꯃꯥꯏꯕ ꯋꯥꯡꯂꯦꯟꯗꯨ ꯍꯧꯅ ꯍꯧꯅ ꯅꯣꯛꯂꯛꯂꯤ꯫ ꯑꯗꯨꯒ ꯍꯧꯖꯤꯛꯇꯤ ꯀꯕꯣꯛꯂꯩꯒꯤ ꯃꯐꯝꯗ ꯑꯋꯥꯕ ꯇꯥꯍꯟꯒꯦ ꯍꯥꯏꯕ ꯈꯜꯂꯔꯣꯏꯅꯦ, ꯅꯠꯇ꯭ꯔꯥ? ꯃꯉꯣꯟꯗ ꯂꯥꯟ ꯁꯤꯡꯂꯨꯔꯕꯗꯤ ꯅꯪꯁꯨ ꯅꯄꯨꯟꯁꯤꯒꯤ ꯁꯣꯏꯅꯥꯏꯕ ꯑꯣꯏꯗꯨꯅ ꯂꯩꯔꯅꯤ꯫ ꯑꯗꯨꯒ ꯅꯉꯣꯟꯗ ꯊꯣꯛꯂꯤꯕꯁꯤꯡꯗꯨ ꯄꯥꯎ ꯇꯝꯒꯦ ꯍꯥꯏꯔꯕꯁꯨ ꯅꯔꯣꯜ ꯊꯣꯛꯂꯔꯣꯏꯅꯦ꯫ ꯑꯗꯨꯒ ꯑꯃꯥꯏꯕ ꯑꯍꯩ ꯑꯁꯤꯡ ꯁꯥꯕꯗꯨꯅ ꯃꯤ ꯂꯧꯈꯤꯕꯒꯤ ꯃꯩꯇꯥꯟꯒ ꯑꯍꯤꯡꯗ ꯂꯣꯟꯅ ꯂꯧꯔꯨꯕ ꯃꯤ ꯑꯁꯤꯕꯒꯤ ꯃꯐꯤ ꯍꯨꯟꯗꯣꯛꯂꯝꯕꯁꯤꯡꯗꯨꯅ ꯊꯋꯥꯏ ꯀꯧꯁꯤꯜꯂꯒ ꯂꯥꯏꯙꯤ ꯑꯣꯏꯅ ꯁꯥꯗꯨꯅ ꯊꯥꯖꯤꯜꯂꯛꯄ꯫ ꯍꯧꯖꯤꯛꯇꯤ ꯅꯁꯥꯒꯤ ꯈꯨꯠꯂꯥꯏꯗꯨꯅ ꯅꯁꯥ ꯃꯥꯡꯍꯜꯂꯕ ꯅꯠꯇ꯭ꯔꯥ?" ꯋꯥꯡꯂꯦꯟ ꯃꯊꯃꯣꯏꯗꯨ ꯄꯦꯟꯕ ꯃꯈꯩ ꯅꯣꯛꯂꯝꯂꯒ ꯀꯕꯣꯛꯂꯩꯕꯨ ꯅꯤꯡꯁꯤꯡꯂꯛꯄꯗ ꯃꯥꯏꯊꯣꯡꯗꯨ ꯍꯦꯟꯅ ꯃꯀꯥ ꯂꯝꯂꯛꯂꯤ꯫ ꯑꯗꯨꯒ, "ꯀꯥꯟꯅꯗꯦ꯫ ꯑꯩ ꯀꯕꯣꯛꯂꯩꯕꯨ ꯊꯦꯝꯅꯧꯗꯨꯅ ꯑꯩꯒꯤ ꯑꯣꯏꯍꯧꯅꯕ ꯁꯤꯟꯗꯕ ꯌꯥꯗꯦ꯫ ꯃꯃꯥ ꯃꯄꯥ ꯑꯅꯤꯗꯨꯗ ꯅꯞꯁꯤꯟꯗꯕ ꯌꯥꯗꯦ ꯑꯩ꯫" ꯋꯥꯍꯩ ꯈꯔꯗꯨ ꯃꯆꯤꯜꯗ ꯁꯣꯜꯂꯝꯂꯒ ꯋꯥꯡꯂꯦꯟ ꯏꯃꯨꯡꯗ ꯆꯪꯗꯨꯅ ꯄꯣꯊꯥꯈ꯭ꯔꯦ꯫ ꯀꯕꯣꯛꯂꯩꯍꯣꯏꯒꯤ ꯏꯃꯨꯡꯗꯨ ꯉꯁꯤꯗꯤ ꯅꯦꯅꯥ ꯇꯥꯅ ꯅꯨꯡꯉꯥꯏꯅ ꯇꯨꯝꯕ ꯐꯪꯖꯔꯤ꯫ ꯅꯣꯡ ꯉꯥꯟꯕꯒ ꯂꯩꯃꯅ, "ꯍꯩꯀꯣ, ꯏꯕꯨꯡꯉꯣ ꯑꯃꯥꯏꯕ ꯋꯥꯡꯂꯦꯟꯗꯣ, ꯑꯩ ꯉꯛꯏ ꯍꯥꯏꯔꯤꯁꯤꯅꯤ꯫ ꯃꯥꯅ ꯉꯔꯥꯡ ꯃꯃꯤꯠꯇ ꯁꯪ ꯁꯪ ꯎꯕꯗꯧꯅ ꯍꯥꯏꯔꯛꯂꯤꯕ ꯋꯥꯌꯥꯝ ꯑꯗꯨ ꯇꯥꯕꯗ꯫" ꯇꯣꯝꯆꯧꯅ, "ꯍꯣꯏꯅꯦ ꯃꯃꯥ, ꯅꯪꯅ ꯉꯔꯥꯡ ꯍꯥꯏꯔꯛꯂꯤꯕ ꯑꯃꯥꯏꯕꯗꯨ ꯐꯅ ꯐꯖꯅꯗꯤ ꯍꯩꯕꯖꯥꯠꯅꯤ꯫" ꯀꯕꯣꯛꯂꯩ ꯃꯥꯗꯤ ꯃꯃꯥ ꯃꯄꯥꯅ ꯍꯥꯏꯔꯤꯕꯗꯨ ꯀꯦꯝ ꯈꯨꯝꯗꯅ ꯆꯥꯗꯨ ꯊꯛꯂꯤ꯫ ꯂꯩꯃꯅ ꯃꯆꯥꯅꯨꯄꯤ ꯌꯦꯡꯂꯒ, "ꯑꯩꯈꯣꯏ ꯏꯕꯦꯝꯃꯒꯤ ꯖꯟꯇ꯭ꯔꯗꯨꯅ ꯊꯥꯡꯖꯗ ꯂꯧꯕ ꯂꯥꯛꯎ ꯍꯥꯏꯕꯗꯥꯏꯅꯦ? ꯃꯗꯨꯒ ꯁꯤꯖꯤꯜꯂꯕꯗꯤ ꯋꯥꯈꯜꯁꯦ ꯈꯪꯌꯥꯡ ꯍꯦꯛ ꯌꯥꯡꯂꯅꯤ꯫" ꯀꯕꯣꯛꯂꯩꯅ, "ꯏꯃꯥ, ꯑꯩ ꯆꯠꯅꯤꯡꯗꯦ꯫ ꯄꯥꯕ ꯅꯕꯥꯅꯤ ꯈꯛ ꯑꯗꯨꯝ ꯆꯠꯂꯨꯁꯨ꯫" ꯂꯩꯃꯅ, "ꯍꯩ, ꯀꯩꯒꯤꯅꯣ? ꯅꯪ ꯌꯥꯎꯗꯕ ꯌꯥꯗꯦ ꯍꯥꯏꯔꯛꯂꯤꯕꯗꯣ ꯇꯥꯗ꯭ꯔꯣ?" ꯀꯕꯣꯛꯂꯩ ꯄꯩꯊꯣꯛꯂꯒ, "ꯑꯗꯨꯒꯤ ꯑꯃꯥꯏꯕꯗꯣ ꯃꯤꯠꯌꯦꯡ ꯅꯥꯌꯦꯡ ꯑꯃ ꯇꯧꯏ, ꯑꯩ ꯍꯩꯅꯗꯦ꯫" ꯂꯩꯃꯅ, "ꯇꯥꯅꯤꯡꯗꯦ ꯅꯨꯄꯤ ꯃꯆꯥ, ꯌꯦꯡꯒꯦ ꯌꯦꯡꯖꯁꯅꯨ, ꯅꯁꯛ ꯐꯖꯕꯗꯨꯗ ꯌꯦꯡꯉꯤ ꯑꯣꯏꯔꯝꯅꯤ꯫" ꯀꯕꯣꯛꯂꯩ ꯁꯥꯎꯅ, "ꯀꯩꯅꯣ ꯏꯃꯥ, ꯌꯥꯝ ꯍꯩꯅꯗꯦꯀꯣ꯫ ꯀꯩ ꯋꯥꯇꯥ ꯈꯣꯟꯗꯥꯅꯣ? ꯏꯃꯥꯃꯛꯅ ꯑꯗꯨꯃꯥꯏꯅ ꯍꯥꯏꯔꯛꯀꯅꯨ꯫ ꯏꯈꯨꯔꯥꯒꯨꯝꯕꯗꯨꯅ ꯅꯣꯛꯃꯤ ꯅꯣꯛꯃꯤ ꯇꯧꯔꯒ ꯌꯦꯡꯉꯛꯄꯗ ꯑꯩ ꯈꯣꯏꯗꯧ ꯌꯥꯝ ꯁꯥꯎꯒꯠꯂꯤ ꯍꯥꯏꯔꯤꯁꯤꯅꯤ꯫" ꯇꯣꯝꯆꯧꯅ, "ꯅꯣꯏ ꯅꯃꯥ ꯅꯆꯥꯁꯤꯗꯤ ꯑꯁꯦꯡꯕ꯫ ꯌꯥꯔꯦ ꯂꯩꯃ, ꯅꯪꯁꯨ ꯑꯉꯥꯡꯒ ꯃꯥꯟꯅꯔꯅꯨ꯫ ꯏꯕꯦꯝꯃ, ꯖꯟꯇ꯭ꯔ ꯂꯧꯕꯗꯨꯗꯤ ꯅꯪ ꯌꯥꯎꯗꯕ ꯌꯥꯗꯦꯅꯦ꯫ ꯃꯣꯏꯅ ꯁꯣꯜꯂꯛꯀꯗꯕ ꯂꯥꯏꯔꯣꯜꯗꯨ ꯑꯩꯈꯣꯏꯅ ꯈꯪꯕ ꯅꯠꯇꯦ꯫ ꯁꯦꯜ ꯇꯤꯡꯈꯩ ꯊꯕꯛ ꯄꯥꯡꯊꯣꯛꯂꯒ ꯃꯍꯩ ꯂꯩꯇꯅꯕ ꯍꯣꯠꯅꯕ ꯍꯧꯅꯗꯦꯀꯣ꯫ ꯃꯍꯩ ꯌꯥꯟꯗꯅꯕ ꯍꯣꯠꯅꯕ ꯍꯧꯅꯗꯦꯀꯣ꯫" ꯀꯕꯣꯛꯂꯩꯗꯨ ꯍꯟꯇꯛꯇꯤ ꯇꯨꯃꯤꯟ ꯂꯩꯈ꯭ꯔꯦ꯫ ꯃꯇꯥꯡꯗꯨꯗ ꯕꯁꯟꯇꯍꯣꯏꯒꯤ ꯏꯃꯨꯡꯗꯒꯤ ꯃꯤ ꯂꯥꯎꯅꯕ ꯀꯞꯅꯕꯒꯤ ꯃꯈꯣꯜ ꯇꯥꯔꯛꯂꯤ꯫ ꯃꯣꯏꯁꯨ ꯀꯩꯅꯣ ꯍꯥꯏꯗꯅ ꯆꯪꯁꯤꯜꯂꯒ ꯌꯦꯡꯕꯗ ꯊꯣꯡꯖꯤꯜ ꯃꯄꯥꯜꯗꯨꯗ ꯕꯁꯟꯇ ꯐꯤꯕꯝ ꯀꯥꯏꯅ ꯃꯈꯣꯡ ꯑꯁꯣꯛꯄ ꯇꯠꯄꯗꯨꯒ ꯍꯌꯤꯡ ꯋꯥ ꯋꯥ ꯏꯜꯂꯒ ꯇꯥꯔꯝꯕꯗꯨ ꯂꯩꯀꯥꯏꯒꯤ ꯑꯉꯥꯡ ꯑꯃꯅ ꯁꯨꯃꯥꯡ ꯐꯥꯎꯔꯒ ꯆꯠꯄꯗ ꯎꯔꯛꯄꯗꯒꯤ ꯃꯤꯌꯥꯝ ꯀꯧꯅꯕ ꯑꯣꯏꯔꯝꯃꯤ꯫ ꯅꯨꯄꯤ ꯑꯉꯥꯡ ꯈꯔꯗꯤ ꯕꯁꯟꯇꯒꯤ ꯐꯤꯕꯝꯗꯨ ꯎꯕꯗ ꯀꯤꯅ ꯂꯥꯎꯅꯗꯨꯅ ꯀꯞꯄ ꯑꯣꯏꯔꯝꯃꯤ꯫ ꯇꯣꯝꯆꯧ ꯂꯩꯃꯍꯣꯏꯗꯤ ꯉꯔꯥꯡ ꯇꯥ ꯃꯥꯏꯕ ꯌꯦꯡꯂꯨꯔꯒ ꯉꯁꯤ ꯕꯁꯟꯇꯅ ꯂꯩꯔꯝꯂꯤꯕ ꯃꯑꯣꯡꯗꯨ ꯎꯕꯗ ꯃꯊꯕꯥꯛ ꯐꯨꯈ꯭ꯔꯦ꯫ ꯂꯩꯃ ꯋꯥꯈꯜꯗ, "ꯃꯁꯤꯒꯤ ꯑꯃꯥꯏꯕꯁꯤꯗꯤ ꯍꯧꯔꯨꯕ ꯌꯥꯕ ꯃꯤ ꯅꯠꯇꯦ꯫ ꯀꯤꯕꯨ ꯀꯤꯔꯦ ꯃꯥꯒꯤ ꯃꯍꯩꯁꯤꯗꯤ꯫" ꯇꯣꯝꯆꯧ ꯀꯕꯣꯛꯂꯩꯁꯨ ꯃꯗꯨ ꯃꯉꯥꯏ ꯋꯥꯗꯤ ꯉꯥꯡꯊꯣꯛꯇ ꯂꯩꯃꯅ ꯈꯜꯂꯤꯕ ꯑꯗꯨꯒꯨꯝ ꯈꯜꯂꯤ꯫ ꯃꯇꯥꯡꯗꯨꯗ ꯊꯣꯡꯒꯥꯜꯂꯣꯝꯗ ꯃꯤ ꯈꯔ ꯃꯍꯩ ꯃꯍꯩ ꯍꯥꯊꯨ ꯍꯥꯊꯨ ꯆꯠꯅꯩ꯫ ꯀꯩꯒꯤꯅꯣ ꯍꯪꯕꯗ ꯃꯈꯣꯏ ꯂꯩꯀꯥꯏꯒꯤ ꯃꯤ ꯃꯥꯡꯅꯕꯗ ꯁꯤꯟꯕ ꯑꯃꯥꯏꯕꯗꯨꯁꯨ ꯁꯤꯔꯦꯗꯅ ꯄꯥꯎꯗꯨ ꯇꯝꯂꯛꯂꯤ꯫ ꯂꯩꯀꯥꯏ ꯃꯤꯌꯥꯝꯗꯨ ꯃꯇꯧ ꯑꯃꯅꯤ ꯍꯪꯇꯛꯈꯤꯁꯤ ꯍꯥꯏꯅꯗꯤ ꯈꯟꯅꯩ꯫ ꯑꯗꯨꯕꯨ ꯑꯃꯥꯏꯕꯗꯨꯁꯨ ꯃꯤꯅ ꯍꯥꯟꯅ ꯅꯨꯡꯁꯤꯗꯕ ꯃꯤ ꯑꯣꯏꯕꯅꯤꯅ ꯀꯩꯁꯨ ꯈꯟꯖꯤꯜꯂꯨꯗꯦ꯫ ꯕꯁꯟꯇꯁꯨ ꯃꯉꯥꯏ ꯌꯨ ꯈꯔ ꯊꯛꯆꯤꯜꯂꯒ ꯑꯌꯨꯛ ꯉꯟꯇꯥꯅꯤ ꯅꯨꯃꯤꯠ ꯌꯨꯡꯕꯅꯤ ꯃꯤꯅ ꯇꯨꯝꯅ ꯍꯤꯞꯅꯕ ꯃꯇꯝꯅꯤ ꯈꯪꯗ ꯀꯣꯏꯔꯥꯎ ꯀꯣꯏꯔꯥꯎ ꯂꯥꯎꯗꯨꯅ ꯂꯩꯔꯝꯕꯗꯨ ꯃꯥꯅ ꯐꯃꯨꯡꯗ ꯇꯥꯔꯒ ꯂꯩꯈꯤꯕꯗꯒꯤ ꯂꯩꯀꯥꯏꯗꯨ ꯏꯪ ꯆꯤꯛꯂꯅꯤ ꯈꯟꯕꯗ ꯃꯊꯃꯣꯏꯗꯨ ꯑꯄꯦꯟꯕ ꯄꯣꯛꯅꯩ꯫ ꯅꯣꯡꯃ ꯅꯤꯅꯤ ꯍꯧꯈ꯭ꯔꯦ꯫ ꯂꯨꯈꯣꯏꯗꯨ ꯃꯥꯒꯤ ꯂꯩꯀꯥꯏꯒꯤ ꯃꯔꯨꯞ ꯑꯅꯤ ꯑꯃꯒ ꯃꯈꯣꯏ ꯑꯍꯨꯝꯗꯨ ꯀꯕꯣꯛꯂꯩꯕꯨ ꯁꯪꯕ ꯂꯥꯛꯂꯤ꯫ ꯉꯁꯤꯗꯤ ꯂꯨꯈꯣꯏ ꯃꯔꯨꯞ ꯑꯅꯤ ꯑꯃꯒ ꯌꯥꯎꯕꯗꯨꯗ ꯃꯁꯥꯗꯨ ꯑꯀꯤ ꯑꯈꯪꯒ ꯂꯩꯈꯤꯗ꯭ꯔꯤ꯫ ꯃꯨꯛꯂꯒ ꯐꯟꯗꯅ ꯀꯕꯣꯛꯂꯩꯒꯤ ꯊꯣꯡꯒꯥꯜꯗꯨꯗ ꯍꯪꯒꯠ ꯍꯟꯗꯥ ꯆꯠꯂꯤ꯫ ꯁꯅꯥ ꯆꯥꯎꯕꯅ, "ꯏꯇꯥꯎ, ꯅꯪ ꯅꯨꯄꯤꯁꯦ ꯀꯌꯥꯃꯨꯛ ꯌꯥꯝꯅ ꯐꯖꯕꯖꯥꯠꯅꯣ? ꯍꯧꯖꯤꯛ ꯐꯥꯎ ꯊꯣꯛꯂꯛꯇꯦꯅꯦ꯫" ꯂꯨꯈꯣꯏ ꯅꯣꯛꯐꯦ ꯇꯧꯔꯒ, "ꯐꯖꯕꯒꯤ ꯍꯥꯏꯔꯗꯤ ꯃꯣꯏꯔꯥꯡ ꯊꯣꯏꯕꯤꯒꯤ ꯃꯅꯥꯎ ꯅꯨꯄꯤꯅꯤ ꯀꯩꯅꯣ, ꯋꯥ ꯂꯣꯏꯔꯦ꯫" ꯁꯅꯥ ꯆꯥꯎꯕ ꯀꯔꯦꯝꯅꯅ, "ꯁꯤꯌꯥ, ꯃꯣꯏꯔꯥꯡ ꯊꯣꯏꯕꯤꯒ ꯀꯥꯏꯅꯒ ꯆꯥꯡꯗꯝꯅꯔꯤꯕꯗꯨꯕꯨ ꯀꯌꯥꯝ ꯐꯖꯔꯕꯖꯥꯠꯅꯣꯅꯦ? ꯅꯠꯇ꯭ꯔꯒꯅ ꯅꯪꯒꯤ ꯅꯃꯤꯠꯇ ꯈ꯭ꯋꯥꯏ ꯐꯖꯕꯤ ꯅꯨꯄꯤꯅꯦꯗꯨꯔꯣ? ꯑꯗꯨꯒꯤ ꯋꯥꯗꯤ ꯅꯨꯄꯥ ꯈꯨꯗꯤꯡꯃꯛꯀꯤ ꯃꯃꯤꯠꯇ ꯃꯥꯒꯤ ꯅꯨꯄꯤꯁꯦ ꯈ꯭ꯋꯥꯏ ꯐꯖꯕꯤꯅꯦꯗꯨꯅꯤ꯫" ꯕꯣꯔꯣꯖꯥꯎꯗꯤ ꯑꯅꯤꯗꯨꯒꯤ ꯋꯥꯔꯤꯗꯨꯗ ꯑꯗꯨꯝ ꯅꯣꯛꯐꯦꯠ ꯅꯣꯛꯐꯦꯠ ꯇꯧꯔꯤ꯫ ꯂꯨꯈꯣꯏ ꯁꯅꯥ ꯆꯥꯎꯕꯒꯤ ꯋꯥꯗꯨꯗ ꯈꯣꯏꯗꯧ ꯈꯪꯁꯥꯎ ꯁꯥꯎꯒꯠꯂꯛꯂꯤ꯫ ꯋꯥꯈꯜꯗ, "ꯁꯛꯇꯥꯁꯤꯒ ꯋꯥ ꯉꯥꯡꯉꯤꯅꯤꯅ ꯇꯧꯔꯤꯁꯤ, ꯅꯥꯄꯤ ꯆꯥꯕꯤꯅ ꯃꯆꯤꯟꯖꯥꯛ ꯆꯥꯕ ꯍꯦꯛ ꯃꯥꯜꯂꯗꯅ꯫ ꯀꯕꯣꯛꯂꯩ ꯎꯗ꯭ꯔꯤꯕꯅꯤꯅ ꯉꯥꯡꯖꯔꯤꯕꯅꯤꯅꯦ ꯃꯥꯒꯤꯁꯤ꯫ ꯃꯁꯥ ꯃꯎ ꯈꯔ ꯐꯕ ꯋꯥꯡ ꯆꯥꯎꯕꯁꯤꯗ ꯃꯕꯨꯡ ꯊꯣꯛꯂꯛꯂꯁꯨ ꯃꯥꯒ ꯑꯣꯏꯅ ꯐꯨꯅꯍꯟꯒꯦꯗꯅ ꯄꯨꯔꯛꯄꯅꯦꯗꯤ ꯃꯥꯅ ꯈꯪꯗ꯭ꯔꯤꯕ꯫ ꯀꯕꯣꯛꯂꯩ ꯎꯔꯗꯤ ꯃꯥ ꯑꯣꯏꯅ ꯉꯥꯎꯅꯤ ꯈꯪꯗ꯭ꯔꯤ꯫ ꯁꯅꯥꯖꯥꯎꯕꯗꯨ ꯂꯨꯈꯣꯏꯅ ꯋꯥ ꯈꯨꯝꯂꯛꯇꯕꯗꯨꯗ ꯃꯥꯅ ꯉꯝꯂꯤ ꯃꯇꯥꯒꯨꯝ ꯃꯆꯤꯟꯒꯥꯗꯨ ꯆꯤꯡꯂꯞ ꯇꯧꯅ ꯅꯣꯛꯂꯤ꯫ ꯇꯟꯖꯥꯗꯨꯗ ꯄꯤꯌꯥꯏꯅꯨ ꯀꯕꯣꯛꯂꯩ ꯍꯣꯏꯗ ꯂꯥꯛꯄꯗ ꯅꯤꯄꯥ ꯑꯍꯨꯝꯗꯨꯅ ꯀꯕꯣꯛꯂꯩꯒꯤ ꯊꯣꯡꯒꯥꯜ ꯃꯄꯥꯗ ꯃꯉꯛꯇꯨ ꯆꯦꯞꯊ ꯆꯦꯞꯊ ꯌꯦꯡꯂꯒ ꯂꯩꯔꯝꯕꯗꯨ ꯎꯕꯗ ꯃꯥꯁꯨ ꯃꯈꯣꯏ ꯑꯍꯨꯝꯗ ꯍꯥꯏꯐꯦꯠ ꯌꯦꯡꯂꯝꯂꯒ ꯆꯪꯈ꯭ꯔꯦ꯫ ꯃꯈꯣꯏ ꯑꯍꯨꯝꯗꯨꯗꯤ ꯄꯤꯌꯥꯏꯅꯨꯅ ꯆꯪꯈꯤꯕꯗꯨ ꯈꯛꯅꯤ ꯎꯍꯧꯕ꯫ ꯄꯤꯌꯥꯏꯅꯨꯅ ꯂꯥꯛꯄꯗꯨ ꯎꯍꯧꯗꯕꯗꯨꯗ ꯅꯤꯡꯉꯝꯗꯅ ꯇꯛꯁꯤ ꯁꯣꯜꯂꯤ꯫ ꯂꯨꯈꯣꯏꯗꯣ ꯃꯃꯥꯟꯅꯕꯤ ꯑꯃ ꯃꯥꯒ ꯍꯦꯛ ꯆꯠꯃꯤꯟꯅꯕꯗꯨꯅꯤꯅꯦ ꯁꯤꯗꯤ꯫ ꯑꯁ, ꯑꯩ ꯉꯁꯥꯏꯅ ꯃꯥ ꯎꯔꯝꯃꯗꯤ ꯃꯉꯣꯟꯗ ꯍꯥꯏꯔꯒ ꯀꯧꯊꯣꯛꯍꯟꯕꯁꯨ ꯌꯥꯔꯤꯕꯅꯤ꯫ ꯁꯅꯥꯖꯥꯎꯕꯗꯤ ꯇꯧꯖ ꯁꯥꯔꯤꯕꯁꯤ ꯌꯦꯡꯉꯨ ꯍꯥꯏꯕꯒꯤ ꯃꯇꯧꯒꯨꯝ ꯃꯃꯤꯠꯇꯨꯅ ꯄꯥꯏꯔꯞ ꯂꯨꯈꯣꯏꯗ ꯌꯦꯡꯊꯔꯛꯏ꯫ ꯉꯥꯏꯍꯥꯛ ꯂꯩꯔꯒ ꯀꯕꯣꯛꯂꯩ ꯐꯅꯦꯛ ꯉꯥꯡꯁꯪ ꯉꯥꯡꯕ ꯑꯃꯒ ꯐꯨꯔꯤꯠ ꯑꯃꯨꯕ ꯑꯃꯒ ꯂꯤꯠꯂꯒ ꯃꯁꯝꯗꯨ ꯆꯤꯡꯍꯤ ꯁꯝꯕꯥꯜ ꯂꯥꯡꯂꯨꯕꯒꯤ ꯆꯣꯠꯂꯤ ꯆꯣꯠꯂꯤ ꯇꯧꯅ ꯊꯥꯗꯣꯛꯂꯒ ꯄꯤꯌꯥꯏꯅꯨꯒ ꯋꯥꯔꯤ ꯁꯥꯔꯒ ꯅꯣꯛ ꯅꯣꯛꯇꯨꯅ ꯊꯣꯛꯂꯛꯂꯤꯕꯗꯨ ꯎꯕꯗ ꯂꯨꯈꯣꯏꯗꯤ ꯃꯁꯝ ꯑꯈꯣꯏꯕ ꯈꯔ ꯃꯥꯡꯗ ꯇꯥꯔꯤꯕꯗꯨ ꯃꯈꯨꯠꯇꯨꯅꯒ ꯄꯥꯏꯔꯒ ꯆꯤꯡꯊꯕꯗ ꯆꯞ ꯇꯤꯡꯈꯤꯒꯗꯧꯔꯤ꯫ ꯁꯅꯥꯖꯥꯎꯕꯁꯨ ꯀꯕꯣꯛꯂꯩ ꯎꯕꯗ ꯃꯌꯥ ꯎꯝꯁꯤꯅꯤ ꯀꯥꯎꯅ ꯃꯃꯤꯠꯇꯨ ꯂꯪꯊꯣꯛꯂꯒ ꯃꯌꯥ ꯂꯥꯎꯅ ꯀꯥꯊꯣꯛꯂꯒ ꯌꯦꯡꯗꯨꯅ ꯂꯩꯈ꯭ꯔꯤ꯫ ꯅꯨꯄꯤ ꯑꯅꯤꯗꯨꯗꯤ ꯂꯨꯈꯣꯏꯒ ꯁꯅꯥꯖꯥꯎꯕꯒꯤ ꯃꯑꯣꯡꯗꯨ ꯎꯕꯗ ꯋꯥ ꯋꯥ ꯅꯣꯛꯂꯤ꯫ ꯂꯨꯈꯣꯏꯗꯨ ꯀꯕꯣꯛꯂꯩ ꯆꯠꯈꯤꯕꯅ ꯍꯥꯟꯈꯤꯕ ꯇꯥꯔꯦ ꯍꯥꯏꯗꯨꯅ ꯄꯥꯈꯠꯅ ꯇꯍꯥꯅ ꯀꯧꯔꯛꯂꯤ꯫ "ꯏꯆꯟ ꯑꯅꯤ, ꯑꯃꯨꯛꯇ ꯉꯥꯏꯕꯤꯈꯣꯕ꯫" ꯀꯕꯣꯛꯂꯩꯒ ꯄꯤꯌꯥꯏꯅꯨꯒꯗꯨ ꯅꯤꯄꯥ ꯑꯍꯨꯝꯗꯨꯗ ꯃꯃꯥꯏꯗꯨ ꯑꯣꯟꯁꯤꯜꯂꯛꯄꯗ ꯁꯅꯥꯖꯥꯎꯕꯗꯨ ꯀꯕꯣꯛꯂꯩꯗ ꯋꯥ ꯑꯃꯇ ꯍꯥꯏꯍꯧꯒꯦ ꯈꯟꯅ ꯃꯆꯤꯜꯗꯨ ꯎꯝꯁꯤꯜꯂꯛꯄꯗ ꯃꯇꯤꯟꯗꯨ ꯈꯪꯇꯥ ꯇꯥꯔꯛꯂꯤ꯫ ꯁꯅꯥꯖꯥꯎꯕ ꯂꯤꯠꯂꯤꯕ ꯐꯨꯔꯤꯠ ꯑꯉꯧꯕꯗꯨꯒꯤ ꯃꯊꯕꯥꯛꯇ ꯃꯇꯤꯟꯗꯨ ꯁꯥꯡꯅ ꯇꯥꯗꯨꯅ ꯂꯩꯈ꯭ꯔꯦ꯫ ꯃꯗꯨ ꯎꯕꯗ ꯃꯇꯤꯟꯗꯨ ꯃꯈꯨꯠꯅ ꯈꯪꯇꯩ ꯇꯩꯊꯣꯛꯄꯗ ꯐꯨꯔꯤꯠꯇꯨ ꯆꯣꯠꯂꯒ ꯂꯩꯈ꯭ꯔꯦ꯫ ꯅꯨꯄꯤ ꯑꯅꯤꯗꯨꯗꯤ ꯍꯩꯅꯗꯕꯅ ꯂꯣꯏꯔꯤ꯫ ꯂꯨꯈꯣꯏꯒ ꯕꯣꯔꯥꯖꯥꯎꯒꯗꯤ ꯃꯇꯥꯎꯒꯤ ꯃꯇꯧꯗꯨꯗꯤ ꯏꯀꯥꯏꯕꯅ ꯂꯣꯏꯈ꯭ꯔꯦ꯫ ꯂꯨꯈꯣꯏꯅ, "ꯑꯩꯁꯦ ꯀꯕꯣꯛꯂꯩꯕꯨ ꯉꯥꯏꯖꯔꯛꯂꯤꯕꯁꯤ ꯀꯨꯏꯔꯦ꯫ ꯀꯕꯣꯛꯂꯩꯅ ꯌꯥꯕꯤꯔꯕꯗꯤ ꯑꯁ꯭ꯋꯥꯏ ꯐꯥꯎꯕꯗꯪ ꯁꯤꯡꯖꯨ ꯕꯣꯔꯥ ꯆꯥꯕ ꯑꯣꯏꯅ ꯁꯛꯈꯪ ꯃꯥꯏꯈꯪꯅꯁꯤ ꯍꯥꯏꯕꯕꯨ ꯑꯀꯥꯏꯕ ꯂꯩꯒꯗ꯭ꯔꯣ?" ꯀꯕꯣꯛꯂꯩ ꯄꯥꯎꯈꯨꯝ ꯑꯃ ꯄꯤꯒꯦꯗꯅ ꯇꯥꯔꯛꯂꯤꯕ ꯁꯝ ꯈꯔꯗꯨ ꯅꯥꯞꯄꯗ ꯌꯦꯞꯁꯤꯜꯂꯒ ꯃꯌꯥꯗꯨ ꯀꯥꯔꯛꯄꯗ ꯉꯥꯏꯔꯤ꯫ ꯁꯅꯥꯖꯥꯎꯕꯅ, "ꯁꯨꯝꯗꯧꯕꯅꯤ, ꯑꯩꯒꯤ ꯃꯤꯡꯁꯦ ꯁꯅꯥꯖꯥꯎꯕ꯫ ꯁꯣꯝꯒꯤ ꯃꯤꯡꯗꯤ ꯈꯪꯖꯔꯦ, ꯀꯕꯣꯛꯂꯩ ꯀꯧꯏ ꯍꯥꯏꯕ꯫ ꯑꯗꯨ ꯀꯕꯣꯛꯂꯩꯕꯨ ꯈꯪꯅꯕ ꯂꯩꯕꯤꯕ꯭ꯔꯣ? ꯂꯩꯇ꯭ꯔꯒꯗꯤ ꯈꯪꯅ ꯆꯥꯟꯅꯕ ꯌꯥꯏꯗꯅ꯫ ꯑꯗꯣ ꯑꯩꯒꯤꯗꯤ ꯂꯩꯔꯁꯨ ꯀꯥꯏꯗꯦꯗ, ꯃꯔꯝꯗꯤ ꯂꯩꯁꯥꯕꯤꯅꯤꯅ ꯃꯄꯨ ꯄꯥꯟꯗ꯭ꯔꯤꯕꯅꯤꯅ ꯀꯩꯁꯨ ꯀꯥꯏꯗꯦ ꯍꯥꯏꯖꯔꯤꯕ꯫" ꯂꯨꯈꯣꯏꯗꯣ ꯄꯤꯡ ꯂꯥꯎꯏ ꯁꯅꯥꯖꯥꯎꯕꯒꯤ ꯃꯑꯣꯡꯗꯨꯗ꯫ ꯀꯕꯣꯛꯂꯩ ꯂꯣꯝꯕ ꯆꯠꯃꯤꯟꯅꯁꯦꯗꯅ ꯂꯥꯛꯂꯒ ꯁꯅꯥꯖꯥꯎꯕꯅ ꯃꯔꯨꯞꯇꯨꯒꯤ ꯋꯥꯗꯤ ꯍꯥꯏꯗ ꯃꯥꯒꯤ ꯑꯣꯏꯅ ꯋꯥ ꯍꯥꯏꯔꯛꯄꯗꯨꯗ ꯂꯨꯈꯣꯏ ꯁꯥꯎꯅ, "ꯀꯩꯅꯣꯅꯦ ꯁꯅꯥꯖꯥꯎꯕ, ꯐꯥꯒꯤ ꯇꯥꯍꯜꯂꯛꯏꯁꯤꯕꯣ? ꯑꯩꯅ ꯀꯕꯣꯛꯂꯩꯕꯨ ꯈꯟꯖꯔꯛꯄ ꯀꯌꯥꯝ ꯀꯨꯏꯔꯒꯦ ꯍꯥꯏꯕꯁꯦ ꯉꯁꯥꯏꯅ ꯑꯩꯅ ꯅꯉꯣꯟꯗ ꯋꯥꯔꯤ ꯂꯤꯈ꯭ꯔꯕ ꯅꯠꯇ꯭ꯔꯣ?" ꯁꯅꯥꯖꯥꯎꯕ ꯂꯤꯠꯂꯤꯕ ꯐꯨꯔꯤꯠꯇꯨ ꯈꯨꯗꯥꯡꯒꯗꯣ ꯇꯥꯈꯠꯂꯒ, "ꯅꯪꯅ ꯈꯪꯒꯦꯔꯥ ꯈꯜꯂꯨꯔꯥ? ꯅꯪꯒꯤ ꯅꯨꯄꯤ ꯑꯣꯏꯕꯃꯛꯇꯤ ꯅꯠꯇꯦꯗꯅ꯫ ꯅꯪꯅ ꯑꯩ ꯍꯧꯔꯒ ꯄꯨꯔꯛꯏ꯫ ꯑꯗꯨꯒ ꯀꯕꯣꯛꯂꯩꯕꯨ ꯎꯍꯜꯂꯕꯅꯤꯅ ꯑꯩꯁꯨ ꯀꯕꯣꯛꯂꯩ ꯄꯥꯝꯃꯤ꯫ ꯍꯧꯖꯤꯛꯇꯤ ꯅꯪ ꯑꯩꯉꯣꯟꯗ ꯀꯩꯗꯧꯒꯦ ꯍꯥꯏꯕꯅꯣ?" ꯐꯥꯒꯤ ꯐꯥꯒꯤꯗꯒꯤ ꯅꯤꯄꯥ ꯑꯅꯤꯗꯨꯗꯤ ꯐꯨꯅꯔꯛꯀꯗꯧꯔꯦ꯫ ꯉꯁꯥꯏꯗꯒꯤ ꯄꯤꯌꯥꯏꯅꯨꯒ ꯂꯣꯟꯅ ꯂꯣꯟꯅ ꯃꯤꯠ ꯆꯥꯟꯅꯔꯝꯕ ꯕꯣꯔꯥꯖꯥꯎꯗꯨ ꯍꯟꯇꯛꯇꯤ ꯃꯈꯣꯏ ꯑꯅꯤ ꯐꯨꯅꯔꯛꯄ ꯇꯥꯔꯦ ꯈꯟꯅ ꯈꯥꯝꯇꯣꯔꯛꯂꯤ꯫ ꯕꯣꯔꯥꯖꯥꯎꯅ, "ꯀꯩꯅꯣꯅꯦ ꯅꯣꯏ ꯑꯅꯤꯕꯣ? ꯃꯤꯃꯥꯡꯁꯤꯗ ꯑꯁ ꯌꯥꯝ ꯐꯖꯗ꯭ꯔꯦ꯫ ꯏꯇꯧ ꯁꯅꯥꯖꯥꯎꯕ, ꯅꯪꯁꯨ ꯐꯔꯛ ꯐꯨꯏꯍꯦ꯫" ꯁꯅꯥꯖꯥꯎꯕꯅ, "ꯀꯔꯤꯅꯣ ꯐꯔꯛ ꯐꯨꯕ ꯍꯥꯏꯗꯤ? ꯑꯩꯁꯨ ꯀꯕꯣꯛꯂꯩ ꯎꯕꯗꯒꯤ ꯄꯥꯝꯈ꯭ꯔꯦ꯫ ꯁꯤ ꯑꯩꯅꯔꯣ? ꯅꯣꯏꯅ ꯉꯝꯂꯒꯅ ꯑꯩꯒꯤ ꯊꯃꯣꯏꯁꯤ ꯊꯨꯒꯥꯏꯔꯣꯅꯦ꯫ ꯑꯗꯨ ꯅꯠꯇ꯭ꯔꯤ ꯐꯥꯎꯕꯗꯤ ꯑꯩꯗꯤ ꯀꯕꯣꯛꯂꯩ ꯅꯨꯡꯁꯤꯕ ꯄꯣꯛꯂꯅꯤ꯫" ꯂꯨꯈꯣꯏꯁꯨ ꯃꯁꯥ ꯄꯔꯞ ꯇꯧꯔꯒ ꯃꯤ ꯄꯪꯋꯥꯡ ꯋꯥꯡꯗꯕꯅꯤ꯫ ꯑꯗꯨꯃꯛꯅ ꯃꯁꯥ ꯃꯎ ꯐꯕ ꯁꯅꯥꯖꯥꯎꯕ ꯄꯨꯔꯒ ꯂꯥꯛꯄꯅꯤ꯫ ꯃꯥꯁꯨ ꯁꯅꯥꯖꯥꯎꯕꯅ ꯀꯕꯣꯛꯂꯩꯕꯨ ꯃꯉꯣꯟꯗꯒꯤ ꯃꯨꯜꯂꯒ ꯀꯣꯏꯈꯤꯕ ꯇꯥꯔꯦ ꯈꯟꯕꯗ ꯄꯤꯛꯆꯔꯕꯁꯨ ꯃꯥꯁꯨ ꯅꯨꯄꯥꯅꯤꯅ ꯃꯉꯣꯟꯗꯒꯤ ꯊꯪꯒꯥꯏ ꯑꯃ ꯍꯦꯟꯅ ꯋꯥꯡ ꯆꯥꯎꯕ ꯁꯅꯥꯖꯥꯎꯕꯒ ꯐꯨꯅꯔꯒꯦ, ꯁꯤꯔꯁꯤ ꯆꯪꯉꯒ ꯆꯪ ꯈꯟꯅ ꯁꯦꯠꯂꯤꯕ ꯈꯣꯡꯒ꯭ꯔꯥꯎꯗꯨ ꯆꯤꯡꯈꯠꯂꯤ꯫ ꯑꯗꯨꯒ ꯁꯅꯥꯖꯥꯎꯕꯅ ꯀꯤꯟ ꯊꯤꯜꯂꯛꯂꯕꯁꯨ ꯉꯥꯛꯊꯣꯛꯂꯒ ꯀꯃꯥꯏꯅ ꯊꯤꯟꯁꯤꯒꯦꯗꯅ ꯐꯤꯕꯝ ꯁꯦꯝꯂꯒ ꯂꯩꯈ꯭ꯔꯦ꯫ ꯁꯅꯥꯖꯥꯎꯕꯁꯨ ꯂꯨꯈꯣꯏꯕꯨ ꯁꯨꯗꯠꯂꯒꯦꯗꯅ ꯃꯈꯨꯠꯇꯨ ꯈꯨꯇꯨꯝ ꯇꯥꯁꯤꯜꯂꯒ ꯋꯥꯡꯅ ꯊꯥꯡꯒꯠꯂꯒ ꯂꯩꯈ꯭ꯔꯦ꯫ ꯕꯣꯔꯥꯖꯥꯎ ꯃꯈꯣꯏ ꯑꯅꯤꯒꯤ ꯃꯌꯥꯏꯗ ꯂꯦꯞꯄꯤ꯫ ꯑꯗꯨꯒ ꯃꯇꯥꯎ ꯑꯅꯤꯗꯨ ꯐꯨꯅꯗꯅꯕꯅꯤ ꯍꯥꯏꯗꯅ ꯀꯟꯅ ꯈꯥꯝꯇꯣꯛꯂꯤ꯫ ꯃꯔꯥꯏꯕꯛ ꯐꯕꯅ ꯂꯧ ꯂꯤꯡꯕ ꯃꯇꯝ ꯑꯣꯏꯕꯒꯤ ꯈꯨꯜꯗꯨꯒꯤ ꯃꯤ ꯑꯌꯥꯝꯕ ꯂꯧꯕꯨꯛꯇ ꯂꯩꯅꯈꯤꯕ ꯃꯇꯝ ꯑꯣꯏꯕꯅ ꯂꯝꯕꯤ ꯂꯝꯖꯥꯎꯗꯨ ꯃꯤ ꯏꯆꯠ ꯆꯠꯅꯗꯕꯅ ꯃꯈꯣꯏꯅ ꯇꯧꯔꯤꯕꯗꯨ ꯀꯅꯥꯝꯇ ꯎꯗꯕꯅꯤ꯫ ꯃꯇꯥꯡꯗꯨꯗ ꯀꯔꯣꯝꯗꯒꯤ ꯐꯥꯎꯖꯤꯜꯂꯛꯄꯅꯣ ꯈꯪꯗꯦ, ꯑꯃꯥꯏꯕ ꯋꯥꯡꯂꯦꯟꯗꯨ ꯁꯥꯏꯀꯜ ꯑꯃꯗ ꯃꯁꯥ ꯃꯎ ꯁꯤꯠ ꯅꯥꯟꯅ, ꯃꯁꯝꯗꯨ ꯊꯥꯎꯅ ꯄꯨꯝꯒꯩ ꯇꯩꯁꯤꯜꯂꯒ ꯋꯥꯈꯜ ꯅꯨꯡꯉꯥꯏꯅ ꯀꯕꯣꯛꯂꯩꯒꯤ ꯃꯅꯥꯛꯇ ꯊꯧꯖꯤꯜꯂꯛꯂꯤ꯫ ꯃꯃꯥꯡꯗ ꯅꯨꯄꯥ ꯑꯅꯤꯅ ꯐꯨꯅꯒꯦ ꯇꯧꯔꯤꯕꯒ ꯑꯗꯨ ꯀꯔꯤꯁꯨ ꯊꯧꯁꯥꯕ ꯅꯠꯇꯦ꯫ ꯑꯃꯥꯏꯕ ꯋꯥꯡꯂꯦꯟꯗꯨ ꯀꯕꯣꯛꯂꯩꯒꯤ ꯃꯃꯥꯡꯗꯨꯗ ꯁꯥꯏꯀꯜꯗꯨ ꯈꯪꯈꯥꯝ ꯈꯥꯝꯃꯤ꯫ ꯅꯨꯄꯤ ꯑꯅꯤꯗꯨꯗꯤ ꯅꯨꯄꯥꯁꯤꯡꯗꯨ ꯐꯨꯅꯒꯦ ꯇꯧꯕꯗꯨ ꯌꯦꯡꯂꯤꯉꯩꯗ ꯋꯥꯡꯂꯦꯟꯕꯨ ꯎꯍꯧꯗ꯭ꯔꯤ꯫ ꯋꯥꯡꯂꯦꯟꯅ ꯁꯥꯏꯀꯜ ꯈꯥꯝꯂꯛꯄꯗꯨꯗ ꯈꯪꯄ꯭ꯔꯦꯛ ꯈꯪꯅ ꯌꯦꯡꯂꯛꯂꯤ꯫ ꯋꯥꯡꯂꯦꯟ ꯀꯕꯣꯛꯂꯩꯗ ꯅꯣꯛꯐꯦꯠ ꯅꯣꯛꯐꯦꯠ ꯇꯧꯅ ꯌꯦꯡꯂꯒ, "ꯀꯥꯏꯗ ꯆꯠꯇꯣꯏꯅꯣ ꯀꯕꯣꯛꯂꯩ? ꯑꯩꯗꯤ ꯅꯪꯒꯤ ꯖꯟꯇ꯭ꯔꯗꯣ ꯊꯤꯟꯕ ꯂꯥꯛꯏꯅꯤ꯫ ꯅꯣꯏꯅ ꯂꯧꯕ ꯁꯨꯡꯂꯥꯛ ꯂꯥꯛꯇ꯭ꯔꯕꯗꯨꯗ꯫" ꯀꯕꯣꯛꯂꯩ ꯍꯩꯅꯗ꯭ꯔꯕꯅꯤ꯫ ꯑꯗꯨꯕꯨ ꯃꯥꯒꯤ ꯃꯄꯣꯠꯇꯨ ꯃꯌꯨꯝ ꯐꯥꯎ ꯊꯤꯟꯕꯤꯔꯛꯄꯗꯨ ꯅꯣꯛꯅꯤꯡꯗ ꯅꯣꯛꯅꯤꯡꯗ ꯅꯣꯛꯂꯒ, "ꯑꯣꯖꯥ, ꯊꯥꯡꯖ ꯍꯪꯆꯤꯠ ꯑꯣꯏꯕꯗꯨꯗ ꯍꯪꯆꯤꯠ ꯑꯣꯏꯅ ꯆꯠꯂꯁꯤꯔ ꯉꯥꯏꯔꯝꯕꯅꯤ꯫" ꯋꯥꯡꯂꯦꯟ ꯃꯀꯣꯛꯇꯨ ꯍꯣꯠꯂꯤ꯫ ꯃꯍꯥꯛ ꯀꯕꯣꯛꯂꯩꯕꯨ ꯎꯅꯤꯡꯃꯟꯗꯅ ꯖꯟꯇ꯭ꯔꯗꯨ ꯁꯠ ꯁꯠ ꯁꯦꯝꯂꯒ ꯊꯤꯟꯕ ꯂꯥꯛꯂꯤꯕꯅꯤ꯫ ꯋꯥꯡꯂꯦꯟ ꯋꯥꯗꯨ ꯁꯦꯝꯇꯣꯔꯛꯂꯤ꯫ "ꯍꯣꯏꯅꯦ, ꯊꯥꯡꯖꯗ ꯍꯥꯏꯈꯤꯕꯅꯤꯀꯣ ꯑꯩ꯫ ꯑꯗꯣ ꯑꯩꯁꯦ ꯅꯣꯏꯔꯣꯝꯗ ꯊꯕꯛ ꯑꯃꯁꯨ ꯂꯥꯛꯄꯅꯤ꯫ ꯑꯗꯨꯗ ꯅꯪꯒꯤ ꯖꯟꯇ꯭ꯔꯁꯤ ꯄꯤꯕꯤꯔꯝꯃꯒꯦꯗꯅ ꯌꯨꯝ ꯈꯪꯕ ꯑꯣꯏꯅ ꯍꯦꯛꯇ ꯂꯥꯛꯂꯕ꯫" "ꯍꯣꯏ ꯑꯣꯖꯥ, ꯀꯩꯁꯨ ꯀꯥꯏꯗꯦ꯫ ꯑꯗꯣ ꯁꯦꯜꯗꯤ ꯑꯩꯉꯣꯟꯗ ꯑꯃꯠꯇ ꯌꯥꯎꯔꯛꯇ꯭ꯔꯤ꯫ ꯌꯨꯝꯗ ꯏꯃꯥ ꯂꯩꯍꯧꯕꯅꯤ꯫ ꯏꯃꯥꯗꯒꯤ ꯂꯧꯕꯤꯈꯣ꯫" ꯋꯥꯗꯨ ꯍꯥꯏꯕ ꯂꯣꯏꯗ꯭ꯔꯤꯉꯩ ꯋꯥꯡꯂꯦꯟꯅ, "ꯑꯗꯨꯒꯤꯕꯨꯗꯤ ꯄꯤꯔꯛꯂꯅꯨꯗ꯫ ꯑꯩꯗꯤ ꯁꯦꯜ ꯂꯧꯕ ꯂꯥꯛꯄ ꯅꯠꯇꯦ꯫ ꯅꯪꯒꯤ ꯖꯟꯇ꯭ꯔ ꯑꯃ ꯁꯦꯝꯕꯗ ꯑꯩꯅ ꯁꯦꯜ ꯂꯧꯒꯗ꯭ꯔꯣ?" ꯋꯥꯡꯂꯦꯟ ꯀꯕꯣꯛꯂꯩꯗ ꯃꯨꯟꯅ ꯌꯦꯡꯂꯒ, "ꯌꯥꯝꯅ ꯄꯛꯆꯩꯌꯦ ꯐꯅꯦꯛ ꯑꯉꯥꯡꯕ ꯁꯦꯠꯄꯗꯣ꯫ ꯑꯉꯥꯡꯕ ꯀꯣꯔꯧ ꯃꯄꯥꯟꯗ ꯈꯣꯏꯃꯨꯅ ꯇꯣꯡꯕꯒꯨꯝ ꯐꯨꯔꯤꯠ ꯑꯃꯨꯕꯗꯨꯒ ꯌꯦꯡꯕꯗ ꯀꯌꯥꯗꯤ ꯄꯛꯆꯈ꯭ꯔꯦ꯫" ꯉꯁꯥꯏꯗꯒꯤ ꯐꯨꯅꯒꯦ ꯇꯧꯔꯝꯕ, ꯈꯠꯅꯕ ꯈꯥꯝꯂꯝꯕ ꯅꯨꯄꯥ ꯑꯍꯨꯝꯗꯨ ꯋꯥꯡꯂꯦꯟꯕꯨ ꯌꯦꯡꯂꯒ ꯂꯩꯔꯝꯕꯅꯤ꯫ ꯂꯨꯈꯣꯏ ꯋꯥꯡꯂꯦꯟꯒꯤ ꯃꯅꯥꯛꯇ ꯆꯪꯁꯤꯜꯂꯒ, "ꯈꯨꯔꯥ, ꯀꯕꯣꯛꯂꯩꯒꯤ ꯖꯟꯇ꯭ꯔ ꯊꯤꯟꯕꯤꯔꯛꯏꯔꯣ? ꯍꯧꯖꯤꯛꯀꯥꯟꯁꯦ ꯑꯃꯥꯏꯕꯅ ꯃꯤꯒꯤ ꯃꯌꯨꯝꯗ ꯆꯠꯂꯒ ꯄꯣꯠꯁꯨ ꯊꯤꯟꯅꯔꯕ꯭ꯔꯣ? ꯌꯥꯝ ꯑꯍꯣꯡꯕ ꯑꯃꯥꯏꯕ ꯑꯣꯏꯔꯖꯥꯠꯂꯣ? ꯃꯤꯅ ꯏꯈꯪ ꯈꯪꯅꯗꯕ꯫" ꯋꯥꯡꯂꯦꯟꯗꯤ ꯄꯤꯡ ꯂꯥꯎꯈ꯭ꯔꯦ꯫ ꯃꯥ ꯃꯉꯥꯏꯔꯦ ꯍꯩꯕ ꯍꯥꯏꯗꯅ ꯅꯥꯄꯜ ꯀꯥꯖꯔꯝꯕꯗꯨ ꯂꯨꯈꯣꯏꯒꯤ ꯋꯥꯗꯨ ꯇꯥꯕꯗ ꯈꯣꯏꯗꯧ ꯁꯥꯎꯒꯠꯂꯛꯄꯅꯤ꯫ ꯋꯥꯡꯂꯦꯟꯗꯨ ꯃꯌꯨꯝꯗ ꯃꯥꯒꯤ ꯃꯅꯥꯛꯇ ꯂꯥꯏ ꯇꯤꯟ ꯈꯣꯏꯔꯝꯕ ꯂꯥꯛꯄ ꯃꯤ ꯀꯣꯛꯊꯣꯡ ꯑꯃ ꯂꯩꯍꯧꯔꯤꯕꯅꯤ꯫ ꯃꯌꯥꯝꯗꯨ ꯍꯨꯟꯇꯣꯛꯂꯝꯂꯒ ꯀꯕꯣꯛꯂꯩ ꯎꯅꯤꯡꯃꯟꯕꯅ ꯉꯥꯎꯗꯨꯅ ꯆꯦꯜꯂꯛꯂꯤꯕꯅꯤ꯫ ꯃꯗꯨ ꯃꯌꯥꯝꯗꯨꯅ ꯅꯥꯀꯜ ꯑꯃꯔꯣꯝꯗ ꯊꯝꯈ꯭ꯔꯒ ꯈꯨꯔꯥ ꯍꯥꯏꯕ ꯋꯥꯗꯨꯗ ꯋꯥꯡꯂꯦꯟ ꯁꯥꯎꯅꯤꯡꯃꯟꯗꯅ, "ꯀꯩꯅꯣꯅꯦ ꯏꯕꯨꯡꯉꯣ, ꯇꯥꯗ ꯀꯧꯒꯦꯔꯥ ꯑꯣꯖꯥ ꯀꯧꯒꯦꯔꯥ ꯑꯃ ꯀꯧ, ꯑꯗꯨꯗꯤ ꯅꯠꯇ꯭ꯔꯗꯅ ꯈꯨꯔꯥ ꯍꯥꯏꯔꯤꯕꯁꯤꯕꯨ ꯑꯩꯁꯦ ꯅꯣꯏ ꯅꯄꯥꯒꯤ ꯃꯅꯥꯎ ꯅꯨꯄꯥꯔꯣ?" ꯂꯨꯈꯣꯏꯅ, "ꯈꯨꯔꯥꯗ ꯈꯨꯔꯥ ꯀꯧꯗꯅ ꯏꯄꯥꯒꯨꯝꯕ ꯅꯉꯣꯟꯗ ꯇꯥꯗ ꯀꯧꯒꯗ꯭ꯔꯣ? ꯆꯍꯤ ꯃꯇꯥꯡꯗꯨꯒ ꯅꯍꯥꯒꯁꯨ ꯁꯥꯅꯤꯡꯂꯤꯕ, ꯈꯨꯏꯔꯕ ꯃꯤꯄꯥꯟꯗꯨꯒ ꯇꯨꯝꯊꯣꯔꯛꯂꯤꯕ ꯆꯩꯔꯣꯡꯗꯨꯒ ꯂꯋꯥꯏꯗ ꯌꯨꯡꯂ ꯌꯨꯡꯂꯒ ꯍꯧꯔꯤꯕ ꯄꯣꯛꯇꯨꯒ ꯅꯍꯥꯒꯁꯨ ꯁꯥꯅꯤꯡꯂꯤꯕ꯭ꯔꯣ?" ꯋꯥꯡꯂꯦꯟ ꯏꯁꯨ ꯏꯀꯥꯏ, ꯂꯨꯈꯣꯏꯒꯤ ꯍꯥꯏꯅꯤ ꯍꯥꯏꯔꯣꯏ ꯈꯪꯗꯕ ꯋꯥꯗꯨꯗ ꯀꯕꯣꯛꯂꯩꯗ ꯑꯣꯟꯁꯤꯜꯂꯒ, "ꯀꯕꯣꯛꯂꯩ, ꯑꯩ ꯃꯤ ꯃꯆꯥꯒ ꯋꯥꯔꯤ ꯁꯥꯟꯅꯕ ꯅꯨꯄꯥ ꯅꯠꯇꯦ꯫ ꯑꯗꯣ ꯑꯩꯁꯦ ꯅꯉꯣꯟꯗ ꯋꯥ ꯑꯃꯁꯨ ꯍꯥꯏꯒꯦ ꯈꯟꯅ ꯂꯥꯛꯄꯅꯤ꯫ ꯉꯁꯤꯒꯤꯗꯤ ꯍꯥꯏꯔꯔꯣꯏ꯫ ꯈꯣꯡꯕꯥꯜ ꯂꯥꯏ ꯇꯤꯡꯈꯪ ꯃꯥꯟꯕ ꯈꯔ ꯑꯣꯛꯅꯔꯦ꯫" ꯀꯕꯣꯛꯂꯩꯅ, "ꯂꯥꯏꯔꯣꯜ ꯁꯣꯟꯕꯒꯤꯗꯨꯔꯣ ꯑꯣꯖꯥ? ꯖꯟꯇ꯭ꯔ ꯁꯤꯔꯝꯗꯥꯏꯗ ꯑꯗꯨꯒꯤ ꯑꯣꯏꯔꯗꯤ ꯌꯨꯝꯗ ꯆꯪꯂꯨꯁꯤ꯫" ꯋꯥꯡꯂꯦꯟꯅ, "ꯅꯠꯇꯦ, ꯅꯠꯇꯦ, ꯑꯗꯨꯒꯤꯗꯤ ꯑꯩ ꯀꯣꯟꯅ ꯂꯥꯛꯂꯒꯦ꯫ ꯅꯪꯅ ꯖꯟꯇ꯭ꯔꯁꯤꯗꯤ ꯑꯗꯨꯝ ꯁꯤꯔꯁꯨ ꯌꯥꯔꯅꯤ꯫ ꯑꯩꯅ ꯂꯣꯏꯅ ꯇꯧꯕ ꯌꯥꯕꯈꯩ ꯇꯧꯔꯛꯂꯕꯅꯤ꯫ ꯑꯩꯅ ꯍꯥꯏꯒꯦ ꯍꯥꯏꯔꯤꯕ ꯋꯥ ꯑꯁꯤꯅ ꯃꯤ ꯑꯇꯣꯞꯄꯗꯗꯤ ꯇꯥꯍꯟꯅꯤꯡꯗ꯭ꯔꯦ꯫ ꯅꯪ ꯑꯩꯒꯤ ꯑꯣꯏꯕ ꯋꯥꯅꯤ꯫" ꯀꯕꯣꯛꯂꯩ ꯃꯄꯥꯒꯨꯝꯂꯕꯗꯨꯅ ꯃꯉꯣꯟꯗ ꯏꯔꯥꯡ ꯇꯧꯁꯤꯜꯂꯛꯄꯗꯨꯗ ꯍꯩꯅꯗꯕꯅ ꯂꯣꯏꯔꯤ꯫ ꯂꯨꯈꯣꯏꯗꯤ ꯁꯅꯥꯖꯥꯎꯕ ꯐꯥꯎꯕ ꯂꯥꯛꯅꯕ ꯉꯝꯗ꯭ꯔꯤꯉꯩ ꯋꯥꯡꯂꯦꯟ ꯑꯃꯨꯛ ꯌꯥꯎꯁꯤꯜꯂꯛꯄꯗꯨꯗꯗꯤ ꯈꯣꯏꯗꯧꯗꯣ ꯄꯪꯁꯥꯎꯗ ꯁꯥꯎꯒꯠꯄꯗ ꯃꯃꯥꯏ ꯃꯃꯤꯠꯀꯥꯗꯣ ꯉꯥꯡꯁꯪ ꯉꯥꯡꯁꯤꯜꯂꯛꯂꯤ꯫ ꯋꯥꯡꯂꯦꯟ ꯁꯥꯏꯀꯜ ꯏꯟꯊꯣꯛꯂꯒ ꯃꯃꯥꯏꯗꯨ ꯂꯩꯔꯒ ꯆꯠꯀꯦ ꯇꯧꯔꯤꯉꯩ ꯉꯁꯥꯏꯗꯒꯤ ꯇꯨꯃꯤꯟꯅ ꯌꯦꯡꯂꯝꯕ ꯁꯅꯥꯖꯥꯎꯕꯗꯨ ꯄ꯭ꯔꯞ ꯄ꯭ꯔꯞ ꯆꯪꯂꯛꯂꯤ꯫ ꯑꯗꯨꯒ ꯈꯔꯅꯒ ꯉꯥꯎꯕꯅꯤ, ꯑꯗꯨꯒ ꯈꯔꯅꯒ ꯉꯥꯎꯕꯅꯤ꯫ ꯋꯥꯡꯂꯦꯟꯒꯤ ꯏꯔꯥꯡꯗꯨꯗ ꯇꯥꯁꯤꯜꯂꯒ ꯂꯩꯔꯤꯕ ꯈꯨꯇꯨꯝꯗꯣ ꯍꯦꯟꯅ ꯆꯦꯠꯅ ꯇꯥꯁꯤꯟꯕꯗ ꯃꯈꯨꯠꯇꯨꯒꯤ ꯁꯤꯡꯂꯤꯁꯤꯡꯗꯣ ꯐꯟ ꯐꯟ ꯆꯣꯡꯊꯣꯛꯂꯕꯅꯤ꯫ ꯁꯅꯥꯖꯥꯎꯕꯅ ꯋꯥꯡꯂꯦꯟꯒꯤ ꯐꯨꯔꯤꯠꯀꯤ ꯉꯛꯁꯝ ꯀꯣꯂꯔ ꯑꯗꯨꯗ ꯁꯨꯛꯄꯥꯏ ꯄꯥꯏꯁꯤꯜꯂꯒ ꯋꯥꯡꯂꯦꯟꯗꯨ ꯈꯔ ꯊꯥꯡꯒꯠꯂꯤ꯫ ꯑꯗꯨꯒ, "ꯅꯪ ꯍꯧꯖꯤꯛꯀꯤꯗꯣ ꯀꯕꯣꯛꯂꯩ ꯅꯕꯥꯅꯤꯒꯤ ꯑꯣꯏꯕ ꯋꯥ ꯍꯥꯏꯒꯦꯕ?" ꯁꯤ ꯍꯥꯏꯔꯒ ꯋꯥꯡꯂꯦꯟꯒꯤ ꯃꯃꯥꯏꯗꯨꯗ ꯈꯨꯠꯇꯨꯝꯗꯨꯅ ꯈꯪꯊꯤꯟ ꯊꯤꯟꯖꯜꯂꯤ꯫ ꯋꯥꯡꯂꯦꯟ ꯉꯥꯏꯍꯥꯛꯇꯤ ꯃꯃꯤꯠꯇꯨ ꯇꯅꯟ ꯉꯥꯛꯇ ꯑꯣꯏꯅ ꯎꯏ꯫ ꯑꯃꯨꯛꯁꯨ ꯁꯅꯥꯖꯥꯎꯕ ꯈꯨꯇꯨꯝ ꯇꯥꯁꯤꯜꯂꯒ ꯃꯔꯩꯗꯨ ꯁꯥꯡꯅ ꯇꯤꯡꯊꯣꯛꯂꯒ ꯃꯈꯨꯠꯇꯨꯗ ꯃꯇꯤꯟꯗꯨ ꯇꯩꯍꯜꯂꯒ ꯋꯥꯡꯂꯦꯟꯗ ꯊꯤꯜꯂꯛꯄꯗ ꯂꯨꯈꯣꯏꯁꯨ ꯋꯥꯡꯂꯦꯟꯕꯨ ꯐꯨꯕ ꯌꯥꯎꯒꯦꯅ ꯆꯪꯁꯤꯜꯂꯛꯄꯅꯤ꯫ ꯋꯥꯡꯂꯦꯟꯗꯤ ꯑꯍꯜ ꯑꯣꯏꯁꯤꯜꯂꯛꯄꯒ ꯅꯥꯃꯟꯗꯅ ꯃꯃꯥꯏꯗꯨꯗ ꯃꯈꯨꯠꯅ ꯄꯥꯏꯁꯤꯜꯂꯒ ꯃꯈꯥꯗ ꯐꯝꯊꯈꯤꯕ ꯃꯄꯥ ꯊꯣꯛꯇꯅ ꯁꯅꯥꯖꯥꯎꯕꯅ ꯊꯤꯜꯂꯛꯂꯤꯕ ꯈꯨꯇꯨꯝꯗꯨ ꯂꯨꯈꯣꯏꯒꯤ ꯆꯤꯟꯕꯥꯟ ꯃꯌꯥꯗꯨꯗ ꯑꯣꯏꯅ ꯄꯥꯟꯈ꯭ꯔꯦ꯫ ꯂꯨꯈꯣꯏ ꯍꯨꯏꯌꯥ ꯑꯗꯨ ꯈꯪꯄꯥꯏ ꯄꯥꯏꯊꯣꯔꯛꯏ꯫ ꯕꯣꯔꯥꯖꯥꯎꯗꯤ ꯑꯣꯏꯔꯤꯕ ꯃꯇꯧꯗꯨꯗ ꯃꯃꯤꯠꯇꯣ ꯂꯥꯎꯊꯣꯔꯛꯏ꯫ ꯅꯨꯄꯤ ꯑꯅꯤꯗꯨꯗꯤ ꯀꯝꯗꯧꯔꯤ? ꯅꯤꯄꯥꯁꯤꯡꯗꯨꯅ ꯐꯨꯅꯔꯛꯄꯗꯨꯗ "ꯃꯤ ꯈꯠꯅꯔꯦ, ꯃꯤ ꯈꯠꯅꯔꯦ"ꯅ ꯀꯣꯏꯔꯥꯎ ꯂꯥꯎꯔꯤ꯫ ꯂꯨꯈꯣꯏ ꯃꯌꯥ ꯑꯇꯦꯛꯄꯗꯨ ꯎꯕꯗ ꯆꯩꯅꯥ ꯃꯔꯛꯇꯨꯗ ꯁꯥꯎꯅꯤꯡꯃꯟꯗꯅ ꯃꯇꯤꯟꯗꯨ ꯊꯨꯏ ꯂꯥꯎꯅ ꯈꯨꯕꯥꯛꯇꯨꯗ ꯁꯤꯠꯆꯤꯜꯂꯒ ꯁꯅꯥꯖꯥꯎꯕꯒꯤ ꯃꯃꯥꯏꯗꯨꯗ ꯄꯣꯞ ꯂꯥꯎꯅ ꯊꯥꯖꯤꯜꯂꯤ꯫ ꯁꯅꯥꯖꯥꯎꯕ ꯂꯨꯈꯣꯏꯒꯤ ꯃꯇꯧꯗꯨꯗ ꯑꯉꯥꯎꯕꯒꯤ ꯅꯨꯡꯁꯤꯠꯇꯨ ꯀꯥꯡꯂꯛꯇꯅ ꯂꯨꯈꯣꯏꯒꯤ ꯉꯛꯁꯝꯗꯨ ꯄꯥꯏꯔꯒ ꯊꯥꯡꯀꯠꯂꯤ꯫ ꯕꯣꯔꯥꯖꯥꯎꯁꯨ ꯑꯅꯤꯗꯨ ꯈꯥꯝꯇꯣꯛꯅꯕ ꯍꯣꯠꯅꯕꯗ ꯁꯅꯥꯖꯥꯎꯕꯅ ꯏꯜꯂꯛꯄꯗ ꯂꯩꯃꯥꯏꯗ ꯇꯨꯁꯤꯟꯕꯗꯅꯤ ꯅꯨꯡ ꯑꯃꯗ ꯃꯃꯤꯠ ꯃꯤꯠꯄꯥꯟꯗꯨ ꯈꯦꯠꯈꯤꯗꯅ ꯏ ꯊꯣꯛꯂꯛꯄꯗꯨꯗ ꯁꯥꯎꯅꯤꯡꯃꯟꯗꯅ ꯁꯤꯒꯦꯔꯥ ꯆꯪꯒꯦꯔꯥ ꯅꯣꯏꯒꯤ ꯊꯣꯛꯄꯅꯤ ꯈꯟꯅ ꯃꯊꯟꯇ ꯃꯌꯨꯝ ꯍꯟꯈꯤꯅꯕ ꯆꯠꯈ꯭ꯔꯦ꯫ ꯂꯨꯈꯣꯏ ꯉꯛꯊꯤ ꯆꯞꯂꯒ ꯊꯥꯡꯀꯠꯂꯛꯄꯗꯨꯗ ꯎꯄꯥꯏ ꯂꯩꯇ꯭ꯔꯗꯨꯅ ꯃꯈꯨꯠ ꯑꯅꯤꯗꯨ ꯆꯪꯂꯒ ꯁꯅꯥꯖꯥꯎꯕꯒꯤ ꯃꯈꯧꯔꯤ ꯑꯗꯨꯗ ꯇꯤꯀꯤ ꯇꯤꯀꯤ ꯍꯣꯠꯂꯛꯂꯤ꯫ ꯁꯅꯥꯖꯥꯎ ꯋꯥ ꯋꯥ ꯅꯣꯛꯂꯒ ꯍꯪꯒꯣꯏꯕꯗꯨ ꯈꯥꯡꯂꯤ꯫ ꯂꯨꯈꯣꯏ ꯍꯣꯠꯂꯤꯕꯗꯨ ꯂꯦꯞꯇꯦ꯫ ꯑꯗꯨꯝꯅ ꯇꯧꯔꯛꯄꯗꯒꯤ ꯁꯅꯥꯖꯥꯎꯕꯁꯨ ꯈꯥꯡꯕ ꯉꯝꯗ꯭ꯔꯗꯨꯅ ꯂꯨꯈꯣꯏꯕꯨ ꯈꯪꯊꯥ ꯊꯥꯗꯔꯛꯏ꯫ ꯃꯇꯥꯡꯗꯨꯗ ꯂꯩꯀꯥꯏ ꯃꯤ ꯈꯔꯁꯨ ꯂꯧꯕꯨꯛꯇꯒꯤ ꯀꯥꯔꯛꯄꯒꯤ ꯃꯇꯥꯡ ꯊꯣꯛꯇꯅ ꯅꯨꯄꯤ ꯑꯅꯤꯗꯨꯅ ꯂꯥꯎꯕꯗꯨꯗ ꯆꯦꯟꯁꯤꯟꯅꯔꯛꯂꯒ ꯂꯩꯔꯝꯂꯤꯕ ꯅꯤꯄꯥ ꯑꯅꯤꯗꯨ ꯇꯞ ꯇꯥꯕ ꯃꯈꯩ ꯐꯨꯔꯒ ꯊꯥꯈ꯭ꯔꯦ꯫ ꯋꯥꯡꯂꯦꯟꯗꯤ ꯑꯍꯜꯅꯤ ꯍꯥꯏꯗꯅ ꯐꯨꯕꯃꯛꯇꯤ ꯐꯨꯗ꯭ꯔꯦ, ꯑꯗꯨꯕꯨ ꯊꯤꯅ ꯉꯥꯡꯈ꯭ꯔꯦ꯫ ꯋꯥꯡꯂꯦꯟ ꯃꯄꯨꯛꯅꯤꯡꯗ ꯁꯤꯡꯅꯕ ꯑꯃꯒ ꯂꯣꯏꯅꯅ ꯃꯌꯨꯝꯗ ꯑꯀꯥꯏꯕ ꯃꯃꯥꯏꯗꯨ ꯏ ꯑꯁꯤꯕ ꯆꯪꯈꯩ ꯍꯜꯂꯛꯂꯤ꯫ ꯃꯌꯨꯝ ꯌꯧꯕꯒ ꯋꯥꯡꯂꯦꯟ ꯁꯥꯎꯅꯤꯡꯕꯅ ꯍꯦꯟꯈꯤꯗꯨꯅ ꯊꯋꯥꯏ ꯂꯥꯛꯄꯤꯒ ꯑꯃꯨꯕꯤꯒꯒꯤ ꯊꯋꯥꯏꯒꯗꯨ ꯀꯧꯗꯨꯅ ꯂꯨꯈꯣꯏꯒ ꯁꯅꯥꯖꯥꯎꯕꯒꯤ ꯃꯌꯨꯝꯗ ꯊꯥꯔꯒꯦ ꯈꯟꯅ ꯋꯥꯡꯂꯦꯟꯅ, "ꯅꯣꯏ ꯑꯅꯤ ꯉꯁꯤꯒꯤ ꯅꯨꯃꯤꯠꯇ ꯑꯃꯥꯏꯕ ꯋꯥꯡꯂꯦꯟ ꯑꯩꯁꯤ ꯀꯅꯥꯅꯣ ꯈꯪꯍꯟꯕ ꯇꯥꯔꯦꯗꯅ꯫ ꯍꯦꯔꯥ, ꯃꯤ ꯎꯁꯤꯠꯇꯕ ꯁꯥꯔꯗꯅ꯫ ꯑꯩ ꯊꯋꯥꯏ ꯂꯥꯛꯄꯤ, ꯅꯪꯒ ꯑꯃꯨꯕꯤꯒ ꯅꯈꯣꯏ ꯑꯅꯤꯅ ꯃꯣꯏ ꯑꯅꯤꯒꯤ ꯃꯌꯨꯝꯗ ꯑꯃꯃꯝ ꯆꯠꯂꯨ꯫ ꯑꯗꯨꯒ ꯅꯨꯄꯥ ꯑꯅꯤꯗꯨ ꯃꯊꯤ ꯃꯃꯣꯏ ꯆꯤꯠꯄ ꯃꯈꯩ ꯂꯥꯛꯅꯔꯨꯆꯣ꯫" ꯊꯋꯥꯏ ꯑꯅꯤꯗꯨ ꯍꯧꯅ ꯍꯧꯅ ꯅꯣꯛꯂꯝꯂꯒ, ꯎꯆꯦꯛꯅ ꯈꯣꯡꯕꯒꯨꯝ ꯍꯧꯅ ꯈꯣꯡꯂꯝꯂꯒ ꯃꯐꯝ ꯑꯗꯨꯗꯒꯤ ꯄꯥꯏꯊꯣꯛꯈ꯭ꯔꯦ꯫ ꯋꯥꯡꯂꯦꯟ ꯈꯪꯉꯤꯗꯅ ꯅꯣꯏ ꯍꯥꯏꯕꯒꯨꯝ ꯃꯊꯃꯣꯏꯗ ꯀꯂꯛ ꯄꯦꯟꯅ ꯂꯩꯍꯧꯏ꯫ ꯊꯋꯥꯏ ꯂꯥꯛꯄꯤ ꯁꯅꯥꯖꯥꯎꯕꯒꯤ ꯃꯌꯨꯝꯗ ꯆꯠꯈ꯭ꯔꯦ, ꯑꯗꯨꯒ ꯑꯃꯨꯕꯤꯅ ꯂꯨꯈꯣꯏꯒꯤ ꯃꯌꯨꯝꯗ ꯆꯠꯈ꯭ꯔꯦ꯫ ꯁꯣꯝꯗꯅ ꯂꯨꯈꯣꯏꯗꯤ ꯉꯁꯥꯏ ꯁꯅꯥꯖꯥꯎꯕꯅ ꯃꯥꯕꯨ ꯎꯁꯤꯠꯈꯤꯗꯕꯗꯨ ꯅꯤꯡꯁꯤꯡꯂꯨꯕꯗ ꯑꯍꯤꯡꯗ ꯇꯨꯝꯕ ꯌꯥꯗ ꯌꯦꯠꯇ ꯑꯃꯨꯛ ꯑꯣꯟ, ꯑꯣꯏꯗ ꯑꯃꯨꯛ ꯆꯦꯞ ꯇꯧꯗꯨꯅ ꯂꯩꯔꯤ꯫ ꯈꯣꯏꯗꯧꯗꯨ ꯁꯨꯝ ꯁꯥꯎꯅꯤꯡꯂꯛꯇꯅ ꯊꯣꯡꯗꯨ ꯍꯥꯡꯗꯣꯛꯂꯒ ꯑꯇꯤꯌꯥ ꯃꯊꯛꯇ ꯊꯣꯛꯂꯤꯕ ꯊꯥꯗꯨ ꯉꯥꯏꯍꯥꯛ ꯁꯨꯝ ꯌꯦꯡꯂꯤ꯫ ꯊꯣꯡꯅꯥꯎꯗꯒꯤ ꯌꯦꯡꯕꯗꯨ ꯄꯦꯜꯂꯛꯇ꯭ꯔ ꯃꯥꯜꯂꯤ꯫ ꯃꯃꯥꯡ ꯊꯣꯡꯗꯨ ꯍꯥꯡꯗꯣꯛꯂꯒ ꯄꯨꯈ꯭ꯔꯤ ꯃꯄꯥꯜꯗꯨꯗ ꯐꯝꯂꯒ ꯊꯥꯗꯨ ꯌꯦꯡꯂꯤ꯫ ꯇꯟꯖꯥꯗꯨꯗ ꯑꯃꯨꯕꯤꯒꯤ ꯊꯋꯥꯏꯗꯨ ꯃꯁꯛꯇꯤ ꯎꯍꯟꯗ ꯄꯥꯏꯔꯒ ꯂꯥꯛꯄꯅꯤ꯫ ꯄꯨꯈ꯭ꯔꯤ ꯃꯄꯥꯜꯗꯨꯗ ꯇꯨꯃꯤꯟꯅ ꯐꯝꯂꯤꯕ ꯂꯨꯈꯣꯏꯗꯨ ꯎꯕꯗ, ꯅꯨꯄꯥ ꯎꯕꯗ ꯏꯔꯥꯡ ꯈꯔ ꯇꯧꯖꯕ ꯑꯃꯨꯕꯤꯗꯨ ꯅꯣꯛꯐꯦꯠꯀ ꯇꯧꯏ꯫ ꯑꯗꯨꯒ ꯂꯨꯈꯣꯏꯒꯤ ꯑꯀꯣꯏꯕꯗꯨꯗ ꯀꯣꯏꯄꯥꯏ ꯄꯥꯏꯔꯤ꯫ ꯂꯨꯈꯣꯏ ꯃꯥꯗꯤ ꯑꯃꯨꯕꯤ ꯂꯩ ꯍꯥꯏꯕꯗꯤ ꯈꯪꯗꯕꯅꯤꯅ, ꯀꯔꯤꯒꯨꯝꯕ ꯑꯃꯗꯤ ꯉꯔꯪ ꯉꯔꯪ ꯉꯪꯂꯒ ꯄꯥꯏꯕꯗꯨꯗ ꯍꯌꯤꯡꯈꯣꯏ ꯑꯣꯏꯔꯕꯣꯏ ꯈꯟꯗꯅ, "ꯀꯗꯥꯏꯗꯒꯤ ꯍꯌꯤꯡꯈꯣꯏꯅꯣꯅꯦ ꯇꯟꯖꯥꯁꯤꯗ? ꯅꯨꯄꯤ ꯐꯪꯉꯔꯣꯏꯗ꯭ꯔꯦꯅ ꯈꯣꯏꯗꯧꯅ ꯈꯣꯏꯗꯧ ꯁꯥꯎꯒꯠꯄꯅꯤ꯫ ꯃꯤꯅ ꯐꯨꯔꯛꯄꯒꯤ ꯅꯥꯅ ꯃꯔꯣꯜ ꯑꯃ ꯅꯥꯕꯅꯤ꯫ ꯉꯁꯤ ꯑꯩꯅꯦ ꯃꯤ ꯍꯥꯠꯅꯤ ꯍꯥꯏꯔꯤꯁꯤꯅꯤ꯫" ꯑꯃꯨꯕꯤꯗꯨ ꯂꯨꯈꯣꯏꯒꯤ ꯃꯅꯥꯀꯣꯡ ꯃꯌꯥꯗꯨꯗ ꯆꯤꯔꯣꯜ ꯇꯧꯔꯛꯂꯤ꯫ "ꯅꯪꯒꯤꯗꯃꯛ ꯑꯩ ꯂꯩꯔꯤ꯫ ꯀꯩꯒꯤꯅꯣ ꯅꯪꯅ ꯅꯨꯄꯤ ꯐꯪꯂꯔꯣꯏꯅ ꯈꯜꯂꯤꯕꯣ? ꯁꯝ ꯈꯣꯏꯕ ꯅꯪꯕꯣ? ꯃꯤ ꯀꯥ ꯍꯥꯠꯂꯛꯀꯅꯨꯀꯣ꯫ ꯃꯤꯍꯥꯠꯄ ꯅꯨꯄꯥꯗꯤ ꯑꯩꯗꯤ ꯄꯥꯝꯗꯦ꯫" ꯂꯨꯈꯣꯏ ꯃꯃꯤꯠ ꯃꯅꯥ ꯆꯞ ꯌꯨꯡꯈ꯭ꯔꯦ꯫ ꯃꯃꯥꯏꯗꯨ ꯈꯪꯂꯩ ꯂꯩꯊꯣꯔꯛꯄꯗ ꯑꯃꯨꯕꯤ ꯃꯀꯣꯛꯇꯨ ꯏꯐꯥ ꯐꯥꯔꯒ ꯃꯃꯥꯏ ꯃꯃꯤꯠꯇꯨ ꯃꯨꯁꯤꯟ ꯃꯨꯅ ꯌꯥꯔꯤ ꯐꯧ ꯃꯨꯈꯩ ꯃꯌꯥ ꯉꯥꯡꯁꯪ ꯉꯥꯡꯕꯗꯨꯒ ꯂꯨꯈꯣꯏ ꯌꯦꯡꯂꯒ ꯅꯣꯛꯂꯝꯕꯗꯨ ꯎꯕꯗ ꯂꯨꯈꯣꯏ ꯀꯤꯅ, "ꯍꯣꯏ ꯃꯥ, ꯑꯩ ꯁꯤꯔꯦ, ꯑꯁꯤꯗ ꯂꯩꯉꯨꯅꯦ, ꯑꯩ ꯅꯨꯄꯤ ꯐꯪꯗ꯭ꯔꯁꯨ ꯌꯥꯔꯦ, ꯊꯋꯥꯏ ꯍꯤꯡꯂꯒ ꯂꯣꯏꯔꯦ" ꯁꯤ ꯍꯥꯏꯔꯝꯂꯒ ꯏꯃꯨꯡꯗ ꯆꯦꯟꯁꯤꯟꯈꯤꯒꯦ ꯇꯧꯕꯒ ꯑꯃꯨꯕꯤ ꯃꯈꯨꯠꯇꯨ ꯁꯥꯡꯇꯣꯔꯛꯂꯒ ꯂꯨꯈꯣꯏꯒꯤ ꯃꯈꯨꯗꯥꯡ ꯑꯗꯨꯗ ꯇꯥꯞ ꯐꯥꯏ꯫ ꯑꯗꯨꯒ, "ꯀꯩ ꯅꯨꯄꯥꯅꯣꯅꯦꯍꯦ, ꯑꯗꯨꯛ ꯅꯔꯤꯜ ꯌꯥꯎꯗ꯭ꯔꯤꯁꯤꯕꯣ? ꯅꯪꯒꯤ ꯑꯗꯨꯒꯤ ꯅꯔꯤꯜꯗꯨꯅꯗꯤ ꯅꯨꯄꯤ ꯐꯪꯕꯗꯤ ꯂꯥꯏꯔꯗꯅ ꯍꯌꯤꯡ ꯑꯃꯣꯝ ꯐꯥꯎ ꯐꯪꯂꯣꯏ꯫ ꯅꯨꯄꯥꯅꯤꯅ ꯅꯨꯡꯁꯤ ꯏꯔꯥꯡ ꯇꯧꯕꯒꯁꯦ ꯀꯩꯝꯇ ꯈꯪꯕ ꯅꯠꯇꯦ꯫ ꯆꯪꯗ ꯆꯪꯈ꯭ꯔꯣ, ꯅꯌꯨꯝꯗꯒꯤ ꯁꯣꯔꯣ ꯁꯣꯔꯣ ꯂꯥꯛꯇꯅ ꯆꯤꯡꯊꯣꯛꯂꯒꯅꯦ ꯇꯝꯅꯒꯦ꯫" ꯂꯨꯈꯣꯏꯗꯨ ꯑꯃꯨꯕꯤꯅ ꯍꯥꯏꯔꯤꯕ ꯋꯥꯗꯨ ꯇꯥꯕꯗ ꯃꯁꯥꯗꯨ ꯏꯃꯨꯡꯗ ꯆꯪꯂꯒꯦ ꯍꯥꯏꯕꯁꯨ ꯉꯝꯗ꯭ꯔꯤ꯫ ꯃꯃꯤꯠꯇꯨꯅ ꯑꯃꯨꯕꯤꯗ ꯃꯨꯟꯅ ꯌꯦꯡꯗꯨꯅ ꯂꯩ꯫ ꯑꯃꯨꯕꯤ ꯂꯨꯈꯣꯏꯅ ꯐꯝꯊꯔꯛꯄꯗꯨꯗ ꯃꯆꯤꯟ ꯀꯥꯗꯣ ꯁꯦꯝꯂꯒ ꯅꯣꯛꯐꯦꯠ ꯇꯧꯏ꯫ ꯑꯗꯨꯒ, "ꯑꯍꯥꯍꯥ, ꯑꯗꯨꯃꯥꯏꯅ ꯍꯥꯏꯕ ꯉꯥꯡꯕ ꯏꯜꯂꯗꯤ ꯀꯌꯥꯗꯤ ꯅꯨꯡꯁꯤꯔꯦ꯫ ꯅꯪꯉꯣꯟꯗ ꯇꯝꯅꯔꯨꯆꯣꯅ ꯑꯩꯁꯦ ꯊꯥꯔꯛꯄꯅꯤ꯫ ꯑꯗꯨꯗ ꯅꯪꯒꯤ ꯑꯄꯪ ꯑꯁꯣꯛ ꯃꯥꯟꯕ ꯅꯁꯛꯁꯦ ꯎꯕꯗꯅꯦ, ꯈꯪꯅꯨꯡ ꯅꯨꯡꯁꯤ ꯊꯣꯛꯈ꯭ꯔꯦ꯫ ꯑꯗꯩ ꯅꯪꯒꯤ ꯅꯔꯦꯜ ꯌꯥꯎꯗꯕ ꯃꯑꯣꯡꯗꯨ ꯎꯕꯗꯅꯦ, ꯊꯋꯥꯏꯅ ꯈꯣꯏꯗꯥꯈ꯭ꯔꯦ ꯍꯥꯏꯕ꯫" ꯁꯤ ꯍꯥꯏꯔꯒ ꯂꯨꯈꯣꯏꯒꯤ ꯃꯁꯥꯗ ꯃꯈꯨꯞꯇꯨꯅ ꯄꯣꯞ ꯂꯥꯎ ꯊꯥꯕꯗ ꯂꯨꯈꯣꯏꯗꯨ ꯄꯥꯏꯊꯣꯛꯂꯒ ꯇꯥꯏ꯫ ꯑꯃꯨꯕꯤ ꯄ꯭ꯔꯞ ꯄ꯭ꯔꯞ ꯆꯦꯟꯁꯤꯜꯂꯛꯂꯒ ꯂꯨꯈꯣꯏꯕꯨ ꯍꯨꯒꯠꯄꯤ꯫ ꯑꯗꯨꯒ, "ꯅꯪꯗꯤ ꯅꯁꯥ ꯌꯥꯝ ꯁꯣꯜꯂꯤꯅ, ꯊꯥ ꯁꯨꯗꯅ ꯄꯣꯛꯂꯤꯕ ꯖꯥꯠꯂꯣ?" ꯂꯨꯈꯣꯏꯗꯨ ꯀꯤꯔꯕꯁꯨ ꯀꯤꯅ ꯄꯥꯎꯈꯨꯝꯗꯨ ꯄꯤꯔꯛꯂꯤ꯫ "ꯍꯣꯏ, ꯑꯩ ꯊꯥ 7ꯇ ꯄꯣꯛꯏ ꯍꯥꯏ ꯏꯃꯥꯅ꯫" "ꯍꯣꯏꯅꯦ, ꯅꯁꯥꯗꯣ ꯁꯣꯟꯗꯝ ꯅꯥꯗꯝꯃꯗꯅ ꯌꯦꯡꯕꯗ ꯅꯨꯄꯥ ꯊꯣꯛꯄ ꯃꯤ ꯃꯥꯟꯗꯦ ꯍꯥꯏꯕ꯫ ꯑꯗꯣ ꯊꯥ ꯁꯨꯗꯅ ꯄꯣꯛꯂꯁꯨ ꯃꯁꯥ ꯇꯤꯛ ꯇꯤꯛ ꯂꯥꯎꯕ ꯅꯨꯄꯥꯁꯨ ꯂꯩ꯫ ꯅꯪꯁꯤꯅ ꯃꯨꯟꯅ ꯌꯦꯡꯁꯤꯜꯂꯛꯂꯕꯗꯤ ꯂꯥꯏꯔꯕꯒꯤ ꯂꯥꯏꯕꯨ ꯃꯥꯟꯁꯤꯜꯂꯛꯂꯤ꯫" ꯂꯨꯈꯣꯏꯗꯣ ꯃꯃꯥꯏꯗꯣ ꯃꯈꯨꯠꯅ ꯄꯥꯏ, ꯑꯗꯨꯒ, "ꯁꯤꯕꯨꯗꯤ ꯅꯨꯡꯗꯥꯡꯒꯤ ꯆꯥꯛ ꯆꯥꯗ꯭ꯔꯤ ꯑꯗꯨꯏꯅꯤ꯫" "ꯀꯩꯒꯤꯅꯣ ꯅꯪꯅ ꯆꯥꯛ ꯆꯥꯗ꯭ꯔꯤꯗꯤ? ꯅꯪꯒꯤ ꯅꯄꯣꯛ ꯅꯨꯃꯤꯠꯀ ꯇꯥꯕ꯭ꯔꯣ ꯉꯁꯤꯁꯦ? ꯑꯗꯨꯒꯤ ꯆꯔꯥ ꯍꯦꯜꯂꯒ ꯂꯥꯏ ꯅꯤꯡꯂꯤꯔꯣ? ꯇꯧꯅꯨꯀꯣ, ꯆꯥꯛꯂꯥꯏ ꯑꯃꯨꯛ ꯍꯧꯈꯤꯅꯤ, ꯃꯗꯨ ꯌꯥꯝ ꯋꯥꯕꯅꯤ꯫" ꯂꯨꯈꯣꯏꯅ, "ꯑꯁ, ꯀꯗꯥꯏꯗꯒꯤ ꯋꯥꯅꯣ ꯅꯪꯅ ꯉꯥꯡꯉꯤ ꯃꯌꯥꯝꯗꯨꯕꯣ? ꯅꯨꯄꯤ ꯂꯨꯝꯕ ꯆꯠꯄꯗ ꯏꯃꯥꯟꯅꯕ ꯑꯃꯅ ꯐꯔꯛ ꯐꯨꯔꯛꯏ꯫ ꯑꯗꯨꯒꯤ ꯁꯥꯎꯅꯤꯡꯂꯤꯉꯩꯁꯤꯗ ꯈꯨꯔꯥ ꯑꯃꯃꯨꯛ ꯑꯩꯅ ꯄꯥꯝꯖꯕ ꯅꯨꯄꯤꯗꯨ ꯁꯪꯕ ꯂꯥꯛꯄꯗꯒꯤ ꯉꯁꯤꯁꯦ ꯇꯨꯝꯐꯝ ꯆꯥꯐꯝ ꯈꯪꯗꯗꯅ ꯉꯁꯥꯏꯗꯒꯤ ꯈꯣꯏꯗꯧ ꯁꯥꯎꯒꯠꯅ ꯂꯩꯔꯤꯕꯅꯤ꯫" ꯑꯃꯨꯕꯤ ꯀꯟꯅ ꯀꯟꯅ ꯅꯣꯛꯂꯛꯂꯤ꯫ ꯃꯥꯅ ꯅꯣꯛꯄꯒꯤ ꯃꯈꯣꯜꯗꯨꯗ ꯍꯧꯔꯤꯕ ꯎ ꯋꯥꯁꯤꯡꯗꯨ ꯐꯦꯔꯦ ꯐꯦꯔꯦ ꯍꯥꯏ, ꯈꯔ ꯑꯃꯗꯤ ꯇꯦꯛꯂꯒꯕꯨ ꯇꯥꯔꯛꯂꯤ꯫ ꯂꯨꯈꯣꯏꯗꯤ ꯃꯅꯥꯀꯣꯡꯗꯨ ꯃꯦꯟꯁꯤꯜꯂꯒ ꯀꯞꯂꯒ ꯑꯃꯨꯕꯤꯗ ꯌꯦꯡꯂꯤ꯫ ꯑꯃꯨꯕꯤ ꯂꯨꯈꯣꯏꯅ ꯀꯞꯄꯗꯨ ꯎꯕꯗ ꯅꯣꯛꯂꯝꯕꯗꯨ ꯂꯦꯞꯈ꯭ꯔꯦ꯫ ꯑꯗꯨꯒ, "ꯀꯤꯒꯟꯈ꯭ꯔꯦꯍꯦ ꯅꯨꯄꯥ ꯅꯪꯁꯦ ꯂꯥꯏꯃ꯫" ꯂꯨꯈꯣꯏ ꯀꯞꯉꯥꯡ ꯉꯥꯡꯂꯒ, "ꯅꯪ ꯅꯣꯛꯂꯛꯀꯅꯨ, ꯅꯪꯅ ꯅꯣꯛꯄꯗꯨ ꯑꯩ ꯌꯥꯝ ꯀꯤ꯫ ꯃꯨꯁꯤꯟ ꯃꯨꯔꯒ ꯅꯌꯥ ꯑꯉꯥꯡꯕꯗꯨꯒ ꯊꯤꯁꯨ ꯌꯥꯝ ꯊꯤ꯫" ꯑꯃꯨꯕꯤ ꯁꯥꯎꯅꯤꯡꯂꯞ ꯇꯧꯅ ꯂꯨꯈꯣꯏꯗ ꯌꯦꯡꯂꯒ, "ꯋꯥꯒꯤ ꯋꯥ ꯆꯨꯝꯅ ꯉꯥꯡꯉꯨ, ꯊꯤ ꯀꯥꯗꯤ ꯍꯥꯏꯔꯛꯀꯅꯨ, ꯏ ꯀꯥꯔꯛꯀꯅꯤ ꯑꯔꯦꯝꯕꯗ꯫ ꯑꯗꯣ ꯅꯪꯅ ꯂꯨꯝꯃꯤꯕ ꯅꯨꯄꯤꯗꯣ ꯀꯩꯁꯨ ꯑꯣꯏꯕ ꯌꯥꯔꯣꯏ꯫ ꯃꯥꯗꯤ ꯑꯩꯈꯣꯏꯒꯤ ꯃꯄꯨꯅ ꯌꯥꯝ ꯄꯥꯝꯖꯕꯅꯤ꯫ ꯑꯩꯁꯦ ꯅꯪ ꯇꯝꯅꯔꯨꯆꯣꯅ ꯊꯥꯔꯛꯄꯅꯤ꯫ ꯑꯗꯨꯗ ꯅꯪꯒꯤ ꯅꯁꯛꯇꯨ ꯎꯕꯗꯅꯦ ꯑꯩꯅ ꯅꯨꯡꯁꯤꯈꯤꯕꯒꯤ ꯇꯝꯅꯗꯕꯅꯤ꯫" ꯂꯨꯈꯣꯏ ꯉꯛꯅ, "ꯀꯩꯒꯤꯅꯣ ꯃꯥꯅ ꯑꯗꯨꯃꯥꯏꯅ ꯇꯧꯔꯤꯗꯤ? ꯃꯗꯨꯒꯤ ꯍꯅꯨꯕꯗꯣ ꯁꯛꯇꯥꯗꯨꯒ ꯃꯥꯅ ꯊꯑꯣꯏꯅ ꯇꯝꯅꯕꯩ ꯊꯥꯔꯛꯏꯕ?" ꯂꯨꯈꯣꯏ ꯇꯧꯁꯤꯟꯅꯔꯒ, "ꯑꯗꯣ ꯅꯪ ꯃꯥꯅ ꯍꯥꯏꯕ ꯏꯟꯗꯣꯏꯔꯣ?" ꯑꯃꯨꯕꯤ ꯏꯀꯥꯏ ꯅꯨꯡꯁꯤ ꯌꯥꯅꯕꯣꯏ ꯀꯩꯕꯣꯏ ꯇꯧꯏ꯫ ꯑꯗꯨꯒ ꯂꯤꯠꯂꯤꯕ ꯐꯨꯔꯤꯠꯇꯨꯒꯤ ꯃꯇꯣꯟꯗꯨꯗ ꯃꯈꯨꯠꯇꯨꯅ ꯎꯔꯨ ꯎꯔꯨ ꯎꯪꯂꯒ, ꯃꯥꯅ ꯍꯥꯏꯕ ꯏꯟꯕꯒꯤ ꯂꯥꯛꯂꯁꯨ ꯍꯧꯖꯤꯛꯇꯤ ꯃꯥꯅ ꯍꯥꯏꯕ ꯏꯜꯂꯔꯣꯏ, ꯅꯪꯅ ꯍꯥꯏꯕ ꯋꯥ ꯑꯣꯏꯅ ꯏꯜꯂꯗꯧꯅꯤ꯫" ꯂꯨꯈꯣꯏ ꯍꯔꯥꯎꯅ, "ꯑꯗꯨꯗꯤ ꯐꯔꯦꯅꯦ, ꯅꯪ ꯃꯥꯒꯤ ꯃꯅꯥꯛꯇ ꯆꯠꯂꯣ, ꯑꯗꯨꯒ ꯃꯉꯣꯟꯗ ꯑꯣꯏꯅ ꯇꯝꯅꯔꯨꯆꯣ꯫" ꯑꯃꯨꯕꯤꯅ, "ꯑꯗꯨꯗꯤ ꯌꯥꯔꯣꯏꯍꯦ, ꯑꯩ ꯈꯛ ꯅꯠꯇꯦ ꯂꯥꯛꯃꯤꯟꯅꯩꯁꯦ, ꯑꯗꯨꯅ ꯃꯥꯒ ꯏꯕꯥꯅꯤ ꯍꯥꯟꯅ ꯋꯥ ꯇꯥꯟꯅꯗꯕ ꯌꯥꯔꯣꯏ꯫" ꯂꯨꯈꯣꯏꯅ, "ꯑꯗꯨꯗꯤ ꯀꯅꯥꯒ ꯂꯥꯛꯂꯤꯕ ꯅꯪꯗꯤ?" ꯑꯃꯨꯕꯤ ꯋꯥꯡꯂꯦꯟꯅ ꯃꯇꯧ ꯀꯔꯝꯅ ꯃꯈꯣꯏ ꯑꯅꯤꯕꯨ ꯊꯥꯔꯛꯈꯤꯅꯣ ꯍꯥꯏꯕꯒꯤ ꯋꯥꯔꯤꯗꯨ ꯂꯨꯈꯣꯏꯗ ꯁꯤꯠ ꯅꯥꯟꯅ ꯂꯤꯔꯤ꯫ ꯋꯥꯔꯤꯗꯨ ꯇꯥꯕꯗ ꯂꯨꯈꯣꯏ ꯇꯤꯈꯠꯇꯅ ꯅꯣꯛꯂꯛꯂꯤ꯫ ꯑꯗꯨꯒ, "ꯁꯅꯥꯖꯥꯎꯕ ꯅꯪꯕꯨ ꯑꯩꯅ ꯂꯃꯟ ꯈꯨꯝꯕ ꯉꯝꯗ꯭ꯔꯁꯨ ꯑꯃꯗꯤ ꯌꯧꯔꯛꯂꯝꯃꯅꯤ ꯅꯪꯒꯤ ꯅꯅꯥꯛꯇ꯫ ꯀꯝꯗꯧꯒꯦ? ꯑꯩꯕꯨꯗꯤ ꯎꯆꯤꯜ ꯅꯥꯆꯤꯟꯅ ꯂꯥꯏꯕꯛ ꯐꯍꯧꯔꯦ꯫" ꯑꯃꯨꯕꯤꯗꯨ ꯂꯨꯈꯣꯏꯅ ꯊꯦꯝꯂꯒ, "ꯉꯁꯤꯒꯤꯗꯤ ꯆꯠꯂꯣ, ꯍꯌꯦꯡ ꯄꯥꯎ ꯇꯝꯕ ꯂꯥꯛꯑꯣ" ꯍꯥꯏꯔꯒ ꯊꯥꯈ꯭ꯔꯦ꯫ ꯁꯣꯝꯗꯅ ꯀꯝꯗꯧꯔꯤ, ꯁꯅꯥꯖꯥꯎꯕꯗꯨ ꯃꯌꯨꯝꯗ ꯍꯟꯈꯤꯕꯗ ꯃꯃꯥꯅ ꯉꯥ ꯊꯣꯡꯂꯝꯃꯦ ꯍꯥꯏꯗꯅ ꯇꯞ ꯇꯥꯉꯩ ꯆꯥꯁꯤꯜꯂꯒ ꯍꯀꯥꯝ ꯋꯥ ꯋꯥ ꯆꯜꯂꯝꯂꯒ ꯀꯕꯣꯛꯂꯩꯒꯤ ꯋꯥꯈꯜ ꯉꯥꯏꯍꯥꯛ ꯈꯜꯂꯝꯂꯒ ꯈ꯭ꯔꯣ ꯈ꯭ꯔꯣ ꯅꯥꯈꯣꯛꯂꯒ ꯇꯨꯝꯈ꯭ꯔꯦ꯫ ꯇꯥꯟꯖꯥꯗꯨꯗ ꯊꯋꯥꯏ ꯂꯥꯛꯄꯤ ꯁꯅꯥꯖꯥꯎꯕꯅ ꯇꯨꯝꯂꯤꯕ ꯀꯥꯗꯨꯒꯤ ꯊꯣꯡꯅꯥꯎꯗꯨ ꯍꯥꯡꯂꯒ ꯇꯨꯝꯂꯝꯕꯗꯨ ꯎꯕꯗ ꯃꯍꯥꯛ ꯏꯃꯨꯡꯗ ꯆꯪꯒꯦꯗꯅ ꯇꯧꯕꯗ ꯌꯨꯝꯂꯥꯏ ꯑꯣꯏꯔꯤꯕꯗꯨꯅ ꯂꯥꯛꯇꯅ ꯏꯟꯊꯣꯔꯛꯄꯗꯒꯤ ꯃꯁꯥꯗꯨ ꯈꯔꯗꯤ ꯁꯣꯛꯂꯤ꯫ ꯑꯗꯨꯕꯨ ꯋꯥꯡꯂꯦꯟꯅ ꯍꯥꯏꯕ ꯋꯥꯗꯨ ꯉꯥꯛꯇꯕꯗꯤ ꯌꯥꯗꯕꯅ ꯁꯅꯥꯖꯥꯎꯕꯅ ꯇꯥꯅꯕꯅꯤ ꯍꯥꯏꯗꯅ ꯍꯨꯏ ꯈꯣꯡꯕꯒꯨꯝ ꯈꯣꯡꯂꯤ꯫ ꯁꯅꯥꯖꯥꯎꯕꯗꯨ ꯇꯥꯕꯤꯕꯗꯤ ꯂꯥꯏꯔꯗꯅ ꯍꯦꯟꯅ ꯑꯗꯨꯝ ꯀꯟꯅ ꯅꯥꯈꯣꯛꯂꯛꯂꯤ꯫ ꯊꯋꯥꯏ ꯂꯥꯛꯄꯤ ꯈꯣꯏꯗꯧ ꯁꯥꯎꯅꯤꯡꯃꯟꯗꯅ ꯆꯩꯁꯥꯡ ꯑꯃ ꯈꯨꯜꯂꯨꯔꯦꯔꯒ ꯁꯅꯥꯖꯥꯎꯕꯒꯤ ꯐꯩꯖꯨꯞꯇꯨ ꯈꯨꯌꯥꯔꯣꯝꯗ ꯁꯨꯝ ꯏꯟꯊꯩ꯫ ꯁꯅꯥꯖꯥꯎꯕ ꯑꯗꯨ ꯐꯥꯎꯕ ꯈꯪꯗꯅ ꯇꯨꯝꯂꯤ꯫ ꯍꯟꯗꯛꯇꯤ ꯁꯅꯥꯖꯥꯎꯕꯒꯤ ꯃꯕꯨꯛ ꯑꯀꯪꯕꯗꯨꯗ ꯊꯋꯥꯏ ꯂꯥꯛꯄꯤꯒꯤ ꯃꯈꯨꯠꯇ ꯄꯥꯏꯔꯤꯕ ꯆꯩꯗꯨꯅ ꯆꯛ ꯂꯥꯎꯅ ꯊꯤꯟꯖꯤꯜꯂꯤ꯫ ꯑꯗꯨꯝꯅ ꯇꯧꯔꯛꯄꯗꯒꯤ ꯁꯅꯥꯖꯥꯎꯕꯗꯨ ꯈꯪꯄ꯭ꯔꯦꯛ ꯈꯪꯅ ꯍꯧꯒꯠꯂꯛꯂꯤ꯫ ꯃꯃꯤꯠꯇꯨ ꯀꯣꯏꯔꯩ ꯂꯩꯔꯒ ꯌꯦꯡꯕꯗ ꯊꯣꯡꯅꯥꯎꯗꯒꯤ ꯃꯥꯕꯨ ꯌꯦꯡꯗꯨꯅ ꯃꯃꯥꯏ ꯃꯃꯤꯠ ꯃꯩ ꯃꯩ ꯆꯤꯡꯕ, ꯃꯁꯝꯗꯨꯅ ꯇꯦꯟꯊ꯭ꯔꯣꯛ ꯉꯥꯛꯇ ꯃꯔꯤ ꯃꯔꯤ ꯆꯦꯜꯂꯒ ꯆꯩꯁꯥꯡ ꯑꯃ ꯄꯥꯏꯔꯒ ꯃꯉꯣꯟꯗ ꯊꯤꯜꯂꯛꯄꯗꯨ ꯎꯕꯗ ꯁꯅꯥꯖꯥꯎꯕ ꯀꯤꯕꯗꯤ ꯂꯥꯏꯔꯗꯅ ꯐꯃꯨꯡꯗꯨꯗꯒꯤ ꯐꯨꯛ ꯍꯧꯒꯠꯂꯛꯏ꯫ ꯑꯗꯨꯒ ꯃꯉꯣꯟꯗ ꯊꯤꯜꯂꯛꯂꯤꯕ ꯆꯩꯗꯨ ꯇꯥꯞ ꯐꯥꯈ꯭ꯔꯦ꯫ ꯑꯗꯨꯒ ꯚꯨꯠ ꯅꯨꯄꯤꯗꯨꯒꯤ ꯃꯃꯥꯏꯗꯨꯗ ꯈꯪꯊꯤꯟ ꯊꯤꯟꯖꯤꯜꯂꯤ꯫ ꯑꯗꯨꯒ ꯃꯥꯒꯤ ꯀꯥꯗꯒꯤ ꯊꯣꯛꯈ꯭ꯔꯦ꯫ ꯊꯋꯥꯏ ꯂꯥꯛꯄꯤ ꯆꯩꯅꯥꯗꯨ ꯈꯥꯡꯂꯤꯉꯩ ꯁꯅꯥꯖꯥꯎꯕꯅ ꯊꯣꯛꯈꯤꯕꯗꯨ ꯎꯍꯧꯗ꯭ꯔꯤ꯫ ꯁꯅꯥꯖꯥꯎꯕꯗꯨ ꯀꯗꯥꯏꯗ ꯆꯠꯈ꯭ꯔꯒꯦꯗꯅ ꯃꯉꯛꯇꯨ ꯀꯣꯏꯔꯩ ꯂꯩꯔꯒ ꯏꯃꯨꯡꯗꯨꯗ ꯌꯦꯡꯂꯤꯉꯩ, ꯃꯥꯒꯤ ꯃꯅꯪꯒꯟꯗꯨꯗ ꯊꯥꯡꯁꯥꯡ ꯑꯃꯅ ꯌꯥꯟꯊꯔꯛꯄꯗꯨꯗ ꯊꯋꯥꯏ ꯂꯥꯛꯄꯤ ꯆꯩꯅꯥ ꯑꯗꯨꯅ ꯉꯥꯎꯔꯗꯨꯅ ꯀꯟꯅ ꯀꯟꯅ ꯂꯥꯎꯔꯛꯂꯤ꯫ ꯊꯋꯥꯏ ꯂꯥꯛꯄꯤꯅ ꯂꯥꯎꯕꯗꯨꯗ ꯇꯥꯎꯕ ꯍꯨꯏ ꯀꯌꯥꯁꯨ ꯑꯣ ꯈꯣꯡꯅ ꯀꯞꯂꯛꯂꯤ꯫ ꯃꯀꯣꯟꯗ ꯃꯆꯥ ꯀꯣꯟꯗꯨꯅ ꯂꯩꯔꯤꯕ ꯎꯆꯦꯛ ꯋꯥꯌꯥꯁꯤꯡꯗꯨꯁꯨ ꯍꯧꯅ ꯍꯧꯅ ꯈꯣꯡꯂꯒ ꯄꯥꯏꯊꯣꯛꯅꯈ꯭ꯔꯤ꯫ ꯈꯨꯜ ꯂꯩꯀꯥꯏꯗꯨꯗ ꯂꯩꯔꯤꯕ ꯑꯉꯥꯡ ꯑꯄꯤꯛꯄꯁꯤꯡꯁꯨ ꯃꯃꯤꯠꯇ ꯂꯥꯏ ꯎꯔꯕꯒꯨꯝ ꯊꯦꯝꯅꯕ ꯌꯥꯗ ꯀꯞꯂꯤ꯫ ꯁꯅꯥꯖꯥꯎꯕ ꯉꯥꯎꯔꯤ ꯉꯥꯎꯔꯤꯒ ꯇꯧꯔꯦ꯫ ꯃꯗꯨꯅ ꯉꯁꯥꯏ ꯃꯤꯅ ꯐꯨꯔꯛꯄꯗꯨ ꯅꯤꯡꯁꯤꯡꯂꯛꯄꯒ ꯊꯋꯥꯏ ꯂꯥꯛꯄꯤꯒꯤ ꯃꯁꯛꯇꯨ ꯎꯔ ꯐꯥꯎꯕ ꯀꯤꯕꯤꯕ ꯅꯠꯇꯦ꯫ ꯃꯥ ꯑꯃꯨꯛꯀꯁꯨ ꯊꯥꯡꯁꯥꯡꯗꯨꯅ ꯊꯋꯥꯏ ꯂꯥꯛꯄꯤꯒꯤ ꯃꯉꯛꯇꯨ ꯀꯛꯂꯒꯦꯗꯅ ꯊꯥꯡꯒꯠꯂꯛꯄꯗ, ꯊꯋꯥꯏ ꯂꯥꯛꯄꯤ ꯈꯨꯖꯤꯟ ꯑꯁꯥꯡꯕꯗꯨꯅ ꯁꯅꯥꯖꯥꯎꯕꯒꯤ ꯃꯃꯥꯏꯗꯨꯗ ꯈꯪꯈꯣꯠ ꯈꯣꯠꯂꯝꯂꯒ ꯃꯐꯝꯗꯨꯗꯒꯤ ꯃꯥꯡꯈ꯭ꯔꯦ꯫ ꯁꯅꯥꯖꯥꯎꯕ ꯍꯟꯗꯛꯇꯤ ꯑꯌꯣ ꯑꯌꯣ ꯍꯥꯏꯗꯅ ꯀꯟꯅ ꯂꯥꯎꯔꯛꯄꯗꯨꯗ ꯏꯃꯨꯡꯒꯤ ꯃꯤꯁꯤꯡ ꯑꯗꯨꯁꯨ ꯆꯦꯟꯊꯣꯛꯅꯔꯛꯂꯤ꯫ ꯁꯣꯝꯗꯅ ꯊꯋꯥꯏ ꯂꯥꯛꯄꯤ ꯏꯍꯤꯡ ꯅꯥꯍꯤꯡ ꯏꯇꯩ ꯇꯩꯅ ꯆꯩꯅꯥ ꯑꯗꯨ ꯈꯥꯡꯂꯒ ꯂꯥꯛꯄꯗ, ꯋꯥꯡꯂꯦꯟꯒꯤ ꯊꯣꯡꯒꯥꯜ ꯃꯄꯥꯗꯨꯗ ꯑꯃꯨꯕꯤ ꯋꯥꯈꯜ ꯌꯥꯝ ꯅꯨꯡꯉꯥꯏꯅ ꯃꯥꯕꯨ ꯂꯥꯛꯄ ꯉꯥꯏꯔꯝꯕꯗꯨ ꯎꯏ꯫ ꯑꯃꯨꯕꯤꯅ, "ꯀꯩꯗꯧꯔꯦ ꯏꯇꯥ? ꯅꯪꯗꯤ ꯃꯤ ꯍꯥꯠꯂꯝꯂꯕ꯭ꯔꯣ? ꯏ ꯃꯌꯥꯝꯗꯨꯒ?" ꯊꯋꯥꯏ ꯂꯥꯛꯄꯤ ꯅꯥꯍꯦꯔꯛꯂꯤ ꯍꯧꯖꯤꯛꯇꯗ, ꯑꯗꯨꯒ ꯃꯉꯣꯟꯗ ꯊꯣꯛꯈꯤꯕꯁꯤꯡꯗꯣ ꯇꯝꯃꯛꯂꯤ꯫ ꯑꯃꯨꯕꯤ ꯁꯤꯊ ꯁꯤꯊꯗꯅ ꯅꯣꯛꯂꯒ, "ꯑꯩꯗꯤ ꯊꯥꯡꯁꯨ ꯆꯥꯕꯤꯗꯦꯗꯣ꯫ ꯑꯗꯨꯏ ꯃꯊꯛꯇ ꯅꯨꯡꯁꯤ ꯋꯥꯔꯤ ꯑꯣꯏꯅ ꯁꯥꯟꯅꯔꯛꯂꯦ ꯍꯥꯏꯕ ꯅꯪꯕꯣ?" ꯑꯃꯨꯕꯤ ꯂꯨꯈꯣꯏꯒ ꯃꯕꯥꯅꯤꯒꯤ ꯋꯥꯔꯤꯗꯨ ꯁꯤꯠ ꯅꯥꯟꯅ ꯊꯋꯥꯏ ꯂꯥꯛꯄꯤꯗ ꯂꯤ꯫ ꯋꯥꯔꯤꯗꯨ ꯇꯥꯕ ꯂꯣꯏꯔꯛꯄꯗ ꯊꯋꯥꯏ ꯂꯥꯛꯄꯤꯅ, "ꯅꯪꯅ ꯄꯥꯝꯕ ꯅꯨꯄꯥꯁꯦ ꯑꯣꯈꯥꯛꯁꯨ ꯄꯥꯝꯃꯤ ꯏꯕꯦꯝꯃ꯫ ꯅꯨꯄꯥ ꯑꯅꯤꯕꯨ ꯍꯥꯏꯔꯗꯤ ꯈꯣꯡꯕꯂꯥꯏ ꯇꯤꯡꯈꯥꯛ ꯐꯥꯎꯕ ꯍꯦꯛ ꯄꯥꯝꯃꯤ꯫" ꯑꯃꯨꯕꯤ ꯁꯥꯎꯅꯤꯡꯂꯗꯨꯅ, "ꯍꯣꯏ, ꯑꯩꯕꯨꯗꯤ ꯅꯨꯄꯥ ꯄꯥꯝꯃꯤ꯫ ꯑꯗꯨ ꯅꯨꯄꯥ ꯄꯥꯝꯗꯕꯤ ꯏꯇꯥꯗꯤ ꯊꯥꯡ ꯆꯥꯔꯒ ꯍꯜꯂꯛꯏꯗꯥꯏꯅꯦ?" ꯊꯋꯥꯏ ꯂꯥꯛꯄꯤ ꯑꯃꯨꯕꯤꯒꯤ ꯋꯥꯗꯨꯗ ꯁꯥꯎꯅꯤꯡꯅ, "ꯑꯗꯨ ꯑꯣꯏꯔꯗꯤ ꯑꯩ ꯍꯧꯖꯤꯛ ꯅꯪꯒꯤ ꯅꯨꯄꯥꯗꯨꯁꯨ, ꯑꯩꯉꯣꯟꯗ ꯊꯥꯡꯅ ꯌꯥꯜꯂꯛꯄ ꯅꯨꯄꯥꯗꯨꯁꯨ ꯄꯨꯟꯅ ꯍꯥꯠꯂꯅꯤ, ꯑꯗꯨꯒ ꯑꯣꯖꯥ ꯋꯥꯡꯂꯦꯟꯗ ꯁꯤꯟꯅꯔꯅꯤ꯫" ꯑꯃꯨꯕꯤꯅ ꯊꯋꯥꯏ ꯂꯥꯛꯄꯤꯗꯨ ꯊꯦꯝꯂꯤ꯫ ꯅꯤꯄꯥ ꯑꯅꯤꯗꯨꯗꯤ ꯃꯔꯥꯜ ꯂꯩꯕ ꯅꯠꯇꯦ꯫ ꯑꯗꯨꯅ ꯃꯈꯣꯏ ꯑꯅꯤ ꯆꯪꯗꯨꯅ ꯋꯥꯡꯂꯦꯟꯕꯨ ꯑꯣꯏꯅ ꯂꯥꯛꯅꯁꯤ ꯍꯥꯏꯗꯨꯅ ꯋꯥꯡꯂꯦꯟꯒꯤ ꯊꯣꯡꯒꯥꯜꯗꯨꯗ ꯆꯪꯈ꯭ꯔꯦ꯫ ꯐꯃꯨꯡꯗ ꯏꯁꯤ ꯁꯤꯅ ꯇꯨꯝꯂꯤꯕ ꯋꯥꯡꯂꯦꯟꯒꯤ ꯐꯃꯨꯡ ꯃꯇꯥꯏꯗꯨꯗ ꯅꯨꯄꯤ ꯑꯅꯤꯗꯨ ꯅꯥꯀꯜ ꯅꯥꯀꯜꯗ ꯐꯝꯂꯦꯔꯒ ꯋꯥꯡꯂꯦꯟꯒꯤ ꯃꯈꯖꯥꯏꯗꯨꯗ ꯈꯨꯄꯥꯛꯅ ꯁꯥꯐꯨ ꯀꯟꯅ ꯀꯟꯅ ꯊꯥꯖꯤꯜꯂꯤ꯫ ꯋꯥꯡꯂꯦꯟ ꯆꯩꯅꯥ ꯑꯗꯨꯅ ꯅꯥꯃꯟꯗꯅ ꯐꯨꯛ ꯍꯧꯒꯠꯂꯛꯏ꯫ ꯋꯥꯡꯂꯦꯟꯒꯤ ꯃꯨꯠꯇꯛ ꯇꯧꯕ ꯃꯃꯥꯏꯗꯨ ꯆꯤꯅꯤ ꯑꯉꯥꯡꯕꯗꯨ ꯃꯉꯥꯏꯔꯤ꯫ ꯋꯥꯡꯂꯦꯟ ꯁꯥꯎꯅ, "ꯅꯣꯏ ꯑꯅꯤꯅ ꯑꯩꯉꯣꯟꯗ ꯉꯁꯤ ꯇꯧꯔꯤꯁꯦ ꯀꯩꯅꯣ ꯍꯥ?" ꯚꯨꯠ ꯅꯨꯄꯤ ꯑꯅꯤꯗꯨꯅ, "ꯅꯪꯅ ꯑꯩꯈꯣꯏꯕꯨ ꯅꯍꯥꯟ ꯃꯈꯩ ꯁꯥꯟꯅꯅꯤꯡꯕ ꯃꯑꯣꯡꯗ ꯁꯥꯟꯅꯕꯒꯤ ꯉꯁꯤꯗꯤ ꯑꯩꯈꯣꯏꯅ ꯅꯪ ꯑꯣꯏꯅ ꯁꯥꯟꯅꯕ ꯇꯥꯕꯅꯤ꯫" ꯅꯍꯥꯟ ꯃꯈꯩꯒ ꯃꯥꯟꯅꯗꯕ ꯃꯈꯣꯏ ꯑꯅꯤꯒꯤ ꯃꯇꯧꯗꯨꯗ ꯋꯥꯡꯂꯦꯟꯗꯨ ꯉꯁꯤꯗꯤ ꯈꯔ ꯈꯧꯇꯛ ꯆꯥꯏ꯫ ꯃꯗꯨꯒꯤ ꯃꯊꯛꯇ ꯊꯋꯥꯏ ꯂꯥꯛꯄꯤꯒꯤ ꯃꯁꯥꯗ ꯄꯛꯂꯤꯕ ꯏꯁꯤꯡꯗꯨ ꯎꯕꯗ ꯀꯩꯅꯣꯝꯗꯤ ꯇꯧꯔꯝꯂꯒꯅꯤ ꯍꯥꯏꯕ ꯈꯪꯂꯤ꯫ ꯋꯥꯡꯂꯦꯟ ꯃꯆꯤꯜꯗ ꯂꯥꯏꯔꯣꯜ ꯑꯃ ꯁꯣꯟꯒꯦꯗꯅ ꯃꯌꯥꯗꯨ ꯀꯥꯈꯠꯂꯛꯄꯗ ꯑꯃꯨꯕꯤꯅ ꯋꯥꯡꯂꯦꯟꯒꯤ ꯃꯆꯤꯜ ꯑꯅꯤꯗꯨ ꯃꯈꯨꯠꯅ ꯆꯞꯁꯤꯟꯗꯨꯅ ꯊꯝꯈ꯭ꯔꯤ꯫ ꯊꯋꯥꯏ ꯂꯥꯛꯄꯤ ꯃꯥꯒꯤ ꯑꯁꯥꯎꯕꯁꯤꯡꯗꯨ ꯋꯥꯡꯂꯦꯟꯗ ꯂꯣꯏꯅ ꯍꯩꯊꯔꯛꯂꯤ꯫ ꯋꯥꯡꯂꯦꯟꯒꯤ ꯃꯈꯣꯡ ꯃꯈꯨꯠ ꯑꯅꯤꯗꯨ ꯐꯃꯨꯡꯒꯤ ꯆꯩꯈꯣꯛ ꯃꯔꯤꯗꯨꯗ ꯀꯤꯁꯤꯜꯂꯒ ꯊꯝꯃꯤ꯫ ꯑꯗꯨꯒ ꯋꯥꯡꯂꯦꯟꯕꯨ ꯐꯨꯊꯕ ꯍꯧꯔꯛꯂꯝꯃꯤ꯫ ꯋꯥꯡꯂꯦꯟ ꯃꯥ ꯂꯥꯟꯖꯔꯦ ꯍꯥꯏꯕꯒꯨꯝ ꯃꯉꯛꯇꯨ ꯐꯦꯔꯦ ꯐꯦꯔꯦ ꯍꯥꯏ꯫ ꯑꯃꯨꯕꯤꯅ, "ꯉꯁꯤ ꯍꯥꯏꯕ ꯅꯨꯃꯤꯠꯁꯤꯗꯒꯤ ꯅꯪ ꯑꯩꯈꯣꯏꯕꯨ ꯀꯧꯔꯛꯈꯤꯗ꯭ꯔꯥ?" ꯋꯥꯡꯂꯦꯟ ꯀꯧꯔꯔꯣꯏ ꯍꯥꯏꯕꯒꯨꯝ ꯃꯉꯛꯇꯨ ꯍꯥꯏ꯫ ꯊꯋꯥꯏ ꯂꯥꯛꯄꯤ ꯑꯔꯣꯏꯕ ꯑꯣꯏꯅ ꯋꯥꯡꯂꯦꯟꯒꯤ ꯃꯈꯧꯔꯤꯗꯨꯗ ꯃꯈꯨꯠꯇꯨꯅ ꯈꯪꯃꯤꯠ ꯃꯤꯠꯂꯤ꯫ ꯋꯥꯡꯂꯦꯟꯗꯨ ꯃꯃꯤꯠ ꯃꯅꯥ ꯉꯣꯔꯣꯡ ꯉꯣꯔꯣꯡ ꯎꯪꯈꯠꯂꯛꯏ꯫ ꯊꯋꯥꯏ ꯂꯥꯛꯄꯤ ꯋꯥꯡꯂꯦꯟꯒꯤ ꯃꯈꯧꯔꯤ ꯃꯦꯠꯂꯝꯕꯗꯨ ꯊꯥꯗꯣꯛꯏ꯫ ꯑꯗꯨꯒ ꯋꯥꯡꯂꯦꯟꯗ ꯁꯥꯎꯅ ꯌꯦꯡꯂꯝꯂꯒ, "ꯉꯁꯤꯗꯒꯤ ꯃꯣꯏ ꯑꯅꯤꯕꯨ ꯑꯃꯨꯛ ꯍꯟꯅ ꯀꯧꯔꯛꯂꯕ ꯅꯪꯒꯤ ꯑꯔꯣꯏꯕ ꯑꯣꯏꯅꯤ" ꯍꯥꯏꯔꯝꯂꯒ, ꯊꯋꯥꯏ ꯂꯥꯛꯄꯤ ꯃꯥꯒꯤ ꯍꯧꯅꯕꯤ ꯋꯥꯡꯂꯦꯟꯒꯤ ꯃꯃꯥꯏꯗꯨꯗ ꯈꯪꯈꯣꯠ ꯈꯣꯠꯂꯝꯂꯒ ꯑꯃꯨꯕꯤꯒ ꯃꯥꯒ ꯃꯐꯝꯗꯨꯗꯒꯤ ꯃꯥꯡꯈ꯭ꯔꯦ꯫ ꯑꯃꯨꯕꯤꯗꯤ ꯃꯣꯃꯣꯟ ꯃꯣꯃꯣꯟꯒ ꯅꯣꯛꯂꯤ ꯄꯣꯠꯅꯤ, ꯃꯥꯒꯤ ꯅꯤꯡꯕ ꯊꯨꯡꯂꯦꯗꯅ꯫ ꯊꯋꯥꯏ ꯂꯥꯛꯄꯤꯗ ꯂꯨꯈꯣꯏꯕꯨ ꯇꯝꯅꯔꯨꯆꯣ ꯍꯥꯏꯗꯅ ꯊꯥꯈ꯭ꯔꯕꯗꯤ ꯃꯥꯗꯤ ꯃꯥꯡꯖꯔꯦ ꯈꯟꯗꯨꯅ ꯈꯔ ꯄꯪꯇꯛ ꯇꯧꯕ ꯊꯋꯥꯏ ꯂꯥꯛꯄꯤꯗ ꯋꯥꯡꯂꯦꯟꯒꯤ ꯐꯠꯇꯕ ꯀꯌꯥ ꯍꯥꯏꯖꯤꯟꯗꯨꯅ ꯁꯥꯎꯍꯟꯕꯅꯤ꯫ ꯃꯇꯝꯗꯤ ꯍꯧꯈꯤ꯫ ꯃꯊꯪ ꯅꯨꯃꯤꯠꯀꯤ ꯑꯌꯨꯛꯇꯨꯗ ꯂꯣꯌꯥ ꯃꯆꯟꯅꯨꯄꯤ ꯄꯤꯌꯥꯏꯅꯨꯗ ꯉꯔꯥꯡ ꯀꯔꯤ ꯀꯔꯤ ꯇꯧꯈꯤ ꯍꯥꯏꯗꯅ ꯀꯨꯞꯊꯅ ꯍꯪꯂꯤ꯫ ꯄꯤꯌꯥꯏꯂꯨ ꯁꯥꯎꯅ, "ꯁꯤꯗ ꯋꯥꯔꯤ ꯂꯣꯏꯔꯦ ꯍꯥꯏꯕꯅꯦ ꯇꯥꯆꯧ꯫ ꯃꯈꯥ ꯂꯤꯔꯛꯈꯣ, ꯃꯈꯥ ꯂꯤꯔꯛꯈꯣ ꯍꯥꯏꯁꯤꯕꯨ ꯑꯩ ꯀꯩ ꯍꯥꯏꯌꯣ ꯍꯥꯏꯅꯣ? ꯇꯥꯆꯧ ꯅꯪꯒꯤꯁꯦ ꯀꯕꯣꯛꯂꯩ ꯄꯥꯝꯃꯤꯔꯣ? ꯅꯁꯛꯇꯨꯒ ꯀꯕꯣꯛꯂꯩꯅ ꯌꯥꯁꯨ ꯌꯥꯕꯤꯔꯣꯏꯗꯧꯗ꯫" ꯂꯣꯌꯥ ꯁꯥꯎꯅ, "ꯇꯥꯅꯤꯡꯗꯦꯍꯦ, ꯁꯤ ꯑꯉꯥꯡꯁꯤꯅ ꯀꯩꯅꯣꯅꯦ? ꯉꯁꯤ ꯅꯪ ꯆꯩ ꯑꯣꯏꯅ ꯆꯥꯅꯤ꯫ ꯅꯨꯄꯥ ꯃꯌꯥꯝꯗꯨꯅ ꯀꯕꯣꯛꯂꯩ ꯁꯪꯕ ꯂꯥꯛꯂꯦ ꯍꯥꯏꯔꯗꯤ ꯅꯪ ꯀꯕꯣꯛꯂꯩꯗꯨ ꯏꯃꯨꯡꯗꯒꯤ ꯃꯄꯥꯜ ꯊꯣꯛꯍꯟꯗꯅ ꯊꯝꯕ ꯌꯥꯗ꯭ꯔꯣ? ꯑꯗꯨ ꯅꯠꯇ꯭ꯔꯒꯅ ꯑꯩ ꯂꯧꯕꯨꯛꯇꯒꯤ ꯀꯧꯕ ꯂꯥꯛꯑꯁꯨ ꯌꯥꯏꯗꯅ꯫" ꯄꯤꯌꯥꯏꯅꯨꯗꯨ ꯃꯕꯨꯡꯅꯒ ꯙꯞꯀ ꯇꯧꯔꯛꯄꯗꯨꯗ ꯃꯆꯤꯜꯗꯣ ꯌꯧ ꯌꯧ ꯇꯧꯔꯝꯂꯒ ꯏꯃꯨꯡꯗ ꯆꯪꯈ꯭ꯔꯦ꯫ ꯂꯣꯌꯥꯅ, ꯑꯩꯅ ꯅꯍꯥꯟ ꯐꯨꯒꯦ ꯇꯧꯈꯤꯕ ꯃꯤ ꯃꯆꯥꯗꯣ ꯁꯣꯏꯗꯅ ꯑꯣꯏꯔꯝꯅꯤ꯫ ꯃꯗꯨ ꯃꯊꯪ ꯂꯥꯛꯄꯗꯗꯤ ꯑꯩꯅ ꯃꯅꯤꯡ ꯃꯃꯥꯡ ꯁꯤꯡꯒꯦ ꯈꯪꯅꯤ꯫ ꯃꯁꯤꯒꯤ ꯀꯕꯣꯛꯂꯩ ꯍꯥꯏꯕ ꯑꯉꯥꯡꯁꯤꯁꯨ ꯑꯩꯅ ꯃꯥ ꯅꯨꯡꯁꯤ ꯍꯥꯏꯁꯤ ꯈꯪꯂꯤꯅꯤ꯫ ꯈꯪꯗꯕ ꯁꯥꯔꯒ ꯑꯗꯨꯝ ꯂꯩꯕ ꯉꯝꯃꯤꯅꯤ꯫ ꯅꯠꯇꯦ, ꯑꯩꯅ ꯍꯥꯏꯗꯤ ꯑꯩꯅ ꯃꯉꯣꯟꯗ ꯍꯥꯏꯕ ꯉꯝꯗ꯭ꯔꯤ ꯏꯀꯥꯏꯔꯤ ꯍꯥꯏꯕꯁꯦ꯫ ꯃꯁꯤ ꯈꯪꯂꯗꯤ ꯃꯥꯁꯨ ꯑꯩꯉꯣꯟꯗ ꯋꯥꯗꯨ ꯀꯣꯛ ꯍꯥꯏꯗꯣꯔꯛꯄ ꯌꯥꯏꯗꯅ꯫ ꯃꯁꯤ ꯑꯉꯥꯡꯁꯦ ꯉꯥꯎꯕꯨ ꯉꯥꯎꯕ꯭ꯔꯥ ꯀꯩꯅꯣꯝ ꯇꯧꯏꯅꯦ꯫ ꯂꯣꯌꯥꯅ ꯃꯆꯤꯜꯗ ꯃꯨꯔꯨꯝ ꯃꯨꯔꯨꯝ ꯁꯣꯜꯂꯒ ꯂꯩꯔꯤꯕꯗꯨ ꯃꯃꯥꯅ ꯇꯥꯍꯧꯔꯦ ꯃꯅꯤꯡꯗꯒꯤ꯫ "ꯍꯣ ꯏꯕꯨꯡꯉꯣ, ꯅꯪꯅꯗꯤ ꯁꯟꯖꯥꯎ ꯂꯣꯏꯕꯅꯤꯅ ꯅꯉꯣꯟꯗ ꯅꯨꯄꯤꯅ ꯍꯧꯔꯛꯇꯧꯔꯤꯕ꯫ ꯍꯟꯗꯣꯛꯎꯁꯦ, ꯌꯦꯡꯅꯤꯡꯗꯦ꯫ ꯅꯃꯥ ꯅꯄꯥ ꯇꯥꯅꯤ ꯍꯥꯏꯕꯁꯨ ꯈꯪꯗꯕ ꯊꯤꯗꯥ ꯁꯛꯇꯥꯁꯤꯒ ꯂꯩꯀꯥꯏ ꯂꯥꯂꯨꯝꯕꯁꯤꯗꯤ꯫" ꯁꯤ ꯍꯥꯏꯔꯝꯂꯒ ꯂꯣꯌꯥꯗꯨ ꯏꯟꯊꯣꯛꯂꯝꯂꯒ ꯂꯣꯌꯥꯒꯤ ꯃꯃꯥꯗꯨ ꯏꯃꯨꯡ ꯆꯪꯈ꯭ꯔꯦ꯫ ꯂꯣꯌꯥ ꯃꯃꯥꯅ ꯂꯣꯏꯅ ꯇꯥꯍꯧꯕꯗꯨꯗꯁꯨ ꯈꯔꯁꯨ ꯏꯀꯥꯏ꯫ ꯑꯗꯨꯕꯨ ꯍꯣꯏꯗ ꯍꯩ ꯇꯥꯒꯦ ꯇꯥꯖꯁꯅꯨ ꯈꯟꯇꯣꯛꯂꯒ ꯀꯕꯣꯛꯂꯩ ꯊꯣꯡꯒꯥꯜ ꯃꯄꯥ ꯑꯗꯨꯋꯥꯏꯗ ꯉꯁꯤꯗꯤ ꯁꯪꯂꯒ ꯂꯩꯈ꯭ꯔꯦ꯫ ꯑꯃꯥꯏꯕ ꯋꯥꯡꯂꯦꯟꯁꯨ ꯕꯨꯠ ꯊꯥꯖꯤꯟꯕꯅ ꯑꯣꯏꯔꯔꯣꯏ, ꯅꯨꯄꯤꯅ ꯌꯥꯗ꯭ꯔꯕꯗꯤ ꯈꯟꯗꯨꯅ ꯀꯕꯣꯛꯂꯩ ꯂꯨꯝꯕ ꯂꯥꯛꯂꯤ꯫ ꯂꯨꯈꯣꯏꯗꯨꯁꯨ ꯉꯁꯤꯗꯤ ꯀꯅꯥꯃꯠꯇ ꯍꯧꯔꯝꯗ ꯃꯊꯟꯇ ꯂꯥꯛꯄꯅꯤ꯫ ꯁꯅꯥꯖꯥꯎꯕꯗꯨꯁꯨ ꯀꯕꯣꯛꯂꯩꯕꯨ ꯂꯨꯝꯕ ꯂꯥꯛꯄꯗ ꯃꯈꯣꯏ ꯑꯍꯨꯝꯗꯨ ꯄꯨꯂꯞ ꯊꯦꯡꯅꯔꯤ꯫ ꯂꯣꯌꯥꯁꯨ ꯃꯈꯣꯏ ꯑꯍꯨꯝ ꯂꯥꯛꯂꯤꯕꯗꯨ ꯎꯏ꯫ ꯃꯍꯥꯛ ꯁꯥꯎꯅꯤꯡꯃꯟꯗꯅ ꯐꯨꯔꯒꯦ ꯈꯜꯂꯕꯁꯨ ꯂꯩꯀꯥꯏ ꯃꯤꯅ ꯀꯕꯣꯛꯂꯩꯕꯨ ꯇꯊꯤ ꯇꯊꯤ ꯍꯥꯏꯅꯕꯤꯈꯤꯅꯤ ꯈꯟꯕꯗ ꯈꯠꯅ ꯆꯩꯅꯕꯁꯨ ꯄꯥꯝꯗꯦ꯫ ꯉꯔꯥꯡꯗꯁꯨ ꯊꯣꯛꯈ꯭ꯔꯤꯕ ꯊꯧꯗꯣꯛꯇꯨꯗ ꯅꯤꯟꯐꯨ ꯅꯤꯟꯐꯨ ꯀꯕꯣꯛꯂꯩꯒꯤ ꯃꯔꯝꯗ ꯉꯥꯡꯅꯕꯗꯨ ꯃꯍꯥꯛ ꯅꯨꯡꯉꯥꯏꯇꯦ꯫ ꯑꯗꯨꯕꯨ ꯃꯥꯁꯨ ꯃꯇꯥꯡ ꯆꯥꯕ ꯌꯦꯡꯗꯨꯅ ꯂꯩꯔꯤ꯫ ꯋꯥꯡꯂꯦꯟꯒ ꯁꯅꯥꯖꯥꯎꯕꯒ ꯂꯨꯈꯣꯏꯒꯗꯨꯗꯤ ꯃꯣꯏ ꯃꯁꯦꯟ ꯎꯅꯕꯗ ꯄꯪꯁꯥꯎꯗ ꯁꯥꯎꯅꯤꯡꯕ ꯍꯥꯏꯕꯗꯨ ꯑꯣꯏꯔꯤ꯫ ꯋꯥꯡꯂꯦꯟꯒꯤ ꯏꯁꯦ ꯁꯦꯒꯥꯏꯕ ꯃꯃꯥꯏꯗꯨ ꯎꯕꯗ ꯁꯅꯥꯖꯥꯎꯕꯅ ꯀꯔꯦꯝꯅꯔꯛꯂꯤ꯫ "ꯈꯨꯔꯥ, ꯃꯥꯏꯗꯨꯗꯤ ꯉꯔꯥꯡ ꯍꯧꯗꯣꯡꯅ ꯉꯥꯔꯤ ꯑꯣꯏꯔꯕꯣꯏ ꯈꯟꯗꯅ ꯈꯣꯠꯂꯝꯂꯤꯕ꯭ꯔꯣ?" ꯋꯥꯡꯂꯦꯟ ꯁꯅꯥꯖꯥꯎꯕꯒꯤ ꯋꯥꯗꯨ ꯇꯥꯕꯗ ꯄꯤꯡ ꯂꯥꯎꯏ꯫ ꯋꯥꯡꯂꯦꯟꯁꯨ ꯑꯔꯥꯏꯕ ꯅꯠꯇꯦ, ꯑꯗꯨꯅ ꯅꯣꯛꯀ꯭ꯔꯦꯝ ꯍꯥꯏꯒ꯭ꯔꯦꯝꯅꯔꯒ ꯄꯥꯎꯈꯨꯝ ꯄꯤꯔꯛꯂꯤ꯫ "ꯏꯕꯨꯡꯉꯣ, ꯃꯥꯏꯔꯦꯟꯗꯨꯕꯨ ꯅꯌꯨꯝꯗ ꯊꯝꯂꯝꯃꯨ ꯌꯥꯗ꯭ꯔꯣ? ꯅꯕꯨꯛꯇꯨꯗ ꯍꯥꯞꯂꯒ ꯄꯨꯔꯛꯏꯗꯨꯕꯣ?" "ꯅꯪꯁꯨ ꯈꯨꯖꯤꯟ ꯃꯃꯤ ꯌꯥꯝ ꯇꯥꯏꯀꯣ, ꯑꯩꯁꯨ ꯈꯪꯉꯤꯗ꯫ ꯅꯠꯇ꯭ꯔꯒꯅ ꯅꯪꯒꯤꯁꯦ ꯂꯝꯕꯤꯗꯒꯤ ꯍꯨꯔꯥꯜꯂꯒ ꯅꯕꯨꯛꯇ ꯌꯦꯞꯂꯛꯂꯤꯕ꯭ꯔꯣ? ꯑꯗꯣ ꯅꯪꯒꯤ ꯅꯃꯥꯏꯗꯨꯕꯨ ꯈꯔ ꯉꯧꯅꯕ ꯍꯥꯏꯗꯅ ꯄꯪꯈꯣꯠꯇ ꯈꯣꯠꯂꯛꯂꯤꯕ꯭ꯔꯕ? ꯍꯥ, ꯑꯩꯅ ꯁꯨꯝ ꯌꯦꯡꯕꯗ ꯅꯪꯗꯤ ꯅꯨꯄꯤꯕꯨ ꯐꯪꯗꯧ ꯃꯥꯟꯗꯦꯅꯦ꯫" ꯁꯅꯥꯖꯥꯎꯕ ꯃꯕꯨꯛ ꯑꯀꯪꯕꯗꯨꯗ ꯍꯥꯏꯐꯦꯠ ꯌꯦꯡꯊꯩ꯫ ꯑꯗꯨꯒ ꯊꯋꯥꯏ ꯂꯥꯛꯄꯤꯅ ꯈꯣꯠꯂꯝꯕꯒꯤ ꯊꯨꯞꯄꯒ ꯂꯩꯔꯤꯕ ꯃꯃꯥꯏꯗꯨꯗ ꯍꯥꯏꯐꯦꯠ ꯑꯃꯨꯛ ꯅꯥꯜꯂꯤ꯫ ꯁꯅꯥꯖꯥꯎ ꯃꯉꯣꯟꯗ ꯑꯗꯨꯝꯅꯒ ꯍꯥꯏꯔꯛꯄꯗꯨꯗꯗꯤ ꯃꯥꯅ ꯃꯤꯉꯣꯟꯗ ꯀꯔꯤ ꯍꯥꯏꯈꯤ ꯍꯥꯏꯕꯗꯤ ꯈꯟꯗ ꯋꯥꯡꯂꯦꯟꯕꯨ ꯐꯨꯔꯒꯦꯗꯅ ꯈꯨꯇꯨꯝ ꯇꯥꯁꯤꯜꯂꯒ ꯆꯪꯁꯤꯟꯈ꯭ꯔꯦ꯫ ꯑꯗꯨꯒ ꯋꯥꯡꯂꯦꯟꯗ ꯊꯤꯟꯒꯦ ꯇꯧꯕꯗ ꯉꯁꯤꯗꯤ ꯋꯥꯡꯂꯦꯟꯗꯨ ꯁꯔꯤꯛ ꯁꯔꯥꯛ ꯌꯥꯝ ꯍꯩꯔꯦ꯫ ꯃꯌꯨꯝꯗꯒꯤ ꯇꯝꯂꯒ ꯂꯥꯛꯂꯕ꯭ꯔꯥ ꯈꯪꯗꯦ, ꯃꯍꯥꯛ ꯃꯃꯥꯏꯗꯨ ꯐꯠ ꯂꯩꯊꯣꯛꯈꯤ꯫ ꯑꯗꯨꯝ ꯇꯧꯕꯗꯒꯤ ꯁꯅꯥꯖꯥꯎꯕꯅ ꯊꯤꯜꯂꯛꯂꯤꯕ ꯈꯨꯇꯨꯝꯗꯨ ꯃꯉꯣꯟꯗꯗꯤ ꯄꯥꯜꯍꯧꯗ꯭ꯔꯦ꯫ ꯋꯥꯡꯂꯦꯟ ꯁꯅꯥꯖꯥꯎꯕꯒꯤ ꯃꯕꯨꯛꯇꯨꯗ ꯍꯥꯏꯖꯤꯟꯗꯨꯅ ꯊꯤꯟꯖꯤꯜꯂꯤ꯫ ꯉꯔꯥꯡ ꯊꯋꯥꯏ ꯂꯥꯛꯄꯤꯅ ꯆꯩꯅ ꯊꯤꯜꯂꯝꯕꯒꯤ ꯆꯩꯅꯥ ꯀꯣꯛꯇ꯭ꯔꯤꯉꯩ ꯉꯁꯤ ꯑꯃꯨꯛ ꯋꯥꯡꯂꯦꯟꯅ ꯊꯤꯜꯂꯛꯄꯁꯤꯗꯗꯤ ꯁꯅꯥꯖꯥꯎꯕꯗꯣ ꯃꯕꯨꯛꯇꯣ ꯅꯥꯕꯅ ꯉꯥꯎꯔꯦ꯫ ꯉꯥꯏꯍꯥꯛꯇꯪꯗꯤ ꯇꯟꯗꯟ ꯄꯥꯏ ꯁꯅꯥꯖꯥꯎꯕꯗꯣ꯫ ꯑꯗꯨ ꯃꯥꯁꯨ ꯑꯃꯨꯛꯇꯗꯤ ꯐꯨꯍꯧꯔꯒꯦ ꯈꯟꯗꯨꯅ ꯋꯥꯡꯂꯦꯟꯒꯤ ꯆꯤꯔꯥꯏ ꯑꯇꯥꯡꯕꯗꯨꯗ ꯐꯤꯔꯤ ꯐꯤꯔꯤ ꯂꯪꯅ ꯂꯩꯔꯤꯕꯗꯨꯗ ꯃꯈꯨꯠꯇ ꯁꯤꯔꯤꯕ ꯈꯨꯗꯣꯞꯇꯨ ꯃꯄꯥ ꯁꯦꯝꯂꯒ ꯈꯨꯗꯣꯞꯇꯨꯒ ꯀꯩꯒ ꯄꯨꯟꯁꯤꯜꯂꯒ ꯀꯤꯟꯅ ꯍꯥꯏꯖꯤꯟꯗꯨꯅ ꯊꯤꯟꯖꯤꯜꯂꯤ꯫ ꯋꯥꯡꯂꯦꯟ ꯆꯩꯅꯥꯗꯨꯅ ꯈꯥꯡꯕ ꯉꯝꯗ꯭ꯔꯗꯨꯅ ꯃꯄꯤ ꯏꯔꯥ ꯆꯦꯜꯂꯛꯂꯤ꯫ ꯃꯥꯁꯨ ꯁꯅꯥꯖꯥꯎꯕꯗꯨ ꯉꯝꯅꯕ ꯃꯈꯨꯠ ꯍꯜꯂꯤ꯫ ꯁꯅꯥꯖꯥꯎꯕꯅ ꯅꯍꯥ ꯑꯣꯏꯕꯅꯤꯅ ꯁꯨꯝ ꯂꯥꯛꯆꯔꯛꯄꯗꯨꯗ ꯂꯨꯈꯣꯏꯁꯨ ꯁꯨꯝ ꯌꯦꯡꯂꯝꯕꯗꯒꯤ ꯁꯅꯥꯖꯥꯎꯕꯒꯤ ꯉꯔꯥꯡꯒꯤ ꯃꯑꯣꯡꯗꯨ ꯅꯤꯡꯁꯤꯡꯂꯛꯄꯗ ꯄꯔꯞ ꯄꯔꯞ ꯆꯪꯁꯤꯜꯂꯛꯂꯒ ꯁꯅꯥꯖꯥꯎꯕꯗ ꯃꯈꯣꯡꯅ ꯈꯪꯀꯥꯎ ꯀꯥꯎꯏ꯫ ꯁꯅꯥꯖꯥꯎꯕꯗꯨ ꯎꯞꯂꯒ ꯇꯥꯏ꯫ ꯁꯅꯥꯖꯥꯎꯕ ꯐꯨꯛ ꯍꯧꯒꯠꯂꯛꯂꯒ ꯂꯨꯈꯣꯏꯒ ꯑꯃꯨꯛ ꯐꯨꯅꯈ꯭ꯔꯦ꯫ ꯂꯣꯌꯥꯗꯤ ꯈꯥꯝꯕꯗꯤ ꯂꯥꯏꯔꯗꯅ ꯃꯌꯥ ꯀꯥꯈ ꯌꯦꯡꯂꯤ꯫ ꯃꯇꯥꯡꯗꯨꯗ ꯀꯕꯣꯛꯂꯩꯗꯨ ꯁꯤꯡꯖꯨ ꯂꯩꯕ ꯊꯣꯛꯆꯔꯛꯄꯅꯤ꯫ ꯃꯥ ꯎꯕꯗ ꯂꯣꯌꯥꯗꯨ ꯈꯪꯆꯦꯟ ꯆꯦꯟꯁꯤꯜꯂꯛꯏ꯫ ꯑꯗꯨꯒ ꯀꯕꯣꯛꯂꯩꯒꯤ ꯃꯈꯨꯠꯇꯨ ꯇꯥꯞ ꯄꯥꯏꯔꯒ ꯃꯤꯅ ꯀꯌꯥ ꯆꯠꯅꯗꯕ ꯂꯝꯕꯤ ꯑꯗꯣꯝꯗ ꯄꯨꯏ꯫ ꯀꯕꯣꯛꯂꯩꯁꯨ ꯅꯤꯄꯥ ꯑꯍꯨꯝꯗꯨꯅ ꯈꯠꯅꯕꯗꯨ ꯎꯕꯗꯨꯗ ꯃꯥꯁꯨ ꯃꯌꯨꯝꯗ ꯍꯜꯂꯒ ꯆꯦꯟꯆꯠ ꯆꯠꯈꯤ, ꯆꯦꯟꯁꯟꯈꯤꯒꯦꯗꯅ ꯇꯧꯕꯒ ꯂꯣꯌꯥꯅ ꯃꯥꯕꯨ ꯆꯤꯡꯂꯒ ꯄꯨꯕꯗꯨꯗ ꯋꯥ ꯑꯃꯠꯇ ꯍꯥꯏꯕ ꯅꯪꯍꯧꯗꯕꯅꯤ꯫ ꯂꯣꯌꯥ ꯈꯔ ꯁꯥꯡꯅ ꯆꯦꯜꯂꯛꯂꯒ ꯎꯖꯥꯎ ꯑꯃꯒꯤ ꯃꯔꯨꯝꯗ ꯀꯕꯣꯛꯂꯩꯕꯨ ꯐꯝꯍꯜꯂꯤ꯫ ꯑꯗꯨꯒ, "ꯀꯕꯣꯛꯂꯩ, ꯅꯪ ꯉꯁꯤꯒꯤ ꯅꯌꯨꯝꯗ ꯍꯟꯖꯤꯜꯂꯨꯔꯅꯨ, ꯅꯠꯇ꯭ꯔꯗꯤ ꯅꯪ ꯁꯣꯏꯗꯅ ꯐꯔꯛ ꯇꯥꯔꯅꯤ꯫ ꯉꯔꯥꯡꯁꯨ ꯂꯩꯀꯥꯏ ꯃꯤꯈꯩꯅ ꯅꯪꯒꯤ ꯅꯤꯄꯥꯁꯤꯡ ꯈꯠꯅꯔꯤꯕꯅꯤ ꯍꯥꯏꯗꯅ ꯄꯥꯎꯗꯨ ꯁꯦꯒꯥ ꯀꯥꯏꯅꯍꯧꯔꯕꯅꯤ꯫ ꯉꯁꯤ ꯑꯃꯨꯛ ꯐꯨꯅꯍꯧꯔꯤꯕꯗꯣ ꯏꯍꯤꯡ ꯅꯍꯤꯡ ꯇꯥꯍꯧꯔꯕꯅꯤ꯫ ꯑꯗꯨ ꯑꯃꯨꯛ ꯎꯕꯗꯗꯤ ꯅꯪ ꯂꯩꯀꯥꯏ ꯃꯌꯥꯝꯅ ꯅꯪꯉꯣꯟꯗ ꯑꯣꯏꯅ ꯇꯥꯏꯅꯔꯅꯤ ꯍꯥꯏꯕꯅꯤ꯫" ꯀꯕꯣꯛꯂꯩꯗꯨ ꯂꯣꯌꯥꯅ ꯍꯥꯏꯔꯤꯕꯗꯨꯗ ꯊꯥꯖꯈ꯭ꯔꯦ꯫ ꯑꯉꯥꯡꯅꯒ ꯑꯣꯏꯕꯒ ꯃꯃꯥ ꯃꯄꯥꯅ ꯃꯊꯟꯇꯅꯦꯗꯅ ꯀꯦꯅ ꯃꯧꯅ ꯌꯣꯛꯂꯛꯄꯅ ꯈꯔꯒ ꯄꯪꯖꯕꯅꯤ꯫ ꯀꯕꯣꯛꯂꯩ ꯀꯞꯂꯤ ꯀꯞꯂꯤ ꯇꯧꯔꯒ, "ꯑꯗꯨꯗꯤ ꯑꯩ ꯍꯧꯖꯤꯛ ꯀꯩꯗꯧꯗꯣꯏꯕ?" ꯂꯣꯌꯥꯅ, "ꯉꯁꯤ ꯅꯨꯃꯤꯠꯁꯤꯃꯗꯤꯅꯦ, ꯅꯪ ꯁꯤꯗ ꯂꯣꯠꯂꯣ꯫ ꯍꯌꯦꯡ ꯅꯣꯡꯉꯥꯜꯂꯀꯥꯟꯗꯅꯦ, ꯃꯗꯨꯗ ꯑꯣꯏꯅ ꯌꯨꯝꯗ ꯇꯞꯅ ꯍꯜꯂꯒ ꯅꯪꯒꯤ ꯅꯔꯥ ꯂꯩꯇꯦꯗꯣ ꯑꯩꯒ ꯍꯥꯏꯃꯤꯟꯅꯔꯨꯔꯁꯤ꯫ ꯅꯠꯇ꯭ꯔꯗꯤ ꯂꯩꯀꯥꯏ ꯃꯤꯌꯥꯝꯅ ꯅꯪꯅ ꯇꯧꯍꯟꯕ ꯉꯥꯛꯇꯅꯤꯗꯅ ꯁꯣꯏꯗꯅ ꯍꯥꯏꯔꯛꯑꯅꯤ꯫ ꯌꯦꯡꯉꯨ, ꯅꯨꯄꯥꯈꯩꯗꯨꯒꯤ ꯃꯌꯨꯝꯒꯤ ꯃꯤꯗꯁꯨ ꯄꯥꯎ ꯄꯤꯅꯤ ꯍꯥꯏꯕꯅꯤ꯫ ꯃꯣꯏꯁꯨ ꯂꯥꯛꯂꯗꯤ ꯅꯪ ꯀꯃꯥꯏ ꯇꯧꯅꯤ? ꯅꯣꯏ ꯏꯃꯥ ꯄꯥꯕꯁꯨ ꯑꯍꯜ ꯑꯣꯏꯔꯛꯂꯕꯅꯤ꯫ ꯃꯣꯏ ꯑꯅꯤꯈꯛꯅ ꯅꯪꯕꯨ ꯀꯟꯕ ꯉꯝꯂꯣꯏ꯫ ꯑꯩꯁꯨ ꯅꯪꯒꯤ ꯃꯤꯆꯪꯕꯨꯗꯤ ꯆꯪꯅꯤ ꯍꯥꯏꯕꯨ ꯃꯤꯗꯨ ꯌꯥꯝꯃꯟꯕꯅꯤꯅ ꯑꯩꯉꯣꯟꯗ ꯑꯃꯨꯛ ꯐꯨꯔꯛꯑꯗꯤ?" ꯀꯕꯣꯛꯂꯩꯗꯨ ꯃꯨꯟꯅ ꯇꯥꯔꯤ꯫ ꯃꯥ ꯂꯣꯌꯥꯅ ꯍꯥꯏꯔꯤꯕꯁꯤꯡꯗꯣ ꯑꯁꯦꯡꯕ ꯑꯣꯏꯅ ꯊꯣꯛꯂꯕꯗꯤ ꯈꯟꯅ ꯃꯃꯤꯠꯇꯒ ꯁꯪ ꯁꯪꯅ ꯎꯔꯤ ꯄꯣꯠꯅꯤ꯫ ꯃꯃꯤꯠꯇꯨ ꯑꯀꯣꯏꯕꯗꯨꯗ ꯌꯦꯡꯂꯛꯄꯗ ꯎ ꯋꯥ ꯎꯆꯦꯛꯀꯤ ꯃꯈꯣꯜ ꯅꯠꯇꯅ ꯑꯃꯠꯇꯁꯨ ꯇꯥꯗꯦ꯫ ꯀꯕꯣꯛꯂꯩ ꯃꯇꯤꯟꯗꯨ ꯀꯨꯠ ꯂꯥꯎꯅ ꯌꯣꯠꯊꯩ꯫ ꯑꯗꯨꯒ, "ꯑꯩꯗꯤ ꯎꯔꯛ ꯋꯥꯔꯛꯁꯤꯗ ꯏꯊꯟꯇ ꯀꯃꯥꯏꯅ ꯂꯩꯗꯣꯏꯕ? ꯑꯩ ꯀꯤꯌꯦ!" ꯁꯤ ꯍꯥꯏꯔꯒ ꯑꯉꯥꯡ ꯃꯆꯥꯒꯨꯝ ꯋꯥ ꯋꯥ ꯀꯞꯂꯛꯂꯤ꯫ ꯂꯣꯌꯥꯗꯣ ꯃꯇꯥꯡ ꯃꯇꯝ ꯆꯞ ꯆꯥꯔꯦ ꯈꯟꯅ, "ꯑꯗꯨꯒꯤꯕꯨ ꯀꯔꯤꯁꯨ ꯈꯜꯂꯨꯅꯨꯁꯤ, ꯑꯩ ꯑꯗꯨꯝ ꯁꯪꯕꯤꯒꯦ ꯅꯪꯕꯨꯗꯤ꯫" ꯀꯕꯣꯛꯂꯩꯗꯨ ꯂꯣꯌꯥꯒꯤ ꯄꯨꯛꯆꯦꯜ ꯆꯥꯎꯕ ꯃꯥꯟꯕ ꯃꯇꯧꯗꯨꯗ ꯊꯃꯣꯏꯗ ꯂꯣꯌꯥꯕꯨ ꯅꯨꯡꯁꯤꯕꯒꯤ ꯃꯃꯤ ꯑꯃ ꯇꯥꯔꯛꯂꯤ꯫ ꯃꯈꯣꯏ ꯑꯅꯤꯗꯨ ꯎꯈꯣꯡꯗꯨꯗ ꯅꯣꯡꯉꯥꯟꯕ ꯉꯥꯏꯗꯨꯅ ꯂꯩꯈ꯭ꯔꯦ꯫ ꯃꯊꯪꯒꯤ ꯅꯨꯃꯤꯠꯀꯤ ꯅꯣꯡꯉꯥꯜꯂꯛꯄꯒꯤ ꯃꯇꯝ ꯑꯗꯨꯗ ꯃꯤꯅ ꯇꯨꯝꯅ ꯍꯧꯒꯠꯅꯗ꯭ꯔꯤꯉꯩ ꯂꯣꯌꯥ ꯀꯕꯣꯛꯂꯩꯕꯨ ꯄꯨꯗꯨꯅ ꯃꯌꯨꯝꯗ ꯂꯥꯛꯂꯤ꯫ ꯀꯕꯣꯛꯂꯩ ꯃꯥꯒꯤ ꯊꯣꯡꯒꯥꯜꯗꯨ ꯌꯧꯕꯒ, "ꯇꯥꯆꯧ, ꯑꯩ ꯂꯩꯍꯧꯔꯒꯦ, ꯅꯪꯁꯨ ꯌꯨꯝꯗ ꯆꯠꯆꯈ꯭ꯔꯣ꯫ ꯑꯗꯣ ꯍꯣꯔꯦꯟ ꯉꯥꯏꯍꯥꯛ ꯂꯩꯔꯒ ꯑꯩꯈꯣꯏꯗ ꯂꯥꯛꯑꯣ꯫ ꯂꯩꯀꯥꯏ ꯃꯤꯅ ꯋꯥ ꯍꯪꯂꯛꯂꯁꯨ ꯅꯪꯅ ꯈꯔ ꯄꯥꯎꯈꯨꯝ ꯄꯤꯕꯤꯔꯛꯑꯣꯕ꯫" ꯂꯣꯌꯥꯅ, "ꯅꯪꯗꯤ ꯑꯩꯈꯣꯏꯗ ꯆꯠꯇ ꯌꯥꯔꯔꯣꯏꯌꯦ꯫ ꯅꯪꯅ ꯍꯧꯖꯤꯛ ꯅꯌꯨꯝꯗ ꯆꯪꯍꯧꯕꯗꯣ, ꯑꯩꯒꯤꯕꯨꯗꯤ ꯀꯩꯁꯨ ꯀꯥꯏꯗꯦ꯫ ꯑꯗꯣ ꯅꯪꯗꯤ ꯅꯨꯄꯤꯅꯤꯅ ꯉꯔꯥꯡ ꯍꯜꯂꯛꯇ꯭ꯔꯦꯅ ꯋꯥ ꯋꯥ ꯂꯥꯎꯅꯔꯝꯂꯅꯤ꯫ ꯑꯩꯕꯨꯗꯤ ꯅꯨꯄꯥꯅꯤꯅ ꯀꯅꯥꯝꯇ ꯊꯤꯕꯤꯔꯝꯂꯣꯏ꯫ ꯍꯧꯖꯤꯛ ꯅꯪ ꯀꯃꯥꯏꯅ ꯌꯨꯝꯗ ꯆꯪꯗꯣꯏꯅꯣ? ꯑꯗꯨꯏ ꯁꯔꯨꯛ ꯑꯩꯈꯣꯏꯗ ꯆꯠꯂꯁꯤ꯫ ꯉꯥꯏꯍꯥꯛ ꯂꯩꯔꯒ ꯄꯥꯕ ꯊꯥꯈ꯭ꯔꯒꯦ, ꯅꯣꯏꯗ ꯄꯥꯎ ꯍꯟꯕ꯫" ꯀꯕꯣꯛꯂꯩ ꯂꯣꯌꯥꯒꯤ ꯋꯥꯗꯨ ꯇꯥꯕꯗ, "ꯀꯔꯤ? ꯅꯪꯅ ꯉꯔꯥꯡꯗꯒꯤ ꯑꯩꯉꯣꯟꯗ ꯍꯥꯏꯔꯤ ꯋꯥ ꯃꯌꯥꯝꯁꯤꯗꯤ ꯇꯧꯁꯤꯟꯅꯔꯒ ꯑꯩ ꯆꯦꯟꯗꯧꯒꯤ ꯑꯣꯏꯔꯦ? ꯈꯪꯅꯤ ꯅꯪ ꯉꯁꯤꯗꯤ!" ꯁꯤ ꯍꯥꯏꯔꯒ ꯂꯣꯌꯥꯗ ꯁꯦꯠ ꯁꯦꯠ ꯐꯨꯏ꯫ ꯂꯣꯌꯥꯗꯨ ꯁꯨꯒꯠꯂꯒ ꯈꯥꯡꯉꯤ꯫ ꯑꯗꯨꯒ ꯀꯕꯣꯛꯂꯩꯒꯤ ꯃꯈꯨꯠꯇꯨ ꯐꯥꯔꯒ ꯆꯤꯡꯏ꯫ ꯑꯗꯨꯒ, ꯐꯨꯔꯁꯨ ꯑꯩꯈꯣꯏꯗ ꯑꯣꯏꯅ ꯐꯨꯔꯨ ꯂꯥꯛꯎ꯫ ꯁ꯭ꯋꯥꯏꯗ ꯑꯃꯨꯛ ꯑꯣꯏꯅꯗꯅ ꯂꯩꯗꯣꯏ ꯁꯔꯨꯛ ꯇꯧꯁꯤꯟꯅꯗ꯭ꯔꯗꯤ ꯅꯪꯗꯤ ꯀꯃꯥꯏꯅ ꯑꯩꯒꯤ ꯑꯣꯏꯕ ꯐꯪꯉꯦ? ꯅꯪꯅ ꯅꯁꯛꯇꯣ ꯊꯤꯔꯝꯂꯗꯤ ꯅꯕꯨꯡ ꯁꯛꯅ ꯉꯥꯛꯄꯤ ꯁꯦꯟꯕꯤꯔꯝꯗꯧꯕ ꯈꯪꯉꯕ꯭ꯔꯥ? ꯑꯗꯨꯗꯤ ꯅꯠꯇ꯭ꯔꯤ꯫ ꯂꯥꯏꯒꯤ ꯃꯆꯥꯗꯧꯅ ꯐꯖꯔꯝꯂꯦꯗꯣ ꯆꯦꯡꯂꯧ ꯍꯦꯟꯕꯤ ꯏꯕꯦꯝꯃꯗꯤ꯫ ꯑꯗꯨꯅ ꯑꯩꯁꯨ ꯑꯩꯒꯤ ꯑꯣꯏꯕ ꯐꯪꯅꯕ ꯍꯣꯠꯅꯖꯔꯤꯕ꯫ ꯑꯩꯅ ꯂꯧꯕꯤꯗꯅ ꯍꯧꯖꯤꯛꯇꯤ ꯅꯪꯁꯨ ꯅꯔꯥꯏꯕꯛ ꯐꯔꯗꯧꯅꯤ꯫ ꯑꯦꯟꯁꯥꯡ ꯑꯍꯥꯎꯕ ꯑꯃ ꯊꯣꯡꯕꯗꯅꯦ, ꯅꯄꯥꯝꯗꯒꯤ ꯐꯗꯤꯒꯣꯝ ꯍꯦꯛꯂꯨꯒꯦ ꯍꯥꯏꯔꯁꯨ ꯌꯥꯔꯦ꯫" ꯁꯤ ꯍꯥꯏꯔꯒ ꯀꯕꯣꯛꯂꯩꯕꯨ ꯆꯤꯡꯗꯨꯅ ꯆꯠꯈ꯭ꯔꯤ꯫ ꯀꯕꯣꯛꯂꯩ ꯂꯣꯌꯥꯒꯤ ꯃꯈꯨꯠꯇꯨꯗ ꯁꯦꯠ ꯁꯦꯠ ꯊꯥꯖꯤꯜꯂꯤ꯫ ꯃꯈꯣꯏ ꯑꯅꯤꯅ ꯂꯣꯌꯥꯒꯤ ꯊꯣꯡꯒꯥꯜꯗꯒꯤ ꯆꯪꯂꯛꯄꯗꯨ ꯂꯣꯌꯥꯒꯤ ꯃꯃꯥ ꯌꯥꯍꯧ ꯉꯟꯕꯤꯗꯨꯅ ꯍꯦꯛ ꯎꯔꯨꯔꯦ꯫ ꯂꯣꯌꯥꯒꯤ ꯃꯃꯥꯗꯨꯅ ꯆꯦꯟꯁꯤꯜꯂꯛꯂꯒ, "ꯏꯕꯨꯡꯉꯣ, ꯀꯩꯅꯣ ꯅꯪꯅ ꯇꯧꯔꯛꯏꯁꯤꯗꯤ?" ꯂꯣꯌꯥ ꯃꯃꯥꯗ ꯌꯦꯡꯂꯒ, "ꯏꯃꯥ, ꯅꯪ ꯑꯩꯉꯣꯟꯗ ꯅꯃꯧ ꯅꯨꯄꯤ ꯄꯨꯁꯦꯜꯂꯣ ꯌꯥꯝ ꯍꯥꯏꯗꯥꯏꯅꯦ? ꯍꯧꯖꯤꯛ ꯄꯨꯔꯛꯂꯕꯅꯤ꯫" ꯀꯕꯣꯛꯂꯩ ꯎꯄꯥꯏ ꯂꯩꯇꯦ, ꯂꯣꯌꯥꯗ ꯁꯥꯎꯅ ꯌꯦꯡꯂꯒ ꯂꯣꯌꯥꯒꯤ ꯃꯃꯥꯗ ꯈꯨꯔꯨꯝꯃꯤ꯫ ꯃꯃꯥꯗꯨ ꯃꯪꯂꯥ ꯍꯥꯔ ꯃꯊꯣꯡ ꯈꯪꯗ꯭ꯔꯦ꯫ ꯑꯗꯨꯕꯨ ꯃꯃꯧꯅ ꯈꯨꯔꯨꯝꯂꯛꯄꯗꯨꯗ ꯃꯥꯏꯊꯣꯡꯗ ꯃꯣꯃꯣꯟꯒ ꯅꯣꯛꯂꯛꯂꯤ꯫ ꯄꯤꯌꯥꯏꯅꯨꯁꯨ ꯍꯀꯥꯝ ꯋꯥ ꯋꯥ ꯆꯜꯂꯒ ꯍꯧꯒꯠꯂꯛꯄꯗ ꯃꯪꯒꯣꯜꯗ ꯀꯕꯣꯛꯂꯩꯅ ꯃꯃꯥꯗ ꯈꯨꯔꯨꯝꯂꯝꯕꯗꯨ ꯎꯕꯗ ꯃꯥꯁꯨ ꯄꯨꯡꯉꯛ ꯉꯛꯅ ꯌꯦꯡꯂꯤ꯫ ꯂꯣꯌꯥꯅ ꯃꯆꯜ ꯅꯨꯄꯤꯒꯤ ꯃꯀꯣꯛꯇꯨꯗ ꯇꯞꯂꯞꯅ ꯁꯦꯠ ꯂꯥꯎꯅ ꯊꯥꯏ꯫ ꯑꯗꯨꯒ, "ꯀꯩꯅꯣ ꯌꯥꯍꯧꯊꯦꯡ, ꯅꯪꯅ ꯇꯧꯔꯤꯁꯤꯅ? ꯅꯅꯝꯃꯁꯦ ꯄꯨꯁꯜꯂꯨ, ꯑꯗꯨꯒ ꯏꯃꯨꯡꯗ ꯂꯩꯃꯤꯟꯅꯔꯁꯨ꯫" ꯄꯤꯌꯥꯏꯅꯨ ꯀꯕꯣꯛꯂꯩꯗ ꯌꯦꯡꯉꯤ꯫ ꯀꯕꯣꯛꯂꯩꯗꯤ ꯏꯀꯥꯏꯕꯣꯏ ꯀꯩꯕꯣꯏ ꯃꯇꯥ ꯄꯤꯌꯥꯏꯅꯨꯗꯁꯨ ꯌꯦꯡꯕ ꯉꯝꯗ ꯃꯃꯥꯏꯗꯨ ꯅꯣꯟꯊꯔꯒ ꯂꯩ꯫ ꯃꯗꯨ ꯎꯕꯗ ꯄꯤꯌꯥꯏꯅꯨ ꯅꯣꯛꯃꯤ ꯅꯣꯛꯃꯤ ꯀꯕꯣꯛꯂꯩꯗ ꯌꯦꯡꯂꯒ, "ꯏꯅꯝꯃ, ꯂꯥꯛꯑꯣ ꯂꯥꯛꯑꯣ, ꯏꯃꯨꯡ ꯆꯪꯂꯁꯤ꯫ ꯅꯣꯏ ꯑꯅꯤꯁꯤꯗꯤ ꯃꯅꯨꯡꯗ ꯌꯥꯝ ꯇꯧꯔꯝꯂꯤꯕꯖꯥꯠꯅꯤꯗꯅ, ꯑꯩꯅ ꯈꯪꯍꯟꯗꯕꯤꯗ꯫ ꯂꯥꯛꯑꯣ ꯂꯥꯛꯑꯣ, ꯅꯪ ꯂꯥꯛꯂꯗꯤ ꯑꯩꯁꯨ ꯊꯕꯛ ꯑꯃꯠꯇ ꯁꯨꯗꯅ ꯐꯝꯆꯥ ꯆꯥꯕ ꯌꯥꯔꯅꯤ꯫ ꯑꯗꯣ ꯃꯣꯔꯣꯛꯇꯤ ꯌꯥꯝ ꯊꯥꯛꯀꯅꯨꯀꯣ꯫ ꯇꯥꯆꯧꯒꯤ ꯃꯅꯤꯡ ꯈꯨꯆꯦꯟꯗꯣ, ꯃꯤ ꯉꯥꯏꯅꯕꯗꯣ ꯐꯔꯛ ꯌꯥꯝ ꯇꯥꯏꯗꯅ꯫" ꯂꯣꯌꯥ ꯄꯤꯌꯥꯏꯅꯨꯗ ꯀꯛꯁꯤꯟꯅꯍꯜꯂꯤ꯫ ꯑꯗꯨꯒ, "ꯁꯤ ꯑꯉꯥꯡꯁꯦ ꯀꯩꯅꯣꯝ ꯇꯧꯏꯅꯦ꯫" ꯀꯕꯣꯛꯂꯩ, ꯄꯤꯌꯥꯏꯅꯨ, ꯂꯣꯌꯥꯒꯤ ꯃꯃꯥꯗꯨꯁꯨ ꯂꯣꯌꯥꯒꯤ ꯏꯀꯥꯏ ꯈꯪꯕꯗꯨ ꯎꯕꯗ ꯂꯣꯌꯥꯗ ꯌꯦꯡꯂꯒ ꯄꯨꯂꯞ ꯅꯣꯛꯃꯤꯟꯅꯩ꯫ ꯃꯇꯥꯡ ꯑꯁꯤꯗ ꯆꯦꯡꯂꯧ ꯍꯦꯟꯕꯤ ꯀꯕꯣꯛꯂꯩ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯃꯌꯥꯝꯅ ꯋꯥꯔꯤꯁꯤ ꯇꯥꯕꯤꯔꯕ ꯃꯇꯨꯡꯗ ꯑꯗꯣꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫